ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔꯒꯤ ꯃꯄꯥꯟꯗ ꯄꯟꯗꯨꯅ ꯂꯩꯈ꯭ꯔꯕ ꯃꯅꯤꯄꯨꯔꯤꯁꯤꯡ, ꯄꯟꯗꯨꯅ ꯂꯩꯈ꯭ꯔꯕ, ꯁ꯭ꯇ꯭ꯔꯥꯟꯗꯦꯗ ꯍꯥꯏꯕꯅꯤ, ꯃꯐꯝ ꯑꯗꯨꯗ ꯍꯥꯟꯅꯗꯒꯤ ꯂꯥꯏꯔꯤꯛ ꯂꯥꯏꯁꯨ ꯇꯝꯃꯒ ꯂꯩꯔꯛꯄ, ꯃꯐꯝ ꯑꯗꯨꯗ ꯑꯗꯨꯃꯛ ꯀꯨꯏꯅ ꯁꯥꯡꯅ ꯅꯣꯔꯃꯦꯜꯂꯤ ꯂꯩꯔꯒ ꯂꯥꯛꯄ ꯃꯤꯁꯤꯡ ꯅꯠꯇꯕ, ꯁ꯭ꯇ꯭ꯔꯥꯟꯗꯦꯗ ꯑꯇꯣꯞꯄ ꯃꯐꯝ ꯑꯃꯗꯒꯤ ꯃꯅꯤꯄꯨꯔ ꯇꯥꯟꯅ ꯂꯥꯛꯄ ꯅꯠꯇ꯭ꯔꯒ ꯃꯥꯒꯤ ꯊꯕꯛ ꯇꯧꯔꯤꯕ ꯃꯐꯝ, ꯋꯔꯛ ꯄ꯭ꯂꯦꯁꯇ ꯍꯟꯅꯕ ꯍꯣꯠꯅꯕꯗ ꯀꯔꯤꯒꯨꯝꯕ ꯁ꯭ꯇꯦꯠ ꯑꯃꯗ, ꯂꯣꯀꯦꯁꯟ ꯑꯃꯗ ꯄꯜꯂꯒ ꯂꯩꯈꯤꯕ ꯇꯥꯔꯒꯗꯤ ꯁ꯭ꯇ꯭ꯔꯥꯟꯗꯦꯗ ꯍꯥꯏꯅ ꯀꯧꯗꯣꯏꯅꯤ꯫ ꯍꯥꯏꯔꯤꯕ ꯁ꯭ꯇ꯭ꯔꯥꯟꯗꯦꯗ ꯄꯤꯄꯜ ꯃꯌꯥꯝꯁꯤ ꯃꯥꯒꯤ ꯃꯥꯒꯤ ꯋꯔꯛ ꯄ꯭ꯂꯦꯁꯇ ꯅꯠꯇ꯭ꯔꯒ ꯃꯥꯒꯤ ꯃꯥꯒꯤ ꯁ꯭ꯇꯦꯠꯁꯤꯡꯗ ꯂꯧꯁꯤꯟꯅꯕꯒꯤꯗꯃꯛꯇ ꯑꯩꯈꯣꯏ ꯃꯔꯨꯑꯣꯏꯅ ꯃꯅꯤꯄꯨꯔ ꯂꯩꯉꯥꯛꯅꯁꯨ ꯊꯕꯛꯁꯦ ꯂꯧꯈꯠꯄ ꯍꯧꯔꯦ꯫ ꯑꯗꯨꯒ ꯃꯔꯨꯑꯣꯏꯅ ꯒꯨꯋꯥꯍꯥꯇꯤ ꯑꯃꯗꯤ ꯑꯁꯥꯝꯗ ꯄꯟꯗꯨꯅ ꯂꯩꯕ ꯑꯩꯈꯣꯏ ꯃꯤꯑꯣꯏꯁꯤꯡ ꯂꯧꯁꯤꯜꯂꯛꯄ ꯍꯧꯔꯦ꯫ ꯑꯩꯈꯣꯏ ꯕꯦꯆ ꯕꯥꯏ ꯕꯦꯆ ꯂꯥꯛꯄ ꯃꯌꯥꯝ ꯑꯃ ꯂꯥꯛꯅꯔꯦ꯫ ꯃꯔꯝ ꯑꯗꯨꯅ ꯑꯩꯈꯣꯏꯒꯤ beyond Guwahati and beyond Assam ꯍꯥꯏꯕ ꯇꯥꯔꯦ, ꯃꯁꯤꯗ ꯂꯩꯔꯤꯕ ꯇꯣꯉꯥꯟ ꯇꯣꯉꯥꯟꯕ ꯁ꯭ꯇꯦꯠꯁꯤꯡꯗ ꯑꯩꯈꯣꯏ ꯅꯣꯔꯊ ꯏꯁꯀꯤ ꯋꯥꯡꯃꯗ ꯃꯔꯨꯑꯣꯏꯅ ꯂꯩꯔꯤꯕ ꯃꯌꯥꯝꯁꯤꯗꯤ ꯕꯁꯇꯁꯨ ꯂꯥꯛꯄ ꯌꯥꯗꯒꯨꯝ ꯇꯧ, ꯂꯝꯁꯨ ꯈꯔ ꯂꯥꯞꯀꯨꯝ ꯇꯧ, ꯃꯈꯣꯏꯒꯤꯗꯃꯛꯇ ꯇ꯭ꯔꯦꯟꯅꯆꯤꯡꯕ ꯑꯦꯔꯦꯟꯖ ꯇꯧꯕ ꯃꯊꯧ ꯇꯥꯔꯛꯂꯤꯕ ꯑꯁꯤꯒꯨꯝꯕ ꯁꯤꯆꯨꯋꯦꯁꯟ ꯑꯁꯤꯗ ꯃꯈꯣꯏꯁꯦ ꯀꯔꯝꯅ ꯍꯜꯂꯛꯄ ꯌꯥꯒꯗꯒꯦ ꯍꯥꯏꯕꯒꯤ ꯋꯥꯐꯝꯅꯤ꯫ ꯀꯔꯝꯅ ꯌꯥꯒꯗꯒꯦ ꯍꯥꯏꯔꯤꯕ ꯃꯇꯥꯡ ꯑꯁꯤꯗ ꯑꯩꯈꯣꯏꯒꯤ ꯃꯅꯤꯄꯨꯔꯒꯤ ꯂꯩꯉꯥꯛꯀꯤ ꯑꯣꯏꯕ ꯋꯦꯕꯁꯥꯏꯠ tengbang.inꯗ ꯑꯩꯈꯣꯏꯒꯤ ꯀꯦꯇꯦꯒꯣꯔꯤꯀꯦꯜꯂꯤ ꯂꯦꯇꯦꯁ ꯅꯣꯇꯤꯐꯤꯀꯦꯁꯟ ꯍꯥꯏꯕ ꯂꯤꯡꯛꯁꯤꯗ ꯆꯪꯕ ꯃꯇꯝꯗ ꯑꯩꯈꯣꯏꯒꯤ ꯗꯦꯐꯤꯅꯤꯁꯟ ꯑꯃꯈꯛ ꯄꯤꯔꯝꯃꯦ꯫ ꯑꯩꯈꯣꯏꯒꯤ ꯄꯣꯏꯟꯠ ꯅꯝꯕꯔ 2ꯁꯤꯗ, Government of India order on definition of stranded people. Stranded people ꯑꯁꯤ ꯀꯅꯥꯅꯣ ꯍꯥꯏꯕꯁꯤ ꯏꯟꯗꯤꯌꯥ ꯒꯚꯔꯟꯃꯦꯟꯠꯅ ꯊꯣꯛꯈꯤꯕ ꯑꯣꯔꯗꯔꯒꯤ ꯃꯇꯨꯡ ꯏꯟꯅ ꯗꯤꯐꯥꯏꯟ ꯇꯧꯔꯤ ꯍꯥꯏꯇꯥꯔꯦ꯫ ꯗꯤꯐꯥꯏꯟ ꯇꯧꯕꯅꯤꯅ ꯃꯗꯨꯒꯤ ꯀꯦꯇꯦꯒꯣꯔꯤꯗ ꯂꯩꯇꯕ, ꯃꯌꯨꯝꯗ ꯊꯣꯛꯅꯤꯡꯕ ꯄꯥꯝꯕ ꯃꯌꯥꯝ ꯑꯃ ꯊꯣꯛꯄ ꯌꯥꯔꯣꯏꯗꯕꯒꯤ ꯃꯔꯝꯁꯨ ꯍꯥꯏꯔꯤꯕ ꯗꯦꯐꯤꯅꯤꯁꯟꯁꯤꯅ ꯑꯗꯨꯃꯛ ꯐꯤꯜꯇꯔ ꯇꯧꯕꯒꯤ ꯃꯃꯤ ꯇꯥꯔꯤ꯫ ꯃꯔꯝ ꯑꯗꯨꯅ strandees, stranded people of Manipur beyond Guwahati, beyond North East, ꯃꯈꯣꯏꯁꯦ ꯀꯔꯝꯅ ꯄꯨꯔꯛꯀꯗꯒꯦ, ꯀꯔꯝꯅ ꯂꯥꯛꯀꯗꯧꯔꯤ ꯍꯥꯏꯕꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯍ꯭ꯌꯨꯃꯟ ꯔꯥꯏꯠꯁ ꯑꯦꯂꯔꯠ, HRAꯒꯤ ꯑꯦꯛꯖꯤꯀ꯭ꯌꯨꯇꯤꯚ ꯗꯤꯔꯦꯛꯇꯔ ꯑꯣꯏꯕꯤꯔꯤꯕ ꯑꯣꯖꯥ ꯕꯕ꯭ꯂꯨ ꯂꯨꯏꯊꯣꯡꯕꯝꯅꯤ꯫ ꯑꯍꯥꯟꯕꯗ ꯑꯣꯖꯥ ꯕꯕ꯭ꯂꯨꯕꯨ ꯇꯔꯥꯝꯅ ꯑꯣꯛꯆꯔꯤ꯫ Welcome to the show. Appreciate you joining. Also joining us, Sangai Express Manipuri ꯑꯦꯗꯤꯁꯟꯒꯤ editor ꯑꯣꯏꯕꯤꯔꯤꯕ ꯑꯣꯖꯥ ꯈꯣꯒꯦꯟꯗ꯭ꯔ ꯈꯨꯝꯗꯥꯝꯅꯤ꯫ ꯑꯣꯖꯥ ꯈꯣꯒꯦꯟꯕꯨꯁꯨ ꯇꯔꯥꯝꯅ ꯑꯣꯛꯆꯔꯤ꯫ Welcome to the show. Appreciate you joining too. ꯑꯍꯥꯟꯕꯁꯦ ꯑꯩ ꯑꯣꯖꯥ ꯈꯣꯒꯦꯟꯗꯒꯤ ꯑꯗꯨꯃꯛ ꯍꯧꯖꯔꯒꯦ꯫ ꯉꯁꯤ ꯑꯩꯈꯣꯏꯒꯤ ꯁ꯭ꯇꯦꯠ ꯀꯦꯕꯤꯅꯦꯠꯀꯤ ꯃꯤꯐꯝꯅꯁꯨ ꯋꯥꯔꯦꯞ ꯂꯧꯈ꯭ꯔꯦ ꯍꯥꯏꯕ ꯇꯥꯔꯦ꯫ ꯃꯄꯥꯟꯗꯒꯤ ꯂꯥꯛꯀꯗꯕ ꯑꯩꯈꯣꯏꯒꯤ ꯁ꯭ꯇ꯭ꯔꯦꯟꯗꯤꯁ ꯃꯌꯥꯝꯁꯦ ꯍꯥꯏ ꯇꯥꯔꯦ, ꯃꯈꯣꯏ ꯆꯪꯉꯛꯄ ꯃꯇꯝꯗ ꯃꯔꯨꯑꯣꯏꯅ ꯅꯣꯔꯊ ꯏꯁꯀꯤ ꯃꯄꯥꯟꯗ ꯂꯩꯕꯁꯤꯡꯁꯤꯅ ꯅꯣꯔꯊ ꯏꯁ ꯐꯥꯎꯕ, ꯅꯤꯌꯔꯦꯁ ꯄꯣꯏꯟꯠ, ꯃꯅꯤꯄꯨꯔ ꯈ꯭ꯋꯥꯏ ꯅꯛꯅꯕ ꯔꯦꯜꯋꯦ ꯁ꯭ꯇꯦꯁꯟ ꯐꯥꯎꯕ ꯂꯥꯛꯄꯒꯤ ꯑꯩꯈꯣꯏꯒꯤ ꯀꯩꯅꯣꯁꯤ, ꯑꯦꯛꯁꯄꯦꯟꯁꯦꯁ ꯃꯌꯥꯝꯁꯦ ꯍꯥꯏꯕ ꯇꯥꯔꯦ, ꯃꯁꯤ ꯂꯩꯉꯥꯛꯅ ꯂꯣꯏꯅ ꯕꯤꯌꯔ ꯇꯧꯒꯅꯤ, ꯂꯣꯏ ꯄꯨꯊꯣꯛꯀꯅꯤ ꯍꯥꯏꯕꯒꯤ ꯋꯥꯐꯝ ꯐꯣꯡꯗꯣꯛꯈ꯭ꯔꯦ꯫ ꯑꯗꯨꯒ ꯃꯈꯣꯏꯒꯤꯗꯃꯛꯇ ꯂꯥꯛꯄ ꯌꯥꯅꯕꯒꯤ ꯑꯦꯔꯦꯟꯖꯃꯦꯟꯠꯁꯨ ꯇꯧꯅꯤ ꯍꯥꯏꯕꯒꯤ ꯋꯥꯐꯝꯗꯤ ꯂꯩꯔꯦ꯫ ꯑꯗꯨꯒ ꯑꯩꯈꯣꯏꯒꯤ ꯅꯣꯔꯊ ꯏꯁꯇꯒꯤꯅ ꯃꯅꯤꯄꯨꯔ ꯆꯪꯉꯛꯄꯁꯤꯒꯤꯅ ꯁꯤꯒꯤꯗꯤ ꯁꯦꯜ ꯂꯧꯒꯅꯤ ꯍꯥꯏꯕꯒꯤ ꯋꯥꯐꯝꯗꯨꯅꯤ꯫ ꯑꯗꯨꯒ ꯃꯔꯨꯑꯣꯏꯅ ꯔꯦꯗ ꯖꯣꯟꯁꯤꯡꯗꯩꯗꯤ ꯅꯣꯔꯊ ꯏꯁꯀꯤ ꯑꯣꯏꯒꯦꯔꯥ ꯅꯠꯇ꯭ꯔꯒ ꯑꯇꯣꯞꯄ ꯏꯟꯗꯤꯌꯥꯒꯤ ꯑꯦꯅꯤ ꯔꯦꯗ ꯖꯣꯟ ꯑꯣꯏꯕ ꯗꯤꯁꯇ꯭ꯔꯤꯛꯁꯤꯡꯗꯩꯗꯤ ꯃꯁꯤ ꯌꯥꯎꯔꯣꯏ ꯍꯥꯏꯕꯒꯤ ꯋꯥꯐꯝꯁꯨ ꯂꯥꯛꯏ꯫ ꯃꯔꯝ ꯑꯗꯨꯅ ꯀꯔꯤ ꯋꯥꯐꯝ ꯊꯝꯕꯤꯅꯤꯡꯉꯤ? ꯑꯩꯈꯣꯏꯒꯤ ꯃꯔꯨꯑꯣꯏꯅ ꯅꯣꯔꯊ ꯏꯁ ꯅꯠꯇ꯭ꯔꯒ ꯑꯁꯥꯝ, ꯒꯨꯋꯥꯍꯥꯇꯤꯗ ꯂꯩꯕꯁꯤꯡꯁꯤꯗꯤ ꯑꯗꯨꯝ ꯅꯨꯃꯤꯠ ꯈꯨꯗꯤꯡꯒꯤ ꯃꯤꯑꯣꯏ ꯈꯔ ꯈꯔ ꯑꯗꯨꯝ ꯄꯨꯗꯨꯅ ꯂꯥꯛꯏ, ꯌꯧꯁꯤꯜꯂꯛꯏ ꯍꯥꯏꯕ ꯇꯥꯔꯦ꯫ ꯑꯗꯨꯕꯨ ꯕꯤꯌꯣꯟ ꯒꯨꯋꯥꯍꯥꯇꯤ, ꯕꯤꯌꯣꯟ ꯅꯣꯔꯊ ꯏꯁꯇ ꯂꯩꯕ ꯃꯌꯥꯝꯁꯤꯗꯤ ꯀꯔꯝꯅ ꯂꯥꯛꯄ ꯉꯝꯒꯗꯒꯦ? ꯉꯁꯤꯃꯛ ꯑꯩꯈꯣꯏ ꯋꯥꯔꯤ ꯁꯥꯟꯅꯕ ꯃꯇꯝꯗ ꯑꯩꯈꯣꯏ ꯃꯔꯨꯑꯣꯏꯅ ꯀꯔꯅꯥꯇꯀꯥꯗ ꯋꯥꯔꯤ ꯁꯥꯟꯅꯕ ꯃꯇꯝꯗ ꯀꯔꯅꯥꯇꯀꯥꯗ ꯃꯔꯨꯑꯣꯏꯅ ꯕꯦꯡꯒ꯭ꯂꯣꯔꯗ ꯄꯟꯗꯨꯅ ꯂꯩꯕ ꯃꯤꯑꯣꯏꯁꯤꯡꯅ ꯐꯣꯡꯗꯣꯛꯄꯤꯔꯛꯄꯁꯤ, ꯃꯣꯏꯅ ꯑꯩꯈꯣꯏ ꯃꯅꯤꯄꯨꯔ ꯂꯩꯉꯥꯛꯅ ꯃꯈꯣꯏꯗ ꯂꯤꯁ ꯑꯃ ꯊꯥꯔꯦ꯫ ꯂꯤꯁꯁꯤꯗ ꯂꯤꯡꯛꯁꯤꯡ ꯍꯥꯏꯇꯥꯔꯦ, ꯃꯣꯏꯅ ꯂꯩꯔꯤꯕ ꯑꯣꯔꯤꯖꯤꯅꯦꯇꯤꯡ ꯁ꯭ꯇꯦꯠ ꯍꯥꯏꯇꯥꯔꯦ, ꯂꯥꯛꯀꯗꯧꯔꯤꯕ ꯁ꯭ꯇꯦꯠꯇꯨꯒꯤ ꯋꯦꯕꯁꯥꯏꯠꯁꯤꯡ ꯍꯥꯏꯕ ꯇꯥꯔꯦ, ꯃꯗꯨ ꯆꯠꯂꯒ ꯏ-ꯄꯥꯁꯀꯤꯗꯃꯛꯇ ꯑꯦꯄ꯭ꯂꯥꯏ ꯇꯧꯒꯗꯕꯅꯤ, ꯔꯦꯖꯤꯁꯇꯔ ꯇꯧꯒꯗꯕꯅꯤ ꯍꯥꯏꯗꯅ ꯃꯈꯣꯏꯅ ꯔꯦꯖꯤꯁꯇꯔ ꯇꯧꯔꯦ꯫ ꯑꯗꯨꯕꯨ ꯍꯧꯖꯤꯛ ꯐꯥꯎꯕꯗ ꯀꯔꯅꯥꯇꯀꯥ ꯄꯨꯝꯕꯒꯤ ꯑꯣꯏꯅ ꯔꯦꯖꯤꯁꯇꯔ ꯇꯧꯔꯛꯄꯁꯦ 256 ꯁꯨꯗ ꯉꯥꯏꯔꯤ꯫ ꯑꯗꯨꯒ ꯇ꯭ꯔꯦꯟ ꯇꯣꯡꯒꯗꯕꯁꯤꯅ ꯇ꯭ꯔꯦꯟꯒꯤ ꯀꯦꯄꯥꯁꯤꯇꯤꯁꯤꯅ 1200ꯅꯤ ꯍꯥꯏꯔꯦ꯫ ꯑꯗꯨꯅ 1200ꯁꯤ ꯁꯨꯗ꯭ꯔꯤ ꯐꯥꯎꯗꯤ ꯃꯈꯣꯏꯁꯦ ꯆꯠꯄ ꯌꯥꯔꯣꯏꯗꯕꯒꯤ ꯐꯤꯕꯝꯁꯨ ꯂꯩꯔꯦ꯫ ꯃꯁꯤꯒꯤ ꯃꯊꯛꯁꯤꯗ ꯑꯃꯨꯛ ꯍꯧꯖꯤꯛ ꯍꯥꯏꯔꯛꯏꯁꯤ ꯃꯈꯣꯏꯒꯤ ꯆꯤꯐ ꯁꯦꯀ꯭ꯔꯦꯇꯔꯤ ꯍꯥꯏꯗꯤ ꯀꯔꯅꯥꯇꯀꯥꯒꯤ ꯆꯤꯐ ꯁꯦꯀ꯭ꯔꯦꯇꯔꯤꯒꯤ ꯑꯣꯐꯤꯁꯇ ꯂꯩꯕ ꯃꯤꯑꯣꯏꯁꯤꯡꯒ ꯃꯈꯣꯏꯒ SMSꯇ ꯋꯥꯔꯤ ꯁꯥꯟꯅꯕꯒꯤ ꯄꯥꯎ ꯐꯣꯡꯗꯣꯔꯛꯄ ꯃꯇꯨꯡ ꯏꯟꯅ ꯀꯔꯅꯥꯇꯀꯥꯗꯒꯤ ꯇ꯭ꯔꯦꯟ ꯊꯥꯕꯁꯤꯃ ꯃꯁꯤ ꯄꯣꯁꯤꯕꯜ ꯑꯣꯏꯗ꯭ꯔꯦ ꯍꯥꯏꯅꯁꯨ ꯃꯦꯁꯦꯖ ꯍꯜꯂꯛꯄꯅꯆꯤꯡꯕ ꯂꯩꯔꯦ꯫ ꯑꯗꯨꯒ ꯄꯥꯎꯗꯁꯨ ꯃꯌꯥꯝ ꯌꯥꯎꯔꯦ, ꯀꯔꯅꯥꯇꯀꯥꯗꯒꯤ ꯇ꯭ꯔꯦꯟ ꯑꯃꯠꯇ ꯆꯠꯍꯜꯂꯣꯏ ꯍꯥꯏꯗꯅ꯫ ꯑꯗꯨꯃ ꯄ꯭ꯂꯁ ꯀꯦꯔꯂꯥꯗꯩꯁꯨ ꯇ꯭ꯔꯦꯟ ꯑꯃꯠꯇ ꯊꯥꯔꯣꯏ ꯍꯥꯏꯕꯒꯤ ꯋꯥꯐꯝ ꯂꯥꯛꯄꯅꯤꯅ, ꯀꯔꯝꯍꯥꯏꯅ ꯍꯥꯏꯔꯤꯕ ꯃꯤꯑꯣꯏꯁꯤꯡ ꯑꯁꯤ ꯂꯧꯊꯣꯛꯄ ꯉꯝꯒꯗꯒꯦ ꯃꯅꯤꯄꯨꯔ ꯒꯚꯔꯟꯃꯦꯟꯠ ꯍꯥꯏꯕ ꯌꯥꯝ ꯆꯥꯎꯕ ꯋꯥꯍꯪ ꯑꯃ ꯂꯥꯛꯏ꯫ ꯃꯔꯝ ꯑꯗꯨꯅ ꯃꯁꯤꯡ ꯁꯨꯗꯕꯒꯤ ꯑꯃ, ꯑꯩꯈꯣꯏ ꯇ꯭ꯔꯦꯟꯗ ꯃꯤ ꯃꯁꯤꯡ 1200 ꯁꯨꯕ ꯉꯝꯗꯕꯒꯤ ꯀꯩꯅꯣꯗ ꯁ꯭ꯇ꯭ꯔꯥꯟꯗꯦꯗ ꯄꯤꯄꯜ ꯑꯁꯦ ꯀꯩꯅꯣ ꯍꯥꯏꯁꯦ ꯗꯤꯐꯥꯏꯟ ꯇꯧꯁꯤꯜꯂꯛꯑꯕꯅꯤ ꯂꯩꯉꯥꯛꯅ꯫ ꯁ꯭ꯇ꯭ꯔꯥꯟꯗꯦꯗ ꯄꯤꯄꯜꯒꯤ ꯀꯦꯇꯦꯒꯣꯔꯤꯗ ꯌꯥꯎꯕ ꯉꯝꯗꯕ, ꯃꯅꯤꯄꯨꯔꯗꯤ ꯂꯥꯛꯅꯤꯡꯕ ꯃꯌꯥꯝ ꯑꯃ ꯂꯥꯛꯄ ꯌꯥꯔꯣꯏꯗꯕꯒꯤ ꯐꯤꯕꯝ ꯂꯩꯔꯦ꯫ ꯑꯗꯨꯅ ꯃꯤ ꯃꯁꯤꯡ ꯁꯨꯔꯣꯏꯗꯕꯒꯤ ꯐꯤꯕꯝ ꯂꯩꯔꯦ ꯑꯗꯨꯋꯥꯏꯗꯨꯗ꯫ ꯑꯗꯨꯒ ꯅꯝꯕꯔ 2, ꯃꯥꯏ ꯃꯥꯏ ꯁ꯭ꯇꯦꯠꯁꯤꯡꯗꯨꯅ ꯇ꯭ꯔꯦꯟ ꯊꯥꯔꯣꯏ ꯍꯥꯏꯕꯒꯤ ꯋꯥꯐꯝꯅꯆꯤꯡꯕ ꯂꯥꯛꯄꯅꯤꯅ ꯀꯔꯝꯍꯥꯏꯅ ꯂꯧꯊꯣꯛꯎꯗꯣꯏꯒꯦ ꯍꯥꯏꯕꯒꯤ ꯀꯣꯏꯁꯟꯗꯨꯅꯤ꯫ ꯀꯔꯤ ꯋꯥꯐꯝ ꯊꯝꯃꯤꯅꯤ? ꯔꯥꯖ, ꯃꯁꯦ ꯁ꯭ꯇ꯭ꯔꯥꯟꯗꯦꯗ ꯄꯤꯄꯜ ꯍꯥꯏꯅ ꯃꯗꯩꯗ ꯗꯤꯐꯤꯅꯤꯁꯟ ꯑꯃ ꯌꯥꯎꯔꯤꯗꯨ ꯃꯗꯨꯗ ꯁ꯭ꯇꯤꯛ ꯇꯧꯔꯕ ꯑꯣꯏꯗꯤ, ꯑꯌꯥꯝꯕꯅ ꯑꯩꯅ ꯈꯟꯕꯗꯗꯤ ꯁ꯭ꯇ꯭ꯔꯥꯟꯗꯦꯗ ꯍꯥꯏꯅ ꯍꯥꯏꯕꯗꯤ ꯌꯥꯔꯔꯣꯏ꯫ ꯃꯥꯒꯤ ꯃꯥꯒꯤ ꯁ꯭ꯇꯗꯤ ꯄ꯭ꯂꯦꯁ, ꯋꯥꯔꯛ ꯄ꯭ꯂꯦꯁꯇꯨꯗ ꯑꯌꯥꯝꯕ ꯂꯩꯕ ꯉꯥꯛꯇꯅꯤ꯫ ꯍꯣꯏ, ꯆꯨꯝꯃꯤ꯫ ꯃꯗꯨꯗꯒꯤ ꯈꯔ ꯊꯣꯔꯛꯑꯒ, ꯑꯗꯒꯤꯗꯤ ꯐ꯭ꯂꯥꯏꯠꯇ ꯆꯠꯀꯅꯤ ꯈꯣꯠꯀꯅꯤꯅ ꯇꯧꯔꯒ ꯃꯔꯛꯇ ꯈꯔ ꯄꯟꯗꯅ ꯈꯣꯠꯇꯅ ꯂꯩꯕ, ꯑꯗꯨꯝꯕꯗꯨꯗꯤ ꯈꯔ ꯌꯥꯎꯗꯕꯁꯨ ꯅꯠꯇꯦ꯫ ꯑꯗꯨꯗꯒꯤ ꯑꯃꯨꯛ ꯂꯩꯔꯤꯕ ꯀꯟꯗꯤꯁꯟꯁꯤꯡꯁꯦ, ꯔꯦꯗ ꯖꯣꯟꯗꯩꯗꯤ ꯑꯃꯐꯥꯎ ꯄꯥꯏꯔꯛꯑꯣꯏ, ꯑꯃꯐꯥꯎ ꯄꯣꯔꯛꯑꯣꯏ ꯍꯥꯏꯅ ꯍꯥꯏꯕ꯫ ꯔꯦꯗ ꯖꯣꯟꯗꯩ ꯄꯣꯔꯛꯑꯣꯏ ꯍꯥꯏꯕꯁꯤꯗ ꯀꯔꯅꯥꯇꯀꯥ, ꯀꯦꯔꯂꯥꯅ ꯃꯣꯏꯗꯒꯤꯗꯤ ꯇ꯭ꯔꯦꯟꯁꯤꯡꯁꯤ ꯂꯣꯏꯅꯃꯛ, ꯑꯗꯨ ꯁꯥꯔꯚꯤꯁꯇꯤ ꯂꯣꯏꯅꯃꯛ ꯊꯤꯡꯅꯦꯅ ꯍꯥꯏꯕ꯫ ꯑꯗꯨꯅ ꯁꯤꯗ ꯐꯅ ꯍꯥꯏꯔꯕꯁꯨ ꯃꯁꯤ ꯀꯟꯗꯤꯁꯟ ꯃꯌꯥꯝꯁꯤꯅ ꯃꯔꯨ ꯑꯣꯏꯅ, ꯃꯔꯝ ꯑꯣꯏꯅ ꯃꯁꯤ ꯑꯩꯗꯤ ꯑꯣꯏꯊꯣꯛꯀꯅꯤ ꯍꯥꯏꯁꯦ ꯊꯥꯖꯔꯛꯇ꯭ꯔꯦꯕ꯫ ꯍꯥꯏꯗꯤ ꯑꯣꯏꯊꯣꯛꯄ ꯌꯥꯏ ꯈꯔ, 1200 ꯀꯦꯄꯥꯁꯤꯇꯤꯗꯨ ꯁ꯭ꯇꯦꯠ ꯒꯚꯔꯟꯃꯦꯟꯠꯁꯤꯅ ꯑꯗꯨꯒꯤ ꯄꯩꯁꯥ ꯂꯣꯏꯅ ꯄꯨꯊꯣꯛꯑꯒꯦ, ꯃꯤ 50ꯗ ꯑꯣꯏꯔꯁꯨ 100ꯗ ꯑꯣꯏꯔꯁꯨ ꯀꯥꯏꯅ ꯑꯗꯨꯝ ꯀꯟꯗꯤꯁꯟ ꯌꯥꯕꯁꯨ ꯌꯥꯏ꯫ ꯀꯟꯗꯤꯁꯟ ꯑꯗꯨ ꯌꯥꯔꯦ ꯍꯥꯏꯗꯨꯅꯁꯨ ꯀꯔꯅꯥꯇꯀꯥ ꯒꯚꯔꯟꯃꯦꯟꯠꯅ ꯃꯣꯏꯗꯒꯤꯗꯤ ꯑꯃꯐꯥꯎ ꯊꯥꯔꯣꯏ, ꯀꯦꯔꯂꯥꯅ ꯊꯥꯔꯣꯏ ꯍꯥꯏ ꯀꯥꯟꯗꯗꯤ ꯁꯤꯗꯗꯤ ꯀꯩꯅꯣ ꯇꯧꯗꯣꯏꯁꯦ, ꯎꯄꯥꯏ ꯑꯃꯐꯥꯎ ꯂꯩꯇꯕꯒꯤ ꯐꯤꯕꯝꯗ ꯂꯩꯕꯅꯦꯕ꯫ ꯇꯧꯕꯒꯤꯗꯤ ꯁ꯭ꯇ꯭ꯔꯥꯟꯗꯦꯗꯀꯤ ꯗꯤꯐꯤꯅꯤꯁꯟꯁꯤ ꯑꯗꯨꯋꯥꯏꯗꯨꯗ ꯑꯗꯨꯝ ꯐꯤꯛꯁ ꯇꯧꯔꯒ, ꯍꯣꯏ, ꯁ꯭ꯇ꯭ꯔꯥꯟꯗꯦꯗ ꯍꯥꯏꯔꯕꯨꯗꯤ ꯊꯣꯔꯛꯑꯒ ꯃꯐꯝ ꯑꯃꯗ ꯄꯟꯕꯗꯤ ꯍꯥꯏꯗꯤ ꯍꯥꯏꯕꯅꯦꯕꯨ, ꯇꯣꯉꯥꯟ ꯇꯣꯉꯥꯟꯕ ꯁ꯭ꯇꯦꯠꯁꯤꯡꯗ ꯑꯩꯈꯣꯏꯒꯤ ꯂꯩꯔꯤꯕ ꯃꯤ ꯃꯌꯥꯝꯁꯤ ꯁ꯭ꯇ꯭ꯔꯥꯟꯗꯦꯗꯃꯛ ꯅꯠꯇ꯭ꯔꯁꯨ ꯃꯌꯨꯝꯗ ꯂꯣꯏꯅꯃꯛ ꯊꯣꯛꯅꯤꯡꯉꯤ, ꯑꯌꯥꯝꯕ ꯀꯟꯗꯤꯁꯟꯁꯤꯡꯁꯦ ꯑꯌꯥꯝꯕ꯫ ꯌꯨꯝꯗ ꯊꯣꯛꯅꯤꯡꯕ ꯍꯥꯏꯁꯦ ꯐꯅ ꯂꯥꯏꯅꯥ ꯑꯀꯤꯕ, ꯑꯀꯟꯕ, ꯁꯨꯃꯥꯏꯅ ꯁꯨꯝꯕ ꯂꯥꯛꯄ ꯀꯥꯟꯁꯤꯗ ꯑꯩꯅ ꯍꯥꯏꯕꯗꯤ ꯐꯖꯗ꯭ꯔꯕ, ꯅꯥꯔꯁꯨ ꯌꯦꯛꯑꯁꯨ ꯌꯨꯝꯗ ꯑꯣꯏꯅ ꯂꯩꯕꯁꯤꯅ ꯌꯨꯝꯗꯅ ꯈꯔ ꯁꯦꯐ ꯑꯣꯏꯒꯗ꯭ꯔꯥ, ꯑꯗꯒꯤ ꯏꯃꯥ ꯏꯄꯥ ꯏꯆꯤꯟ ꯏꯅꯥꯎ ꯃꯌꯥꯝ ꯎꯅꯅꯤꯡꯕ ꯍꯥꯏꯁꯤꯗꯤ ꯃꯤꯑꯣꯏꯕꯒꯤ ꯅꯦꯆꯔꯅꯦꯕ꯫ ꯑꯗꯨꯒ ꯁꯤꯒꯨꯝꯕ ꯅꯦꯆꯔ ꯃꯌꯥꯝ, ꯑꯗꯒꯤ ꯍ꯭ꯌꯨꯃꯦꯅꯤꯇꯤꯒꯤ ꯌꯦꯡꯉꯀꯥꯟꯗ ꯑꯇꯣꯞꯄ ꯃꯤꯟꯁ ꯑꯃ ꯁꯤꯟꯕ, ꯑꯗꯒꯤ ꯁ꯭ꯇ꯭ꯔꯥꯟꯗꯦꯗ ꯍꯥꯏꯕꯒꯤ ꯗꯤꯐꯤꯅꯤꯁꯟꯗꯨ ꯍꯣꯡꯗꯣꯛ ꯍꯣꯡꯖꯤꯟ ꯇꯧꯕ, ꯁ꯭ꯇ꯭ꯔꯥꯟꯗꯦꯗ ꯍꯥꯏꯕ ꯅꯠꯇ꯭ꯔꯁꯨ ꯂꯩꯔꯤꯕ ꯑꯗꯨꯋꯥꯏꯗ ꯂꯩꯕ ꯃꯤꯑꯣꯏꯁꯤꯡ ꯑꯗꯨ ꯄꯨꯊꯣꯛꯅꯅꯕ ꯀꯥꯏꯅ ꯑꯗꯨꯃꯥꯏꯅ ꯄꯣꯂꯤꯁꯤ ꯑꯃ ꯁꯦꯝꯕ ꯅꯠꯇ꯭ꯔꯕ ꯑꯣꯏꯗꯤ ꯃꯁꯤ ꯈꯔ ꯑꯩꯗꯤ ꯈꯔ ꯑꯣꯏꯊꯣꯛꯄ ꯋꯥꯅꯦꯅ ꯑꯩ ꯈꯜꯂꯤ꯫ ꯚꯥꯔꯥꯒꯤ ꯃꯇꯥꯡꯗꯨꯗ ꯁꯤꯗꯩꯁꯤꯗ ꯑꯩꯈꯣꯏ ꯅꯣꯔꯠ ꯏꯁ ꯁ꯭ꯇꯦꯠ ꯒꯨꯍꯥꯇꯤꯐꯥꯎ ꯍꯥꯏꯔꯣꯅꯦ, ꯒꯨꯍꯥꯇꯤꯐꯥꯎ ꯄꯨꯔꯛꯑꯒ ꯑꯩꯈꯣꯏ ꯃꯅꯤꯄꯨꯔꯗ ꯄꯨꯔꯛꯄꯗ ꯚꯥꯔꯥ ꯑꯩꯈꯣꯏ ꯏꯁꯥ ꯏꯁꯥꯅ, ꯍꯥꯏꯗꯤ ꯃꯤ ꯂꯩꯔꯤꯕ ꯃꯤꯁꯤꯡꯗꯨꯅ ꯄꯤꯖꯕ ꯃꯗꯨꯗꯤ ꯊꯣꯏꯗꯣꯛꯄ ꯋꯥꯐꯝ ꯅꯠꯇꯕ꯭ꯔꯥ ꯍꯥꯏꯅ ꯑꯩ ꯈꯜꯂꯦꯕ꯫ ꯑꯗꯨꯒꯤ ꯚꯥꯔꯥꯒꯤ ꯋꯥ ꯅꯠꯇꯦꯕ꯫ ꯃꯤꯟꯁꯇꯣ ꯂꯥꯛꯄ ꯌꯥꯕꯒꯤ ꯃꯑꯣꯡꯗꯣ ꯍꯧꯖꯤꯛ ꯕꯁꯅ ꯆꯠꯄ ꯍꯥꯏꯁꯤꯁꯨ ꯍꯧꯖꯤꯛ ꯀꯦꯔꯂꯥ ꯍꯥꯏꯔꯣ, ꯑꯗꯩ ꯀꯔꯅꯥꯇꯀꯥ ꯍꯥꯏꯔꯣ, ꯑꯗꯨꯗꯒꯤ ꯕꯁꯅ ꯁꯤꯐꯥꯎ ꯂꯥꯛꯄ ꯍꯥꯏꯁꯦ, ꯍꯧꯖꯤꯛꯀꯤ ꯀꯟꯗꯤꯁꯟꯁꯤꯗ, ꯍꯥꯟꯅꯒꯤ ꯀꯟꯗꯤꯁꯟꯗꯨꯗ ꯑꯣꯏꯔꯗꯤ ꯑꯗꯨ ꯀꯣꯏꯕꯅꯤ ꯂꯪꯕꯅꯤ ꯍꯥꯏꯔꯒ ꯄꯪꯅꯨꯡ ꯅꯨꯡꯉꯥꯏꯅ ꯆꯠꯄ ꯌꯥꯏꯑꯕ꯫ ꯍꯧꯖꯤꯛꯀꯤꯁꯤꯗꯤ ꯃꯔꯛꯇ ꯄꯟꯐꯝ, ꯂꯦꯛꯐꯝ, ꯆꯥꯐꯝ, ꯇ꯭ꯔꯦꯟꯗ ꯑꯣꯏꯔꯕ ꯑꯣꯏꯗꯤ ꯇ꯭ꯔꯦꯟꯗꯨꯗ ꯑꯗꯨꯝ, ꯇ꯭ꯔꯦꯟ ꯃꯅꯨꯡꯗꯨꯗ ꯑꯗꯨꯝ ꯇꯧꯖꯕꯅꯤꯅ ꯃꯗꯨ ꯈꯔ ꯐꯩꯌꯦꯅ ꯈꯟꯕꯒꯤ ꯋꯥꯅꯦꯕ꯫ ꯑꯗꯨꯕꯨ ꯇ꯭ꯔꯦꯟꯗ ꯆꯠꯄ ꯐꯥꯎ ꯀꯨꯏꯅ ꯆꯠꯀꯅꯤ, ꯋꯥꯅꯦꯅ ꯈꯜꯂꯤꯗꯨꯅ ꯕꯁꯅ ꯆꯠꯄꯁꯨ ꯑꯣꯏꯔꯣꯏ꯫ ꯑꯗꯨꯅ ꯃꯁꯤꯒꯤ ꯐꯤꯕꯝꯁꯦ, ꯍꯣꯏ, ꯈꯔ ꯅꯛꯄ ꯀꯣꯜꯀꯇꯥꯒꯨꯝꯕ, ꯕꯤꯍꯥꯔꯒꯨꯝꯕ, ꯀꯔꯤꯒꯨꯝꯕ ꯁ꯭ꯋꯥꯏꯗꯒꯤ ꯑꯣꯏꯔꯗꯤ ꯃꯗꯨꯗꯤ ꯇꯣꯉꯥꯟꯕ ꯋꯥꯐꯝ ꯑꯃꯅꯤ꯫ ꯃꯗꯨꯐꯥꯎꯗꯤ ꯑꯣꯏꯊꯣꯛꯀꯅꯦꯅ ꯈꯜꯂꯤ꯫ ꯑꯗꯨ ꯈꯔ ꯂꯥꯞꯄ ꯃꯐꯝꯗꯒꯤꯗꯤ ꯑꯗꯨꯝ ꯑꯩ ꯃꯁꯤ ꯈꯔ ꯅꯥꯇꯩ ꯆꯥꯒꯗꯕ ꯃꯥꯟꯗꯦ꯫ ꯑꯗꯒꯤ ꯔꯦꯗ ꯖꯣꯟꯗꯒꯤꯁꯨ ꯍꯥꯏꯔꯕꯅꯤꯅ, ꯗꯤꯜꯂꯤꯗꯁꯨ ꯃꯁꯤꯡ ꯍꯥꯏꯐꯦꯠ ꯌꯥꯝꯉꯩ ꯂꯩꯔꯤꯕꯅꯤ꯫ ꯗꯤꯜꯂꯤꯗꯩꯗꯤ ꯄꯣꯔꯛꯑꯣꯏꯗꯣꯔꯤꯅꯤ꯫ ꯑꯗꯨꯅꯗꯤ ꯃꯁꯤꯒꯤ ꯋꯥꯐꯝꯁꯦ ꯑꯩ ꯈꯔ ꯍꯦꯟꯅ ꯀꯨꯞꯅ ꯉꯁꯤ ꯀꯦꯕꯤꯅꯦꯠꯅ ꯋꯥꯔꯦꯞꯄꯨꯗꯤ ꯂꯧꯈ꯭ꯔꯦ, ꯄꯨꯊꯣꯛꯅꯅꯕ ꯃꯌꯥꯝꯁꯤ, ꯃꯌꯥꯝ ꯌꯨꯝꯗ ꯂꯣꯏ ꯆꯠꯅꯤꯡꯕꯅꯤꯅ ꯄꯨꯊꯣꯛꯅꯕ ꯋꯥꯔꯦꯞꯇꯤ ꯂꯧꯔꯦ ꯍꯥꯏꯕꯕꯨ, ꯃꯁꯦ ꯈꯖꯤꯛꯇꯪ ꯑꯃꯨꯛꯀ ꯈꯔ ꯍꯦꯟꯅ ꯀꯨꯞꯅ ꯁ꯭ꯇꯗꯤ ꯇꯧꯔꯒ ꯑꯇꯣꯞꯄ ꯃꯤꯟꯁꯁꯦ ꯈꯔ ꯂꯥꯏꯊꯣꯛꯍꯟꯕ꯭ꯔꯥ, ꯀꯣꯝꯊꯣꯛꯍꯟꯕ꯭ꯔꯥ, ꯅꯠꯇ꯭ꯔꯒ ꯑꯃ ꯇꯧꯕ ꯆꯨꯝꯕ, ꯑꯩ ꯆꯨꯝꯒꯗ꯭ꯔꯥ ꯍꯥꯏꯅ ꯈꯜꯂꯦ꯫ ꯑꯗꯒꯤ ꯑꯃꯔꯣꯝꯗ ꯑꯃꯨꯛ ꯍꯧꯖꯤꯛꯁꯦ, ꯑꯩ ꯃꯁꯦ ꯁꯤ ꯄ꯭ꯂꯦꯠꯐꯣꯝꯁꯤꯗ ꯍꯟꯖꯤꯟ ꯍꯟꯖꯤꯟ ꯍꯥꯏꯖꯈ꯭ꯔꯦ, ꯔꯥꯖꯒꯤꯁꯨ ꯂꯩ ꯍꯥꯏ, ꯑꯩꯒꯤꯁꯨ ꯏꯆꯥꯁꯤꯡ ꯂꯩꯔꯤꯅꯤ, ꯍꯥꯏꯗ꯭ꯔꯕꯥꯗꯇ ꯂꯩꯔꯤꯅꯤ, ꯔꯦꯗ ꯖꯣꯟꯅꯤ꯫ ꯑꯗꯣ ꯃꯣꯏꯒꯤꯅ ꯅꯨꯡꯉꯥꯏꯇꯕ, ꯃꯣꯏꯅ ꯐꯥꯎꯔꯤꯕꯗꯣ ꯑꯩꯈꯣꯏꯁꯨ ꯑꯗꯨꯝ ꯐꯥꯎꯋꯦꯕ꯫ ꯐꯣꯟ ꯇꯧꯕꯗ ꯅꯣꯛꯑꯒ ꯋꯥꯔꯤ ꯍꯥꯏꯐꯦꯠ ꯁꯨꯝ ꯁꯥꯕꯩ ꯋꯥꯅꯤ, ꯅꯣꯛꯑ ꯍꯥꯏꯕꯩ ꯋꯥꯅꯤ꯫ ꯃꯣꯏ ꯋꯥꯈꯜꯗ ꯅꯨꯡꯉꯥꯏꯖꯗꯕ, ꯃꯣꯏꯅ ꯌꯨꯝꯗ ꯍꯟꯅꯤꯡꯕꯗꯣ ꯑꯗꯨꯝ ꯐꯥꯒꯤ ꯑꯣꯏꯅ ꯍꯥꯏꯔꯛꯑꯦꯕ꯫ ꯀꯩꯅꯣꯗ, ꯑꯦꯛꯇꯤꯚꯥꯗ ꯂꯧꯕ ꯂꯥꯛꯎꯒ ꯍꯥꯏꯕꯒꯨꯝꯕ꯫ ꯑꯗꯒꯤ ꯃꯣꯏꯁꯤ ꯌꯥꯝ ꯂꯩꯅꯤꯡꯗ꯭ꯔꯦꯕ꯫ ꯑꯗꯩ ꯁꯦꯡꯅ ꯍꯥꯏꯔꯕꯗ ꯍꯧꯖꯤꯛꯁꯤ, ꯁꯤ ꯕꯕ꯭ꯂꯨꯅ ꯍꯥꯏꯕꯅ ꯍꯦꯟꯅ ꯈꯔ ꯄꯛꯇꯧ ꯃꯥꯜꯂꯦ꯫ ꯀꯣꯔꯣꯅꯥ, ꯀꯣꯔꯣꯅꯥ ꯍꯥꯏꯅ ꯂꯛꯅꯕ, ꯑꯗꯒꯤ ꯑꯆꯥꯄꯣꯠ ꯃꯣꯏꯁꯤ ꯍꯥꯟꯅꯗꯤ ꯈꯔꯕꯨ ꯍꯥꯡꯉꯝꯃꯦ ꯍꯥꯏꯗ꯭ꯔꯕꯥꯗꯇ, ꯍꯧꯖꯤꯛꯇꯤ ꯁꯨꯡꯍꯥꯡꯁꯨ ꯍꯥꯡꯈꯤꯗ꯭ꯔꯦ꯫ ꯄꯩꯁꯥ ꯂꯩ ꯍꯥꯏꯔꯁꯨ ꯄꯣꯠ ꯆꯩꯁꯤ ꯂꯩꯕ ꯐꯪꯗꯕ ꯑꯗꯨꯒꯨꯝꯕ ꯐꯤꯕꯝꯅꯤ꯫ ꯑꯗꯩ ꯊꯣꯛꯑꯦ, ꯄꯤꯅꯤꯡꯗꯒꯨꯝ ꯇꯧꯕ, ꯅꯍꯥꯟꯃꯨꯛ ꯋꯥꯊꯣꯛ ꯑꯃ ꯊꯣꯛꯈꯤꯕ ꯇꯧꯕꯗꯣ ꯑꯩꯈꯣꯏ ꯏꯆꯥꯅꯨꯄꯤ ꯍꯣꯏꯒꯤ ꯀꯥꯡꯕꯨꯅꯤ꯫ ꯑꯗꯨ ꯌꯥꯝ ꯅꯨꯡꯉꯥꯏꯇꯕ ꯃꯣꯏꯗ ꯐꯤꯕꯝꯗ ꯂꯩꯔꯕꯅꯦꯕ꯫ ꯑꯗꯨꯕꯨ thanks, state ꯒꯣꯔꯃꯦꯟꯅ ꯍꯣꯠꯅꯕꯤꯕꯗꯒꯤ, ꯑꯗꯒꯤ ꯃꯣꯏꯒꯤ ꯇꯦꯂꯪꯒꯅꯥꯒꯤ ꯀꯥꯡꯕꯨꯅ ꯍꯣꯠꯅꯕꯤꯕꯗꯒꯤ ꯍꯧꯖꯤꯛ ꯐꯥꯎꯗꯤ ꯔꯦꯁꯟꯁꯤ ꯑꯌꯥꯝꯕ ꯃꯇꯝꯗ ꯃꯣꯏꯅ ꯍꯦꯛ ꯄꯤꯔꯛꯏ꯫ ꯑꯗꯒꯤ ꯄꯩꯁꯥ ꯄꯤꯔꯝꯒꯦ ꯍꯥꯏꯅ ꯇꯧꯕꯁꯨ ꯌꯥꯎꯏ꯫ ꯄꯩꯁꯥꯗꯤ ꯃꯣꯏꯁꯨ ꯂꯧ ꯌꯥꯗꯦ꯫ ꯀꯩꯅꯣꯗ ꯄꯩꯁꯥꯗꯨ ꯄꯥꯏꯔꯦ ꯍꯥꯏꯅꯁꯨ ꯂꯩꯐꯝ ꯂꯩꯇꯕꯅꯤꯅ꯫ ꯑꯗꯨ ꯃꯣꯏꯅ ꯄꯥꯡꯕ ꯌꯥꯕ ꯃꯇꯦꯡꯗꯤ ꯄꯥꯡꯉꯛꯏ, ꯆꯦꯡ, ꯍꯋꯥꯏ, ꯊꯥꯎꯅꯆꯤꯡꯕ ꯑꯗꯨꯝ ꯄꯥꯡꯉꯛꯏ꯫ ꯑꯗꯨꯅ ꯑꯩꯗꯤ ꯁꯤꯒꯤ ꯐꯤꯕꯝꯁꯤꯗ ꯍꯥꯏꯅꯤꯡꯕꯗꯤ, ꯑꯃꯅꯁꯨ ꯑꯃꯗꯁꯨ ꯌꯥꯗꯕ ꯀꯟꯗꯤꯁꯟꯁꯤꯡꯁꯤ ꯏꯌꯥ ꯌꯥꯗꯕꯗꯨꯗꯤ ꯈꯔ ꯋꯥꯔꯁꯨ ꯋꯥꯅ ꯈꯥꯡꯉꯒ ꯂꯩꯕꯅ ꯆꯨꯝꯃꯕ꯭ꯔꯥ ꯍꯥꯏꯅ ꯑꯩꯗꯤ ꯈꯜꯂꯛꯄ ꯑꯃ ꯐꯥꯎꯋꯤ꯫ ꯃꯈꯣꯏꯅ ꯂꯩꯔꯤ ꯃꯐꯝꯗꯨꯗ꯫ ꯃꯐꯝꯗꯨꯗ꯫ ꯃꯣꯏꯁꯦ ꯑꯗꯨꯝ ꯂꯦꯡꯗꯅꯕꯨ ꯂꯩꯔꯗꯤ ꯁꯦꯐꯇꯤ ꯑꯗꯨꯝ ꯑꯣꯏꯌꯦꯕ꯫ ꯇꯧꯕꯇꯕꯨ ꯍꯧꯖꯤꯛ ꯆꯥꯅ ꯊꯛꯅꯕ ꯑꯗꯨ ꯑꯗꯨꯝ ꯃꯇꯤꯛ ꯆꯥꯅ ꯄꯨꯂꯤꯁꯅ ꯐꯪꯍꯟ ꯇꯥꯔꯒꯗꯤ꯫ ꯃꯣꯏꯒꯤ ꯅꯣꯗꯦꯜ ꯑꯦꯖꯦꯟꯁꯤ ꯑꯗꯒꯤ ꯁ꯭ꯋꯥꯏꯁꯤꯗ ꯑꯩ ꯀꯩꯅꯣꯝꯇꯪ, ꯑꯩ ꯃꯃꯤꯡꯗꯤ ꯂꯧꯗ꯭ꯔꯤ꯫ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅ ꯃꯣꯏꯅ ꯅꯍꯥꯟꯁꯤ ꯉꯁꯤ ꯅꯤꯅꯤ ꯍꯨꯝꯅꯤ ꯃꯃꯥꯡꯗ ꯄꯣꯠ ꯂꯩꯕ ꯆꯠꯄꯗ ꯗꯨꯀꯥꯟꯁꯨ ꯑꯃꯨꯛ ꯍꯥꯡꯉꯝꯗ꯭ꯔꯦ꯫ ꯃꯣꯏꯅ ꯌꯥꯝ ꯅꯨꯡꯉꯥꯏꯇꯅ ꯍꯟꯈꯤꯕꯁꯤ ꯎꯕꯗꯒꯤ ꯃꯣꯏ ꯂꯥꯛꯑꯒ ꯃꯣꯏꯗ ꯆꯦꯡ, ꯍꯋꯥꯏ, ꯑꯗꯒꯤ ꯁꯨꯆꯤ, ꯊꯥꯎꯒꯁꯦ ꯄꯤꯔꯝꯃꯦ ꯍꯥꯏꯌꯦꯕ꯫ ꯑꯣꯀꯦ꯫ ꯃꯣꯏꯅ ꯄꯩꯁꯥ ꯄꯤꯒꯦ ꯇꯧꯔꯨꯕꯗ ꯌꯥꯗꯦ ꯍꯥꯏꯌꯦꯕ꯫ ꯑꯩꯈꯣꯏꯗꯤ ꯃꯇꯦꯡ ꯄꯥꯡꯕꯅꯦ ꯅꯣꯏꯒꯤ ꯍꯥꯏꯅ꯫ ꯁꯨꯃꯥꯏꯅ ꯇꯧꯕꯁꯤꯗꯤ, ꯁꯤꯒꯨꯝꯕꯁꯤ ꯌꯥꯝ ꯅꯨꯡꯉꯥꯏ꯫ ꯑꯗꯣ ꯑꯗꯨꯃꯥꯏꯅ ꯃꯇꯦꯡ ꯂꯣꯏ ꯐꯪꯅꯦꯅ ꯈꯟ ꯂꯩꯕꯒꯤ ꯋꯥ ꯅꯠꯇꯦ꯫ ꯑꯗꯨꯕꯨ ꯎꯄꯥꯏ ꯂꯩꯇꯕ ꯐꯤꯕꯝꯁꯤꯗꯗꯤ ꯑꯩ ꯍꯣꯏ, ꯍꯌꯦꯡ ꯐꯔꯀꯥꯟꯗꯅ ꯐꯔꯦ, ꯅꯠꯇ꯭ꯔꯒ ꯍꯧꯖꯤꯛꯇꯤ ꯌꯨꯝꯗ ꯊꯣꯛꯅꯅꯕ ꯍꯥꯏꯅ ꯋꯥꯈꯜꯁꯦ ꯈꯟꯗꯕꯅꯕꯨ ꯆꯨꯝꯕ꯭ꯔꯥ ꯍꯥꯏꯅ ꯑꯩ ꯈꯜꯂꯦ꯫ ꯑꯣꯀꯦ, ꯊꯣꯛꯅꯕꯒꯤ ꯋꯥꯈꯜ ꯈꯟꯗꯕꯅꯕꯨ ꯍꯦꯟꯅ ꯐꯕ꯭ꯔꯥ? ꯂꯩꯔꯤꯕ ꯃꯐꯝꯗꯨꯗ ꯅꯤꯡꯊꯤꯅ ꯆꯦꯛꯁꯤꯟꯅ ꯂꯩ ꯇꯥꯔꯒꯗꯤ, ꯑꯗꯨꯒ ꯆꯥꯕ ꯊꯛꯄꯁꯤ ꯋꯥꯠꯍꯟꯗ ꯇꯥꯔꯒꯗꯤ ꯌꯥꯝ ꯀꯟꯅ ꯃꯤꯄꯥꯏꯅꯤꯡꯉꯥꯏ ꯑꯣꯏꯗꯕ꯭ꯔꯥ ꯍꯥꯏꯕꯒꯤ ꯋꯥꯐꯝꯗꯨꯅꯤ꯫ ꯑꯗꯨꯕꯨ ꯁ꯭ꯋꯥꯏꯁꯤꯗ ꯑꯀꯣꯏꯕꯗ ꯂꯥꯡꯒꯣꯏ ꯆꯟꯁꯤꯜꯂꯛꯄ ꯇꯥꯔꯒꯗꯤ ꯃꯁꯥ ꯃꯊꯣꯟꯗ ꯀꯤꯖꯕ, ꯌꯥꯝ ꯀꯟꯇꯦꯖꯤꯌꯁ ꯑꯣꯏꯕ ꯂꯥꯏꯅꯥ ꯑꯃ ꯑꯣꯏꯕꯅꯤꯅ ꯃꯈꯣꯏꯗꯁꯨ ꯀꯗꯥꯏꯗꯅꯣ ꯈꯪꯗꯅ ꯍꯦꯛꯇ ꯃꯁꯤ ꯏꯟꯐꯦꯛ ꯑꯣꯏꯔꯛꯄ ꯌꯥꯕꯒꯤ ꯑꯀꯤꯕ ꯂꯩꯕꯗꯤ ꯃꯌꯥꯝꯁꯦ ꯂꯣꯏ ꯊꯣꯛꯅꯤꯡꯕꯒꯤ ꯋꯥꯐꯝꯅꯤ꯫ ꯑꯗꯨꯕꯨ ꯃꯅꯤꯄꯨꯔꯒꯤ ꯋꯦꯕꯁꯥꯏꯠꯇ tengbang.inꯗ ꯑꯣꯜꯔꯦꯗꯤ ꯑꯩꯈꯣꯏꯒꯤ ꯁ꯭ꯇ꯭ꯔꯥꯟꯗꯦꯗ ꯄꯣꯄꯨꯂꯦꯁꯟꯒꯤ, ꯁ꯭ꯇ꯭ꯔꯥꯟꯗꯦꯗ ꯄꯤꯄꯜꯒꯤ ꯗꯦꯐꯤꯅꯤꯁꯟ ꯑꯃ ꯄꯤꯔꯒ ꯂꯩꯔꯦ꯫ ꯃꯥꯒꯤ ꯃꯥꯒꯤ ꯅꯦꯇꯤꯚ ꯄ꯭ꯂꯦꯁꯇꯒꯤ ꯅꯠꯇ꯭ꯔꯒ ꯋꯔꯛ ꯄ꯭ꯂꯦꯁꯇꯒꯤ ꯉꯁꯥꯏꯒꯤ ꯑꯩꯈꯣꯏꯒꯤ ꯂꯣꯛꯗꯥꯎꯟ ꯍꯧꯗ꯭ꯔꯤꯉꯩ ꯃꯃꯥꯡꯒꯤ, ꯂꯣꯛꯗꯥꯎꯟꯒꯤ ꯔꯦꯁꯇ꯭ꯔꯤꯛꯁꯟ ꯂꯥꯛꯇ꯭ꯔꯤꯉꯩ ꯃꯃꯥꯡꯗ ꯆꯠꯂꯨꯔꯒ ꯑꯗꯨꯋꯥꯏꯗꯨꯗ ꯔꯦꯁꯇ꯭ꯔꯤꯛꯁꯟ ꯃꯔꯝ ꯑꯣꯏꯗꯨꯅ ꯄꯜꯂ ꯂꯩꯈꯤꯕ ꯃꯤꯁꯤꯡꯗꯣ ꯃꯈꯣꯏ ꯈꯛꯇꯪ ꯀꯩꯅꯣ ꯑꯣꯏꯒꯅꯤ ꯍꯥꯏꯗꯅ, ꯁ꯭ꯇ꯭ꯔꯥꯟꯗꯦꯗ ꯄꯤꯄꯜ ꯑꯣꯏꯒꯅꯤ꯫ ꯑꯗꯨꯒ ꯇꯥꯔꯤꯛ 29, ꯑꯩꯈꯣꯏꯒꯤ ꯑꯦꯄ꯭ꯔꯤꯜꯒꯤ ꯇꯥꯔꯤꯛ 29ꯗꯒꯤ ꯃꯦꯒꯤ ꯇꯥꯔꯤꯛ 1ꯗ ꯌꯨꯅꯤꯌꯟ ꯍꯣꯝ ꯃꯤꯅꯤꯁꯇ꯭ꯔꯤꯅ ꯐꯣꯡꯈꯤꯕ, ꯑꯩꯈꯣꯏ ꯂꯥꯎꯊꯣꯛꯈꯤꯕ ꯑꯣꯔꯗꯔꯁꯤꯡ ꯍꯥꯏꯇꯥꯔꯦ, ꯃꯗꯨꯗ ꯃꯈꯣꯏ ꯆꯠꯄ ꯌꯥꯔꯅꯤ ꯍꯥꯏꯔꯤꯕ ꯋꯥꯐꯝꯁꯤꯡꯁꯨ ꯑꯣꯟꯂꯤ ꯍꯥꯏꯔꯤꯕ ꯃꯤꯑꯣꯏꯁꯤꯡ ꯑꯗꯨ ꯈꯛꯇꯒꯤ ꯋꯥꯐꯝꯅꯤ ꯍꯥꯏꯕ ꯂꯥꯛꯄꯅꯤꯅ, ꯁ꯭ꯋꯥꯏꯁꯤꯗ ꯑꯩꯈꯣꯏꯒꯤ tengbang.inꯗ ꯃꯣꯔ ꯗꯦꯟ 43 ꯄ꯭ꯂꯁ ꯍꯥꯏꯇꯥꯔꯦ, ꯑꯣꯜꯃꯣꯁ 47ꯃꯨꯛ ꯍꯥꯏꯕ ꯇꯥꯖꯕꯁꯨ ꯌꯥꯎꯏ꯫ ꯃꯤꯁꯦ ꯂꯣꯏ ꯔꯦꯖꯤꯁꯇꯔ ꯇꯧꯔꯦꯗꯤ ꯍꯥꯏ꯫ ꯑꯗꯨꯕꯨ 43ꯗꯩꯅ 43,000ꯃꯨꯛꯀꯤ ꯔꯦꯖꯤꯁꯇꯔ ꯇꯧꯔꯛꯏ ꯃꯌꯥꯝꯁꯦ ꯂꯣꯏꯅ ꯁ꯭ꯇ꯭ꯔꯥꯟꯗꯦꯗ ꯄꯣꯄꯨꯂꯦꯁꯟ ꯍꯥꯏꯕꯗꯤ ꯌꯥꯔꯣꯏꯗꯧꯔꯤ꯫ ꯀꯩꯅꯣꯗ ꯑꯩꯈꯣꯏꯅ ꯍꯥꯏꯔꯤꯕ ꯑꯣꯔꯗꯔꯁꯤꯒꯤ ꯃꯇꯨꯡ ꯏꯟꯅ ꯆꯠ ꯇꯥꯔꯒꯗꯤ ꯃꯅꯤꯄꯨꯔ ꯒꯚꯔꯟꯃꯦꯟꯠꯅꯁꯨ ꯀ꯭ꯂꯤꯌꯔꯂꯤ tengbang.inꯗ ꯃꯁꯤ ꯑꯞꯂꯣꯗ ꯇꯧꯔ ꯊꯝꯃꯤ, ꯗꯦꯐꯤꯅꯤꯁꯟ ꯑꯣꯐ ꯁ꯭ꯇ꯭ꯔꯥꯟꯗꯦꯗ ꯄꯤꯄꯜ ꯍꯥꯏꯅ꯫ ꯑꯗꯨꯅ ꯍꯧꯖꯤꯛꯁꯤ ꯀꯃꯥꯏꯅ ꯇꯧꯔꯒ ꯃꯌꯥꯝꯁꯦ ꯃꯥꯏ ꯃꯥꯏ ꯃꯐꯝꯗꯨꯗ ꯂꯩꯈꯤꯕꯅ ꯐꯩꯌꯦꯅ ꯈꯟꯕꯤꯕ꯭ꯔꯥ? ꯑꯗꯔꯋꯥꯏꯁ ꯑꯩꯈꯣꯏ MLA ꯃꯌꯥꯝꯒꯤ ꯈꯨꯠꯊꯥꯡꯗꯩꯁꯨ ꯑꯩꯈꯣꯏꯒꯤ ꯗꯦꯇꯥ ꯃꯌꯥꯝꯁꯨ ꯂꯧꯈꯠꯂꯤ꯫ ꯑꯗꯩ MLAꯁꯤꯡꯅ ꯂꯧꯈꯠꯂꯤꯕ ꯗꯦꯇꯥꯁꯤꯡ ꯑꯗꯨꯗꯤ ꯂꯥꯛꯅꯤꯡꯕ ꯃꯌꯥꯝꯗꯣ ꯑꯣꯏꯗꯣꯏꯅꯦ꯫ ꯑꯦꯛꯆꯨꯋꯦꯂꯤ ꯁ꯭ꯇ꯭ꯔꯥꯟꯗꯦꯗ ꯈꯛꯇ ꯅꯠꯇ꯭ꯔꯦ, ꯑꯅꯤꯃꯛꯀꯤ ꯄꯨꯟꯁꯤꯜꯂꯤ꯫ ꯑꯗꯨꯅ ꯒꯣꯔꯃꯦꯟꯒꯤ ꯑꯦꯄ꯭ꯔꯣꯆꯁꯤ tengbang.inꯗꯅ ꯑꯣꯟꯂꯤ ꯁ꯭ꯇ꯭ꯔꯥꯟꯗꯦꯗ ꯄꯣꯄꯨꯂꯦꯁꯟ ꯄꯨꯔꯛꯄ ꯄꯥꯝꯕꯒꯤ ꯃꯃꯤ ꯇꯥꯔꯤ꯫ ꯑꯗꯨꯒ ꯑꯃꯨꯛ MLAꯒꯤ ꯈꯨꯠꯊꯥꯡꯗ ꯂꯥꯛꯅꯤꯡꯕ ꯃꯤꯈꯩꯒꯤ ꯗꯦꯇꯥ ꯂꯧꯈꯠꯄꯁꯤꯗꯗꯤ ꯁ꯭ꯇ꯭ꯔꯥꯟꯗꯦꯗꯁꯨ ꯅꯣꯟ ꯁ꯭ꯇ꯭ꯔꯥꯟꯗꯦꯗꯁꯨ ꯄꯨꯂꯞ ꯄꯨꯟꯒꯨꯝ ꯇꯧꯏ꯫ ꯀꯃꯥꯏꯅ ꯌꯦꯡꯕꯤꯅꯤꯡꯉꯤ? ꯃꯥꯒꯤ ꯃꯥꯒꯤ ꯖꯒꯥꯗꯨ ꯂꯩꯈꯤꯕꯅ ꯐꯩ ꯈꯟꯕꯤꯕ꯭ꯔꯥ? ꯀꯔꯤ ꯋꯥꯐꯝ ꯊꯝꯕꯤꯅꯤꯡꯉꯤ? ꯔꯥꯖ, ꯂꯨꯔꯤꯕ ꯋꯥꯐꯝꯗꯤ ꯂꯣꯒꯤꯗꯃꯛꯇ ꯃꯤ ꯍꯤꯡꯒꯗꯣꯔꯤꯕ꯭ꯔꯥ, ꯃꯤꯒꯤꯗꯃꯛꯇ ꯂꯣ ꯁꯦꯝꯒꯗꯣꯔꯤꯕ꯭ꯔꯥ ꯍꯥꯏꯕ ꯋꯥꯐꯝꯁꯤꯅꯤ꯫ ꯑꯩꯈꯣꯏꯒꯤ ꯇꯉꯥꯏ ꯐꯗꯅ ꯗꯔꯀꯥꯔ ꯑꯃ ꯂꯥꯛꯑꯒꯗꯤ ꯂꯣꯁꯤ ꯗꯔꯀꯥꯔꯗꯨꯒꯤ ꯃꯇꯨꯡ ꯏꯟꯅ ꯃꯤꯅ ꯁꯦꯝꯕꯗꯨꯕꯨꯅꯦꯕ ꯑꯩꯈꯣꯏꯅ ꯗꯦꯃꯣꯀ꯭ꯔꯦꯁꯤ ꯍꯥꯏꯔꯤꯁꯦ꯫ ꯂꯣ ꯑꯃ ꯄꯤꯔꯒ ꯂꯣꯗꯨꯗ ꯐꯤꯠ ꯇꯧꯅꯅꯕ ꯃꯌꯥꯝꯁꯦ ꯁ꯭ꯀ꯭ꯋꯤꯖ ꯇꯧꯕꯗꯨꯗꯤ ꯃꯗꯨꯗꯤ ꯗꯦꯃꯣꯀ꯭ꯔꯦꯁꯤ ꯀꯧꯗꯦ ꯍꯥꯏꯖꯔꯤꯕ꯫ ꯑꯗꯨꯅ ꯀꯣꯠ ꯑꯃ ꯇꯨꯒꯦ ꯍꯥꯏꯇꯥꯔꯒꯗꯤ ꯑꯩꯒꯤ ꯁꯥꯏꯖ ꯅꯥꯞ ꯑꯣꯜꯂꯒ ꯀꯣꯠ ꯇꯨꯒꯗ꯭ꯔꯥ, ꯅꯠꯇ꯭ꯔꯒ ꯂꯩꯔꯤꯕ ꯀꯣꯗꯇꯨꯗ ꯐꯤꯠ ꯇꯧꯅꯅꯕ ꯑꯩ ꯑꯦꯛꯁꯔꯁꯥꯏꯁ ꯇꯧꯔꯒ ꯄꯤꯛꯁꯜꯂꯒ ꯆꯥꯎꯊꯣꯛꯑꯒ ꯀꯣꯗꯇꯨꯗ ꯐꯤꯠ ꯇꯧꯅꯕ ꯍꯣꯠꯅꯒꯗ꯭ꯔꯥ ꯍꯥꯏꯁꯤꯅꯦꯕ꯫ ꯑꯩꯈꯣꯏꯅ ꯉꯁꯤ ꯍꯤꯡꯉꯤꯕ ꯁꯃꯥꯖꯁꯦ, ꯃꯁꯤ ꯃꯤꯌꯥꯝꯒꯤ ꯂꯩꯉꯥꯛ ꯆꯠꯄ ꯂꯩꯕꯥꯛ ꯑꯃ ꯑꯣꯏꯔꯒꯗꯤ ꯃꯤꯌꯥꯝꯒꯤ ꯗꯔꯀꯥꯔꯗꯨꯒꯤ ꯃꯇꯨꯡ ꯏꯟꯅ ꯂꯣ ꯁꯦꯝꯕ ꯇꯥꯕꯅꯦꯕ꯫ ꯂꯣꯗꯨꯒꯤ ꯃꯇꯨꯡ ꯏꯟꯅ ꯑꯩꯈꯣꯏ ꯃꯌꯥꯝꯁꯤ ꯂꯣꯗꯨꯒꯤ ꯗꯌꯥꯒꯤ ꯃꯈꯥꯗ ꯂꯩꯒꯗꯧꯕ ꯅꯠꯇꯦꯕ꯫ ꯁꯤ ꯍꯥꯏꯔꯒ ꯋꯥꯖꯥꯎ ꯌꯥꯝ ꯉꯥꯡꯉꯦꯅ ꯍꯥꯏꯕꯁꯨ ꯌꯥꯏ꯫ ꯑꯗꯨꯃꯛꯄꯨ ꯔꯥꯏꯠ ꯇꯨ ꯔꯤꯇꯔꯟ ꯍꯥꯏꯕ ꯄꯣꯠꯁꯦ ꯉꯁꯥꯏ ꯏꯌꯥꯝꯕꯅꯁꯨ ꯌꯥꯝꯅ ꯊꯃꯣꯏꯗꯒꯤ ꯑꯥꯗ ꯂꯩꯔꯤꯕ ꯏꯆꯤꯟ ꯏꯅꯥꯎꯁꯤꯡ, ꯏꯆꯥ ꯏꯁꯨꯁꯤꯡꯗꯨꯅ ꯂꯩꯔꯤꯕ ꯋꯥꯐꯝꯗꯨ ꯐꯖꯅ ꯌꯥꯝ ꯁꯣꯐ ꯑꯣꯏꯅ ꯊꯝꯕꯤꯔꯛꯄꯗ ꯑꯩꯉꯣꯟꯗꯁꯨ ꯄꯥꯜꯂꯦ ꯍꯥꯏꯇꯥꯔꯦ꯫ ꯑꯗꯨꯃꯛꯄꯨ ꯃꯁꯤ ꯑꯩꯈꯣꯏ ꯎꯄꯥꯏ ꯁꯨꯡꯂꯩ ꯂꯩꯇ꯭ꯔꯕ꯭ꯔꯥ? ꯀꯅꯥ ꯑꯣꯔꯗꯤꯅꯥꯟꯁ ꯑꯃ, ꯑꯣꯔꯗꯔ ꯑꯃ, ꯀꯅꯥ ꯍꯣꯝ ꯃꯤꯅꯤꯁꯇ꯭ꯔꯤꯗꯒꯤ ꯑꯃ ꯊꯣꯛꯂꯛꯑꯒ ꯑꯗꯨꯗꯒꯤ ꯍꯦꯟꯅ ꯎꯄꯥꯏ ꯁꯨꯡꯂꯩ ꯂꯩꯇ꯭ꯔꯕ꯭ꯔꯥ ꯍꯥꯏꯔꯒꯗꯤ, ꯑꯩꯈꯣꯏꯅ ꯃꯁꯤ ꯇꯉꯥꯏ ꯐꯗ꯭ꯔꯒꯗꯤ ꯍꯥꯏꯔꯤꯕ ꯑꯣꯔꯗꯔꯁꯦ ꯑꯩꯈꯣꯏꯅ ꯀꯣꯟꯁꯇꯤꯇ꯭ꯌꯨꯁꯟ ꯕꯦꯟꯁꯇ, ꯁꯨꯄ꯭ꯔꯤꯝ ꯀꯣꯔꯠꯇ ꯅꯠꯇ꯭ꯔꯒ ꯍꯥꯏ ꯀꯣꯔꯠꯇ ꯆꯦꯂꯦꯟꯖ ꯇꯧꯕ ꯑꯃ ꯗꯔꯀꯥꯔ ꯑꯣꯏꯌꯦꯕ꯫ ꯁꯨꯡꯑꯣꯏ ꯑꯣꯏꯔꯣꯏꯗꯧꯕ ꯃꯅꯤꯄꯨꯔꯒꯨꯝꯕ ꯄꯤꯛꯈ꯭ꯔꯕ ꯂꯝꯁꯤꯗꯒꯤ ꯃꯤ ꯂꯤꯁꯤꯡ ꯑꯃꯒ ꯀꯌꯥꯅꯦꯕ ꯇ꯭ꯔꯦꯟ ꯆꯠꯀꯗꯣꯏꯁꯦ? 1,200꯫ 1,200 ꯄꯨꯊꯣꯔꯛꯑꯣ ꯍꯥꯏꯔꯗꯤ ꯀꯥꯏ ꯄꯨꯊꯣꯔꯛꯀꯗꯣꯏꯅꯣ? ꯇꯣꯡꯖꯩ ꯃꯔꯤꯟꯗ ꯁꯥꯃꯨ ꯂꯤꯠꯍꯜꯂꯣ ꯍꯥꯏꯕꯒꯤ ꯄꯣꯠꯅꯦꯕ꯫ ꯑꯩꯈꯣꯏꯅ ꯑꯗꯨ ꯁꯦꯝꯃꯨꯕ ꯌꯥꯕ ꯄꯣꯠ ꯅꯠꯇꯦꯕ꯫ ꯂꯩꯔꯤꯕ ꯑꯗꯨꯅꯦ, ꯄꯔꯇꯤꯀꯨꯂꯔ ꯄꯦꯖ ꯑꯃꯗꯒꯤ꯫ ꯑꯗꯨꯒ ꯅꯣꯔꯠ ꯏꯁꯀꯤ ꯃꯌꯥꯝ ꯄꯨꯟꯁꯤꯜꯂꯒ ꯁꯤꯟꯕ ꯌꯥꯕ꯭ꯔꯥ ꯍꯥꯏꯁꯨ ꯑꯗꯨꯁꯨ ꯌꯥꯗꯦ ꯑꯃꯨꯛ ꯍꯥꯏꯕ꯫ ꯑꯗꯨꯅ ꯂꯨꯔꯤꯕ ꯄꯣꯠꯇꯤ ꯂꯩꯉꯥꯛꯀꯤ ꯆꯨꯛꯂꯤ ꯄꯥꯏꯕꯤꯔꯤꯕ ꯃꯤꯁꯤꯡꯁꯤꯒꯤ ꯃꯊꯧꯅꯦꯕ, ꯂꯩꯔꯤꯕ ꯁꯤꯆꯨꯋꯦꯁꯟꯗꯨꯗ ꯀꯃꯥꯏꯅ ꯔꯦꯁꯄꯣꯟ ꯇꯧꯕ ꯌꯥꯒꯗꯒꯦꯁꯦ꯫ ꯃꯣꯏꯅ ꯂꯣ ꯑꯃ ꯁꯦꯝꯃꯒ ꯃꯌꯥꯝꯗꯣ ꯑꯗꯨꯗ ꯐꯤꯠ ꯏꯟ ꯇꯧꯒꯗꯧꯕ ꯅꯠꯇꯦꯕ꯫ ꯑꯗꯨꯅ ꯁꯦꯟꯁꯤꯇꯤꯕꯤꯇꯤ ꯍꯥꯏꯁꯦ, ꯗꯦꯃꯣꯀ꯭ꯔꯦꯁꯤ ꯑꯣꯏꯕ ꯄꯥꯔꯇꯤꯁꯤꯄꯦꯇꯔꯤ ꯗꯦꯃꯣꯀ꯭ꯔꯦꯁꯤ ꯍꯥꯏꯗꯨꯗꯤ ꯂꯩꯔꯤꯕ ꯁꯤꯆꯨꯋꯦꯁꯟꯗꯨꯗ ꯑꯦꯄ꯭ꯂꯥꯏ ꯇꯧꯕ ꯌꯥꯕ ꯃꯑꯣꯡꯗ ꯑꯥꯏꯟ ꯁꯦꯝꯕꯤꯕꯗꯨꯅꯦꯕ ꯗꯔꯀꯥꯔ ꯑꯣꯏꯔꯤꯁꯦ꯫ ꯑꯥꯗ ꯗꯤꯜꯂꯤꯗ ꯐꯝꯃꯒ ꯁꯤꯆꯨꯋꯦꯁꯟꯗꯨ, ꯒ꯭ꯔꯥꯎꯟ ꯁꯤꯆꯨꯋꯦꯁꯟꯗꯨ ꯁꯨꯡꯎ ꯎꯗꯅ ꯁꯣꯝꯗ ꯏꯔꯒ ꯃꯗꯨꯗ ꯃꯌꯥꯝꯗꯨ ꯐꯤꯠ ꯏꯟ ꯇꯧꯅꯕ ꯇꯧꯔꯒꯗꯤ ꯑꯩꯈꯣꯏ ꯗꯦꯃꯣꯀ꯭ꯔꯦꯇꯤꯛ ꯑꯣꯏꯗ꯭ꯔꯦꯕ꯫ ꯔꯥꯏꯠ ꯇꯨ ꯔꯤꯇꯔꯟ ꯍꯥꯏꯕꯁꯦ ꯑꯩꯈꯣꯏꯒꯤ ꯌꯨꯅꯤꯚꯔꯁꯦꯜ ꯗꯤꯀ꯭ꯂꯦꯔꯦꯁꯟ ꯑꯣꯟ ꯍ꯭ꯌꯨꯃꯦꯟ ꯔꯥꯏꯠꯁꯇꯁꯨ, International Covenant on Civil and Political Rightsꯇꯁꯨ, ꯑꯗꯨꯒ ꯖꯤꯅꯤꯚꯥ ꯀꯟꯚꯦꯟꯁꯟ ꯍꯥꯏꯅ ꯂꯥꯟ ꯃꯅꯨꯡꯗꯁꯨ ꯐꯦꯃꯤꯂꯤ ꯔꯤꯖꯣꯏꯟ ꯇꯧꯍꯟꯕ ꯍꯥꯏꯕꯁꯦ, ꯃꯁꯦ ꯐꯟꯗꯥꯃꯦꯟꯇꯦꯜ ꯔꯥꯏꯠ ꯑꯃꯅꯦꯕ꯫ ꯃꯗꯨꯒꯤ ꯄꯣꯏꯟꯠ ꯑꯣꯐ ꯚ꯭ꯌꯨꯗꯒꯤ ꯌꯦꯡꯉꯒ ꯂꯩꯔꯤꯕ ꯃꯤꯁꯤꯡꯁꯦ ꯃꯌꯨꯝ ꯃꯀꯩ ꯍꯟꯅꯤꯡꯉꯛꯏ, ꯀ꯭ꯔꯥꯏꯁꯤꯁ ꯑꯃ, ꯂꯥꯟ ꯑꯃꯅꯦ ꯍꯥꯏꯔꯤꯕꯅꯦꯕ ꯑꯩꯈꯣꯏ ꯍꯧꯖꯤꯛ ꯂꯩꯔꯤꯕ ꯐꯤꯕꯝꯁꯦ꯫ ꯂꯥꯜꯂꯛꯁꯤꯗꯩꯁꯤꯗ ꯂꯥꯟꯕꯨꯡꯗꯨꯗ ꯀꯅꯥꯝꯇ ꯌꯥꯎꯗꯅ ꯁꯨꯝ ꯂꯩꯕ ꯍꯥꯏꯕꯁꯦ ꯃꯁꯤ ꯐꯠꯇꯦ꯫ ꯀꯃꯥꯏꯅ ꯇꯧꯗꯅ ꯄꯣꯔꯛꯄ ꯌꯥꯒꯗꯒꯦ ꯍꯥꯏꯕꯁꯦ ꯀꯣꯛ ꯊꯥꯗꯕꯤꯕ ꯑꯃ ꯗꯔꯀꯥꯔ ꯑꯣꯏꯌꯦꯕ ꯑꯩꯈꯣꯏꯒꯤ ꯂꯣ ꯁꯦꯝꯕꯤꯔꯤꯕ ꯃꯤꯁꯤꯡꯁꯤꯅ꯫ ꯑꯗꯨꯅ ꯂꯣꯅ ꯌꯥꯗ꯭ꯔꯦ ꯍꯥꯏꯗꯅ ꯀꯪ ꯀꯪ ꯁꯤꯕꯗꯤ ꯌꯥꯗꯦ, ꯃꯔꯝꯗꯤ ꯂꯣ ꯍꯥꯏꯁꯦ ꯃꯤꯒꯤꯗꯃꯛꯇ ꯁꯦꯝꯃꯤꯕꯅꯦꯕ꯫ ꯑꯗꯨꯅ ꯇꯉꯥꯏ ꯐꯗ꯭ꯔꯒꯗꯤ, ꯔꯦꯁꯄꯣꯟ ꯇꯧꯔꯛꯇ꯭ꯔꯒꯗꯤ ꯃꯁꯤ ꯑꯣꯔꯗꯔꯁꯦ ꯑꯩꯗꯤ ꯌꯥꯔꯒꯗꯤ PIL ꯑꯃ ꯊꯥꯔꯒ ꯁꯨꯄ꯭ꯔꯤꯝ ꯀꯣꯔꯠꯇꯕꯨ ꯆꯦꯂꯦꯟꯖ ꯇꯧꯕ ꯑꯃ ꯗꯔꯀꯥꯔ ꯑꯣꯏ ꯍꯥꯏꯇꯥꯔꯦ ꯃꯁꯦ꯫ ꯍꯣꯏ, ꯑꯗꯨ ꯇꯧꯅꯗ꯭ꯔꯤꯉꯩꯗ ꯑꯃꯨꯛ ꯌꯥꯔꯒꯗꯤ ꯌꯥꯝ ꯊꯨꯅ ꯔꯦꯁꯄꯣꯟ ꯇꯧꯕꯤꯕ ꯐꯩ꯫ ꯅꯠꯇ꯭ꯔꯒꯗꯤ, ꯀꯔꯤ ꯍꯥꯏꯅꯤ, ꯂꯣꯗꯨꯅ ꯒ꯭ꯔꯥꯎꯟ ꯔꯤꯌꯦꯂꯤꯇꯤꯗꯨꯒ ꯁꯝꯅꯗꯕ ꯃꯑꯣꯡꯗ ꯄꯪꯁꯦꯝꯗ ꯁꯦꯝꯃꯒ ꯁꯨꯝ ꯌꯥꯗꯤ ꯌꯥꯏꯌꯦ, ꯊꯤꯑꯣꯔꯤꯇꯤꯀꯦꯂꯤꯗꯤ ꯌꯥꯏ ꯍꯥꯏꯌꯦ ꯍꯥꯏꯔꯒ ꯃꯌꯥꯝꯗꯨꯅ ꯑꯗꯨꯒꯤ ꯕꯦꯅꯤꯐꯤꯠꯇꯨ ꯂꯧꯕ ꯉꯝꯗ꯭ꯔꯒꯗꯤ ꯀꯔꯤ ꯀꯥꯟꯅꯔꯤꯒꯦꯕ ꯂꯣ ꯁꯦꯝꯕꯒꯤ? ꯑꯗꯨꯅ ꯑꯩꯒꯤ ꯃꯣꯠꯇꯗꯤ ꯍꯥꯏꯔꯤꯕ ꯂꯣꯁꯤꯃꯛꯁꯤ ꯄ꯭ꯔꯦꯛꯇꯤꯀꯦꯜ ꯑꯣꯏꯗꯦ꯫ ꯑꯗꯨꯅ ꯃꯁꯤꯒꯤ ꯂꯣꯁꯤꯕꯨ ꯁꯦꯝꯕꯤꯔꯛꯏꯕ MHAꯒꯤ ꯀꯥꯡꯕꯨꯅ ꯃꯁꯤ ꯑꯃꯨꯛ ꯔꯤꯚ꯭ꯌꯨ ꯇꯧꯕꯤꯔꯒ ꯌꯥꯔꯒꯗꯤ ꯃꯗꯨꯗ ꯑꯩꯈꯣꯏꯒꯤ ꯃꯅꯤꯄꯨꯔꯒꯤ ꯒꯚꯔꯟꯃꯦꯟꯠꯅꯁꯨ ꯍꯥꯏꯔꯤꯕ ꯄꯣꯠꯁꯦ ꯑꯩꯈꯣꯏꯒꯤ ꯁ꯭ꯄꯦꯁꯤꯐꯤꯛ ꯁꯤꯆꯨꯋꯦꯁꯟꯁꯤ, ꯍꯣꯏ, ꯑꯣꯜ ꯏꯟꯗꯤꯌꯥꯒꯤ ꯑꯆꯧ ꯑꯆꯧꯕ ꯄꯣꯄꯨꯂꯦꯁꯟꯒꯤ ꯑꯟꯙ꯭ꯔ ꯄ꯭ꯔꯗꯦꯁꯇꯒꯤ ꯀꯦꯔꯂꯥ ꯆꯠꯄ, ꯀꯦꯔꯂꯥꯗꯒꯤ ꯋꯥꯔꯤꯕꯨ ꯍꯥꯏꯖꯔꯤꯕꯀꯣ, UP ꯆꯠꯄꯗꯗꯤ ꯄꯣꯄꯨꯂꯦꯁꯟ ꯑꯆꯧꯕꯅꯤꯅ ꯃꯗꯨꯗꯗꯤ ꯍꯥꯏꯔꯤꯕ ꯂꯣꯁꯤꯡꯗꯨ ꯑꯦꯄ꯭ꯂꯥꯏ ꯇꯧꯕ ꯌꯥꯏ꯫ ꯑꯩꯈꯣꯏꯒꯤ ꯁꯤꯗꯗꯤ ꯌꯥꯝ ꯁ꯭ꯄꯦꯁꯤꯐꯤꯛ ꯑꯣꯏꯕ ꯁꯤꯆꯨꯋꯦꯁꯟ ꯈꯔ ꯂꯩꯌꯦꯕ꯫ ꯃꯤ ꯌꯥꯝꯗꯦ, ꯑꯗꯨꯒꯤ ꯃꯊꯛꯇ ꯉꯁꯥꯏꯒꯤ ꯁꯛ ꯆꯨꯒꯤ ꯗꯤꯁꯀ꯭ꯔꯤꯃꯤꯅꯦꯁꯟꯒꯤ ꯂꯩꯕꯗ ꯌꯥꯝ ꯅꯨꯡꯉꯥꯏꯇꯕ ꯁꯤꯆꯨꯋꯦꯁꯟ ꯑꯃ ꯂꯩ꯫ ꯑꯗꯨꯅ ꯃꯔꯛꯇ ꯄꯟꯕ ꯅꯠꯇ꯭ꯔꯒꯁꯨ ꯍꯣꯁꯇꯦꯜꯗꯒꯤ ꯆꯠꯂꯣ ꯆꯠꯂꯣ ꯍꯥꯏꯅ ꯑꯉꯥꯡꯁꯤꯡꯗ ꯍꯥꯏꯕꯒꯤ ꯄꯣꯠꯁꯤ ꯌꯥꯝ ꯊꯣꯛꯑꯦꯕ꯫ ꯃꯈꯣꯏꯗꯨ ꯁ꯭ꯇ꯭ꯔꯦꯟꯗꯦꯗ ꯑꯣꯏꯕ ꯄꯣꯄꯨꯂꯦꯁꯟ ꯅꯠꯇꯦ ꯍꯥꯏꯔꯒꯗꯤ ꯀꯔꯤ ꯗꯦꯐꯤꯅꯤꯁꯟꯗꯨ ꯀꯔꯤ ꯑꯥꯔꯊ ꯊꯣꯛꯏꯒꯦꯕ? ꯑꯗꯨꯒꯤ ꯔꯤꯌꯦꯂꯤꯇꯤ ꯃꯌꯥꯝꯗꯣ ꯑꯩꯈꯣꯏꯒꯤ ꯁꯔꯀꯥꯔꯁꯤꯡꯅꯁꯨ, ꯑꯩꯈꯣꯏꯒꯤ MP, chief minister ꯃꯌꯥꯝꯅꯁꯨ ꯐꯖꯅ ꯃꯁꯤꯒꯤ ꯀꯦꯁꯁꯦ ꯄ꯭ꯂꯤꯠ ꯇꯧꯕ ꯑꯃ ꯗꯔꯀꯥꯔ ꯑꯣꯏꯌꯦꯕ꯫ ꯍꯧꯖꯤꯛꯀꯤ ꯍꯣꯝ ꯃꯤꯅꯤꯁꯇ꯭ꯔꯤꯒꯤ ꯊꯣꯡꯗꯁꯨ ꯅꯣꯔꯠ ꯏꯁꯀꯤ ꯁ꯭ꯄꯦꯁꯦꯜ ꯁꯦꯜꯅꯦꯅ ꯂꯩꯔꯦ, ꯅꯣꯔꯠ ꯏꯁ ꯁ꯭ꯄꯦꯁꯦꯜ, ꯁ꯭ꯄꯦꯁꯦꯜ ꯍꯥꯏꯅ ꯁ꯭ꯄꯦꯁꯦꯜ, ꯁ꯭ꯄꯦꯁꯦꯜꯗꯤ ꯑꯗꯨꯝ ꯍꯥꯏꯔꯒ ꯗꯔꯀꯥꯔ ꯂꯥꯛꯑꯀꯥꯟꯗꯗꯤ ꯃꯣꯏꯅ ꯔꯦꯁꯄꯣꯟ ꯇꯧꯕ ꯉꯝꯗ꯭ꯔꯒꯗꯤ ꯀꯔꯤꯒꯤ ꯁ꯭ꯄꯦꯁꯦꯜꯅꯣꯕ? ꯑꯩꯈꯣꯏ ꯄꯣꯠ ꯃꯌꯥꯝ, ꯈꯣꯅꯤ ꯃꯌꯥꯝ ꯂꯧꯕꯒꯤ ꯁ꯭ꯄꯦꯁꯦꯜ ꯂꯥꯕ? ꯃꯤ ꯃꯌꯥꯝ ꯍꯧꯖꯤꯛ ꯁꯤꯆꯨꯋꯦꯁꯟ ꯑꯃ ꯌꯥꯝ ꯅꯨꯡꯉꯥꯏꯇꯕ ꯁꯤꯆꯨꯋꯦꯁꯟ ꯑꯃꯗ ꯂꯩꯔꯦ ꯍꯥꯏꯔꯒꯗꯤ, ꯁ꯭ꯄꯦꯁꯦꯜꯅꯦ ꯍꯥꯏꯔꯒꯗꯤ ꯁ꯭ꯄꯦꯁꯦꯜ ꯇ꯭ꯔꯤꯠꯃꯦꯟ ꯑꯃ ꯇꯧꯋꯣꯕ꯫ ꯃꯤ ꯃꯌꯥꯝꯗꯤ ꯁꯤꯒꯦ ꯁꯤꯌꯨ, ꯆꯪꯒꯦ ꯆꯪꯉꯨ, ꯅꯪ ꯅꯪ ꯊꯣꯛꯄ ꯂꯩꯌꯨ ꯍꯥꯏꯕ꯫ ꯍꯌꯦꯡ MOU sign ꯇꯧꯔꯝꯗꯥꯏꯗꯅ ꯁ꯭ꯄꯦꯁꯦꯜꯅꯤ, ꯁ꯭ꯄꯦꯁꯦꯜꯅꯤꯅ ꯅꯣꯏꯁꯦ ꯁꯨꯝ ꯔꯤꯁꯣꯔꯁ ꯃꯌꯥꯝ ꯑꯦꯛꯁꯇ꯭ꯔꯦꯛ ꯇꯧꯒꯦ ꯍꯥꯏꯔꯒꯗꯤ, ꯅꯣꯔꯠ ꯏꯁ ꯁ꯭ꯄꯦꯁꯦꯜꯅꯦꯅ ꯅꯔꯦꯟꯗ꯭ꯔ ꯃꯣꯗꯤꯒꯤ ꯒꯚꯔꯟꯃꯦꯟꯠꯅ ꯑꯩꯈꯣꯏꯕꯨ ꯌꯥꯝ ꯅꯨꯡꯁꯤꯅ ꯁꯤꯔꯤꯌꯁꯂꯤ ꯌꯦꯡꯉꯦ ꯍꯥꯏꯔꯒꯗꯤ, ꯁ꯭ꯇ꯭ꯔꯥꯟꯗꯦꯗ ꯇꯧꯔꯤꯕ ꯃꯤꯁꯤꯡꯁꯦ ꯃꯌꯨꯝꯗ ꯍꯜꯂꯛꯄ ꯌꯥꯅꯅꯕ ꯂꯝꯕꯤ ꯁꯤꯟꯕꯤꯌꯣꯕ꯫ ꯑꯗꯨ ꯑꯣꯏꯔꯒꯗꯤ, ꯑꯣ, ꯃꯣꯏꯅ ꯑꯩꯈꯣꯏꯁꯦ ꯁ꯭ꯄꯦꯁꯦꯜ ꯑꯣꯏꯅ ꯇ꯭ꯔꯤꯠ ꯇꯧꯋꯦ ꯍꯥꯏꯒꯦꯕ꯫ ꯍꯧꯖꯤꯛꯅ ꯄ꯭ꯔꯣꯕ꯭ꯂꯦꯝ ꯊꯣꯛꯂꯛꯀꯥꯟꯗꯅ ꯎꯁꯤꯟꯅꯗ꯭ꯔꯒ, ꯍꯌꯦꯡ ꯑꯩꯈꯣꯏꯗꯒꯤ ꯂꯧꯊꯣꯛꯄ ꯌꯥꯕ, ꯆꯤꯡꯊꯣꯛꯄ ꯌꯥꯕ ꯄꯣꯠꯇꯅ ꯁ꯭ꯄꯦꯁꯦꯜꯅꯤ, ꯁ꯭ꯄꯦꯁꯦꯜꯅꯦꯅ ꯖꯒꯣꯏ ꯈꯔ ꯁꯥꯍꯟ, ꯏꯁꯩ ꯈꯔ ꯁꯛꯍꯟ, ꯊꯦꯝꯃ ꯊꯦꯝꯃꯒ ꯇꯧꯕꯒꯤ ꯄꯣꯠꯇꯨꯗꯤ, ꯑꯗꯨꯗꯤ ꯄꯦꯜꯂꯦꯕ ꯇꯥꯕꯗ꯫ ꯑꯣꯀꯦ꯫ ꯑꯣꯖꯥꯁꯨ ꯔꯦꯁꯄꯣꯟ ꯇꯧꯕꯤꯅꯕ꯫ ꯍꯧꯖꯤꯛꯀꯤ ꯁ꯭ꯇ꯭ꯔꯥꯟꯗꯦꯗꯀꯤ ꯗꯤꯐꯤꯅꯤꯁꯟꯒꯤ ꯃꯇꯥꯡꯗꯣ, ꯃꯁꯤ ꯑꯩꯅ ꯋꯥ ꯑꯃ ꯆꯞ ꯍꯟꯖꯟ ꯍꯟꯖꯟ ꯍꯥꯏꯖꯅꯤ꯫ ꯑꯩꯈꯣꯏꯒꯤ ꯍꯧꯖꯤꯛ ꯕꯕ꯭ꯂꯨꯅ ꯍꯥꯏꯕꯗꯨꯗ ꯌꯥꯝ ꯃꯔꯤ ꯂꯩꯅꯕꯅ ꯍꯥꯏꯔꯛꯄꯅꯤ꯫ ꯑꯩꯈꯣꯏꯒꯤ ꯑꯉꯥꯡ ꯍꯧꯖꯤꯛ ꯅꯨꯄꯥ ꯃꯆꯥ ꯑꯃ, ꯅꯨꯄꯤ ꯃꯆꯥ 17 ꯃꯐꯝ ꯑꯃꯈꯛꯇ ꯂꯩ, ꯍꯥꯏꯗ꯭ꯔꯕꯥꯗꯀꯤ꯫ ꯃꯣꯏꯁꯤ ꯃꯣꯏ ꯍꯥꯟꯅ ꯂꯩꯐꯝꯗꯗꯤ ꯅꯠꯇꯦ, ꯍꯣꯁꯇꯦꯜꯗꯒꯤ ꯆꯠꯂꯣ ꯆꯠꯂꯣꯅ ꯍꯥꯏꯕꯗꯒꯤ ꯃꯣꯏꯁꯤ ꯇꯤꯀꯦꯠ ꯀꯛꯑꯦ, ꯗꯦꯠ 25ꯀꯤ ꯇꯤꯀꯦꯠ, ꯃꯥꯔꯆꯀꯤ꯫ ꯑꯌꯥꯝꯕ ꯂꯣꯏꯅꯃꯛ 24ꯒꯤ ꯀꯛꯄꯁꯨ ꯌꯥꯎꯏ꯫ ꯑꯗꯨꯗꯒꯤ ꯃꯣꯏꯅ ꯂꯩꯔꯤꯕ ꯃꯐꯝ, ꯃꯣꯏ ꯇꯝꯃꯤꯕ ꯏꯟꯁꯇꯤꯇ꯭ꯌꯨꯠꯇꯨꯗꯒꯤ ꯄꯨꯡ 5-6 ꯀꯨꯝꯕꯒꯤ ꯕꯁ ꯇꯣꯡꯉꯒ, ꯕꯁꯇꯨꯁꯨ ꯕꯁ ꯆꯦꯟꯗꯗꯅ ꯃꯣꯏꯗꯁꯨ ꯇꯦꯂꯪꯒꯅꯥꯗ ꯈꯔ ꯍꯦꯟꯅ ꯁꯥꯊꯤꯈꯤꯕꯅꯤꯅ, ꯅꯣꯡ ꯅꯤꯅꯤ ꯋꯥꯠꯂꯤꯉꯩꯗ ꯊꯤꯡꯖꯤꯟꯈꯤꯗꯅ, ꯇꯦꯛꯁꯤꯁꯤꯗ ꯄꯩꯁꯥ ꯌꯥꯝ ꯆꯪꯅ ꯂꯧꯔꯒ ꯑꯦꯌꯥꯔꯄꯣꯔꯠ ꯃꯅꯥꯛꯁꯤꯗ ꯂꯥꯛꯑꯒ ꯃꯣꯏꯒꯤ ꯈꯪꯅ ꯆꯥꯟꯅꯕ, ꯃꯣꯏ ꯃꯃꯥꯟꯅꯕ ꯍꯥꯏꯇꯥꯔꯦ, ꯂꯩꯕ ꯃꯐꯝꯗꯨꯗ ꯊꯨꯡꯖꯤꯜꯂꯕꯅꯦꯕ꯫ ꯑꯗ ꯑꯩ ꯌꯥꯝ ꯅꯨꯡꯉꯥꯏꯖꯕ ꯑꯃ, ꯑꯩ ꯑꯗꯨꯝ ꯁ꯭ꯋꯥꯏꯁꯦ ꯁꯨꯝ, ꯑꯩ ꯃꯁꯦ ꯑꯗꯨꯝ ꯊꯥꯒꯠꯄ ꯌꯥꯕꯗꯨꯗꯤ ꯑꯗꯨꯝ ꯊꯥꯒꯠꯄ ꯇꯥꯏ꯫ ꯃꯗꯨ ꯊꯤꯡꯖꯤꯟꯕ ꯃꯇꯨꯡꯁꯤꯗ ꯑꯩꯁꯨ ꯒ꯭ꯌꯥꯟ ꯑꯃ ꯃꯝꯃꯛꯑꯦ꯫ ꯅꯨꯄꯤ ꯃꯆꯥꯅꯤ ꯑꯩꯒꯤ ꯂꯩꯔꯤꯁꯦ, ꯑꯗꯒꯤ ꯃꯣꯏ ꯅꯨꯄꯤ ꯃꯆꯥ 17ꯅꯤ꯫ ꯑꯗꯩꯗꯨꯗ ꯑꯇꯩ ꯃꯌꯥꯝꯗꯨꯗꯒꯤꯗꯤ ꯀꯔꯤ ꯔꯤꯌꯦꯛꯁꯟ ꯂꯥꯛꯄꯅꯣ ꯈꯪꯗꯦ, ꯐꯩꯔꯦꯡ ꯇꯨꯔꯦꯡ ꯇꯤꯀꯦꯠ ꯀꯛꯏ, ꯑꯗꯨ ꯇꯧꯏ, ꯇꯤꯀꯦꯠꯁꯨ ꯑꯩ ꯇꯨ ꯇꯥꯏꯝꯁ ꯀꯛꯑꯦꯀꯣ꯫ ꯇꯤꯀꯦꯠꯁꯨ ꯑꯗꯨꯝ 25ꯀꯤ ꯀꯛꯑꯦ, ꯑꯗꯒꯤ 16ꯒꯤꯁꯨ ꯑꯃꯨꯛ ꯀꯛꯑꯦ꯫ ꯑꯗꯨ ꯑꯗꯨꯝ, ꯍꯣꯏ, ꯃꯗꯨ ꯃꯥꯡꯖꯁꯅꯨ, ꯑꯩ ꯄꯩꯁꯥ ꯄꯥꯏꯕ ꯃꯤꯗꯤ ꯅꯠꯇꯦ, ꯑꯗꯨꯕꯨ ꯃꯗꯨ ꯂꯩꯕꯥꯛꯀꯤ ꯑꯣꯏꯕ ꯀꯟꯗꯤꯁꯟꯗꯨꯗ ꯃꯗꯨ ꯃꯥꯡꯕꯗꯨ ꯑꯗꯨ ꯃꯥꯡꯖꯁꯅꯨ, ꯀꯩꯁꯨ ꯀꯥꯏꯗꯦꯅ ꯈꯜꯂꯦ꯫ ꯑꯗ ꯃꯣꯏꯁꯤ ꯆꯠꯂꯒꯦ ꯍꯥꯏꯅ ꯊꯣꯔꯛꯀꯥꯟꯗꯨꯗ "ꯆꯠꯀꯅꯨ, ꯍꯣꯁꯇꯦꯜꯗ ꯁꯨꯝ ꯂꯩꯌꯨ"ꯅ ꯑꯃꯨꯛ ꯍꯥꯏꯔꯛꯄꯅꯦ꯫ ꯑꯗꯨꯗꯤ ꯃꯣꯏꯗ ꯌꯥꯝ ꯅꯨꯡꯉꯥꯏꯖꯗꯕ ꯐꯤꯕꯝꯅꯦꯕ꯫ ꯑꯗꯒꯤ ꯑꯗꯨꯃꯥꯏꯅ ꯊꯣꯔꯛꯑꯀꯥꯟꯗ ꯂꯩꯕꯅꯦ꯫ ꯑꯗꯨꯅ ꯁ꯭ꯇ꯭ꯔꯥꯟꯗꯦꯗꯀꯤ ꯗꯤꯐꯤꯅꯤꯁꯟꯗꯣ ꯍꯥꯏꯔꯗꯤ ꯃꯣꯏꯁꯨ ꯑꯗꯨ ꯑꯗꯨꯝ ꯐꯤꯠ ꯇꯧꯔꯦ꯫ ꯑꯗꯨꯕꯨ ꯃꯗꯨ ꯐꯤꯠ ꯇꯧꯕ ꯇꯧꯗꯕꯒꯤ ꯋꯥ ꯅꯠꯇꯦꯕ꯫ ꯍꯧꯖꯤꯛ ꯕꯕ꯭ꯂꯨꯅ ꯍꯥꯏꯕꯤꯔꯤꯗꯣ ꯑꯗꯨ ꯌꯥꯝ ꯐꯖꯕ ꯋꯥꯅꯦꯕ꯫ ꯀꯔꯤꯒꯤꯅꯣꯗ ꯁꯨꯛ ꯌꯥꯝ ꯋꯥꯔꯕ, ꯅꯨꯡꯉꯥꯏꯇ꯭ꯔꯕ ꯃꯐꯝ, ꯌꯨꯝꯗ ꯍꯟꯅꯤꯡꯉꯕ ꯃꯇꯝ, ꯑꯗꯒꯤ ꯑꯩꯈꯣꯏ ꯅꯣꯔꯠ ꯏꯁꯀꯤ ꯂꯩꯔꯤꯕ ꯀꯟꯗꯤꯁꯟ, ꯍꯧꯖꯤꯛꯀꯤ ꯍꯥꯏꯔꯤꯗꯨ UPꯒꯤ ꯈꯪꯗꯦ, ꯕꯤꯍꯥꯔꯒꯤ ꯈꯪꯗꯦ, ꯍꯦꯛꯇ ꯃꯤ ꯂꯤꯁꯤꯡ ꯂꯤꯁꯤꯡ ꯂꯤꯁꯤꯡꯗ ꯑꯗꯨꯗ ꯇꯧꯕꯗꯨꯁꯨ ꯅꯠꯇꯦ꯫ ꯑꯌꯥꯝꯕꯅ ꯑꯥꯗ ꯂꯩꯔꯤꯗꯨꯁꯨ ꯑꯩꯈꯣꯏꯁꯤ ꯃꯥꯏꯒ꯭ꯔꯦꯟ ꯋꯥꯀꯔꯁꯨ ꯅꯠꯇꯦ, ꯑꯌꯥꯝꯕꯅ ꯁꯥꯇ꯭ꯔꯅꯤ, ꯑꯗꯒꯤ ꯇꯣꯉꯥꯟ ꯇꯣꯉꯥꯟꯕ ꯀꯝꯄꯦꯅꯤꯁꯤꯡꯗ ꯊꯕꯛ ꯇꯧꯕꯒꯨꯝꯕ ꯀꯔꯤꯒꯨꯝꯕ ꯑꯗꯨꯝꯕ ꯑꯌꯥꯝꯕꯅ 90% ꯍꯦꯟꯅꯗꯤ ꯑꯩ ꯁꯥꯇ꯭ꯔꯅꯦꯅ ꯈꯜꯂꯦꯕ꯫ ꯑꯗꯨ ꯃꯣꯏꯁꯦ ꯁꯣꯏꯗꯅ ꯃꯁꯤ ꯄꯨꯊꯣꯛꯅꯅꯕꯁꯦ, ꯃꯁꯤꯒꯤ ꯋꯥꯁꯦ, ꯃꯁꯤ ꯑꯩꯈꯣꯏꯒꯤ ꯁ꯭ꯇꯦꯠ ꯒꯚꯔꯟꯃꯦꯟꯠꯒꯤ, ꯃꯔꯨꯑꯣꯏꯅ ꯑꯩꯈꯣꯏꯒꯤ ꯑꯣꯅꯔꯦꯕꯜ ꯆꯤꯐ ꯃꯤꯅꯤꯁꯇꯔ ꯍꯥꯏꯇꯥꯔꯦ, ꯃꯥꯁꯨ ꯑꯗꯨꯝ ꯈꯜꯂꯝꯕ ꯌꯥꯏ, ꯃꯥ ꯐꯤꯜ ꯇꯧꯔꯝꯒꯅꯤ꯫ ꯏꯆꯥ ꯏꯁꯨꯁꯤꯡ ꯑꯥꯗ ꯂꯩꯔꯤꯁꯦ ꯃꯁꯤ ꯅꯨꯡꯉꯥꯏꯕ ꯍꯧꯅꯗꯦ, ꯃꯣꯏꯁꯦ ꯀꯔꯤꯒꯨꯝꯕ ꯈꯔ ꯃꯣꯏꯁꯦ ꯇꯧꯕ ꯌꯥꯅꯅꯕ꯫ ꯑꯗꯣ ꯍꯧꯖꯤꯛ ꯂꯩꯔꯤꯕ ꯀꯟꯗꯤꯁꯟ ꯃꯌꯥꯝꯗꯨꯗꯗꯤ ꯄꯨꯊꯣꯛꯄ ꯌꯥꯔꯣꯏꯗꯕ ꯐꯤꯕꯝ ꯂꯩꯕꯅꯤꯅ, ꯑꯩꯈꯣꯏ ꯁ꯭ꯇꯦꯠ ꯒꯚꯔꯟꯃꯦꯟꯠꯒꯤ ꯁꯥꯏꯠꯇꯒꯤ ꯌꯥꯝꯅ ꯀꯟꯅ ꯑꯩꯗꯤ ꯍꯣꯠꯅꯍꯟꯅꯤꯡꯉꯤ꯫ ꯑꯗꯩ ꯁꯦꯟꯇꯔꯗ ꯑꯀꯟꯕ ꯃꯁꯤ ꯂꯣꯕꯤ ꯇꯧꯕ꯭ꯔꯥ, ꯏꯟꯐ꯭ꯂꯨꯌꯦꯟꯁ ꯇꯧꯕ꯭ꯔꯥ, ꯑꯗꯒꯤ ꯃꯁꯤ ꯋꯥꯔꯤ ꯁꯥꯕ ꯈꯣꯠꯄ ꯇꯧꯔꯒ ꯑꯩꯈꯣꯏ ꯃꯅꯤꯄꯨꯔꯒꯤ ꯇꯣꯉꯥꯟꯕ ꯀꯟꯗꯤꯁꯟ ꯂꯩꯕꯅꯤꯅ, ꯃꯅꯤꯄꯨꯔ, ꯅꯣꯠ ꯑꯣꯟꯂꯤ ꯃꯅꯤꯄꯨꯔ, ꯑꯩꯈꯣꯏ ꯅꯣꯔꯠ ꯏꯁꯀꯤ ꯑꯣꯏꯅ ꯇꯣꯉꯥꯟꯕ ꯀꯟꯗꯤꯁꯟ, ꯑꯁꯥꯝꯒꯤꯅꯕꯨ ꯈꯔ ꯐꯈ꯭ꯔꯦ ꯍꯥꯏꯅ ꯈꯔ ꯆꯥꯎꯈ꯭ꯔꯕꯅꯤꯅ, ꯑꯇꯩꯁꯤꯗꯤ ꯀꯩꯁꯨ ꯁ꯭ꯇꯦꯠ ꯑꯃꯗ ꯂꯩ ꯍꯥꯏꯕꯒꯤ ꯋꯥꯅꯤ, ꯑꯗꯒꯤ ꯁ꯭ꯇꯦꯠ ꯑꯃꯗ ꯂꯩꯕꯗꯨꯁꯨ ꯄꯨꯂꯞ ꯑꯣꯏꯅ ꯍꯥꯏꯗ꯭ꯔꯕꯥꯗꯇ, ꯑꯗꯒꯤ ꯑꯗꯨꯗ ꯂꯩꯕꯒꯤ ꯋꯥ ꯅꯠꯇꯦꯕ, ꯆꯥꯏꯊꯣꯛꯑꯒ ꯇꯣꯉꯥꯟ ꯇꯣꯉꯥꯟꯅ ꯂꯩꯕꯅꯦꯕ꯫ ꯍꯌꯦꯡ ꯂꯥꯛꯇꯥꯔꯁꯨ ꯃꯗꯨ ꯀꯟꯗꯤꯁꯟ ꯁꯦꯝꯕ ꯀꯥꯟꯁꯤꯗ ꯍꯥꯟꯅ ꯕꯁꯅ ꯈꯪꯗꯦ, ꯇꯦꯛꯁꯤꯅ ꯈꯪꯗꯦ, ꯄꯨꯔꯒ ꯃꯐꯝ ꯑꯃꯗ ꯄꯨꯂꯞ ꯂꯩꯍꯜꯂꯒ ꯑꯃꯨꯛ ꯑꯗꯨꯝꯕ ꯀꯟꯗꯤꯁꯟ ꯑꯃ ꯌꯥꯝꯅꯗꯤ ꯋꯥꯕ ꯐꯤꯕꯝ ꯑꯃ ꯇꯧꯔꯒ ꯑꯣꯏꯔꯛꯇꯣꯔꯤꯅꯦꯕ꯫ ꯑꯗꯨꯒꯨꯝꯕꯗꯣ ꯁꯦꯝꯕꯤꯗꯅ, ꯑꯩꯈꯣꯏꯒꯤ ꯍꯣꯝ ꯃꯤꯅꯤꯁꯇ꯭ꯔꯤꯅ ꯄꯤꯔꯤꯕ ꯀꯟꯗꯤꯁꯟꯁꯤꯡꯁꯤꯗ ꯐꯤꯠ ꯑꯣꯏꯗ꯭ꯔꯦ, ꯑꯗꯨꯝ ꯅꯣꯏ ꯑꯗꯨꯝ ꯂꯦꯡꯗꯅ ꯂꯩꯔꯣ ꯍꯥꯏꯕꯗꯨꯗꯤ, ꯑꯗꯨꯗꯤ ꯅꯨꯡꯉꯥꯏꯇꯦ꯫ ꯑꯩꯈꯣꯏ ꯑꯃꯨꯛ ꯎꯄꯥꯏ ꯂꯩꯇ꯭ꯔꯗꯤ ꯑꯩꯈꯣꯏ ꯑꯗꯨꯝ ꯂꯩꯕꯅ ꯐꯩ ꯍꯥꯏꯕꯒꯤ ꯋꯥꯅꯤ꯫ ꯑꯩꯈꯣꯏꯒꯤ ꯏꯆꯥ ꯏꯁꯨꯁꯤꯡ ꯑꯁꯤ ꯑꯩꯒꯤꯗ ꯅꯠꯇꯦ, ꯃꯤ ꯑꯩꯈꯣꯏ ꯃꯅꯤꯄꯨꯔꯒꯤꯗꯒꯤ ꯈꯪꯗꯦ, ꯑꯇꯩ ꯂꯩꯔꯤꯕ ꯃꯌꯥꯝꯁꯦ, ꯃꯅꯤꯄꯨꯔ ꯅꯠꯇꯦ, ꯅꯣꯔꯠ ꯏꯁꯀꯤ ꯋꯥꯗ ꯅꯠꯇꯦꯕ꯫ ꯁꯤꯒꯨꯝꯕ ꯐꯤꯕꯝꯁꯤꯗꯗꯤ ꯑꯦꯅꯤꯕꯣꯗꯤ ꯃꯥꯒꯤ ꯃꯥꯒꯤ ꯃꯌꯨꯝꯗ, ꯃꯆꯤꯟ ꯃꯅꯥꯎ, ꯃꯃꯥ ꯃꯄꯥꯒꯤ ꯃꯅꯥꯛꯇ ꯃꯁꯥ ꯃꯁꯥ ꯁ꯭ꯇꯦꯠꯇ ꯍꯟꯕ ꯍꯥꯏꯁꯦ ꯑꯗꯨꯝ ꯄꯥꯝꯅꯕ ꯉꯥꯛꯇꯅꯤ꯫ ꯃꯁꯤ ꯑꯣꯏꯅꯅꯕꯁꯨ ꯑꯩ ꯒꯚꯔꯟꯃꯦꯟꯠꯀꯤ ꯃꯥꯏꯀꯩꯗꯒꯤ ꯁꯤꯜꯂꯛꯀꯅꯤꯅꯁꯨ ꯈꯟꯗꯤ ꯈꯜꯂꯤ꯫ ꯑꯗꯨꯕꯨ ꯃꯗꯨ ꯁꯤꯜꯂꯛꯇ꯭ꯔꯗꯤ ꯍꯧꯖꯤꯛ ꯕꯕ꯭ꯂꯨꯅ ꯍꯥꯏꯔꯤꯗꯨ, ꯍꯥꯏ ꯀꯣꯔꯠꯇꯔ ꯁꯨꯄ꯭ꯔꯤꯝ ꯀꯣꯔꯠꯇꯔ ꯑꯃ ꯆꯦꯂꯦꯟꯖ ꯇꯧꯕꯒꯤ ꯐꯤꯕꯝꯗꯣ ꯃꯗꯨ ꯂꯥꯛꯄ ꯌꯥꯏ꯫ ꯑꯗꯩ ꯍꯧꯖꯤꯛꯁꯨ ꯍꯥꯏꯔꯤꯁꯤꯅꯦ, ꯑꯩꯈꯣꯏ ꯃꯅꯤꯄꯨꯔꯗ ꯂꯩꯕ ꯃꯣꯔꯦꯔꯣꯝꯗꯒꯤ ꯃꯤ ꯃꯌꯨꯝꯗ ꯍꯟꯖꯔꯒꯦꯅ ꯍꯥꯏꯔꯤꯁꯤꯅꯦꯕ꯫ ꯃꯅꯤꯄꯨꯔꯁꯤ ꯍꯧꯖꯤꯛ ꯄꯨꯂꯞ ꯗꯤꯁꯇ꯭ꯔꯤꯛ 16ꯃꯛ ꯂꯣꯏꯅꯃꯛ ꯑꯃꯐꯥꯎ ꯂꯩꯇ꯭ꯔꯦ, ꯒ꯭ꯔꯤꯟ ꯖꯣꯟꯅꯦꯅ ꯍꯥꯏꯔꯤꯅꯦꯕ꯫ ꯁꯤꯗꯐꯥꯎ ꯂꯩꯅꯤꯡꯗ꯭ꯔꯤꯅꯦꯕ, ꯃꯌꯨꯝꯗ ꯍꯟꯕ ꯄꯥꯝꯕ ꯍꯥꯏꯁꯦ꯫ ꯑꯗꯨꯅ ꯃꯁꯤꯒꯤ ꯀꯟꯗꯤꯁꯟꯁꯦ ꯑꯩ ꯒꯚꯔꯟꯃꯦꯟꯠꯅ ꯁꯤꯟꯕꯤꯔꯛꯑꯣꯅ ꯍꯥꯏꯕꯁꯦ ꯁꯤꯟꯁꯨ ꯁꯤꯜꯂꯛꯀꯅꯤꯅ ꯊꯥꯖꯕ ꯊꯝꯕꯒ ꯂꯣꯏꯅꯅ, ꯁꯤꯟꯅꯅꯕ ꯍꯣꯠꯅꯔꯝꯕꯁꯨ ꯑꯣꯏꯁꯅꯨ ꯍꯥꯏꯅ ꯑꯩ ꯈꯟꯖꯒꯦ ꯑꯗꯨꯃꯥꯏꯅ꯫ ꯑꯗꯨꯒ ꯇꯟꯖꯥꯁꯤꯗ ꯑꯩꯈꯣꯏꯅ ꯋꯥꯔꯤ ꯁꯥꯟꯅꯕꯗ ꯀꯔꯅꯥꯇꯀꯥꯒꯤ ꯑꯩꯈꯣꯏ ꯃꯤꯑꯣꯏ ꯈꯔꯒ ꯁꯨꯝ ꯋꯥꯔꯤ ꯁꯥꯟꯅꯕ ꯃꯇꯝꯗ ꯀꯔꯅꯥꯇꯀꯥꯒꯤ ꯑꯣꯏꯅ ꯃꯈꯣꯏꯒꯤ, ꯑꯩꯈꯣꯏꯒꯤ ꯃꯅꯤꯄꯨꯔ ꯒꯚꯔꯟꯃꯦꯟꯠꯅ ꯊꯥꯔꯛꯄ ꯂꯤꯡꯛ ꯍꯥꯏꯕ ꯇꯥꯔꯦ, ꯃꯥꯒꯤ ꯑꯣꯔꯤꯖꯤꯅꯦꯇꯤꯡ ꯁ꯭ꯇꯦꯠ, ꯍꯥꯏꯗꯤ ꯂꯥꯛꯀꯗꯧꯔꯤꯕ ꯁ꯭ꯇꯦꯠꯁꯤꯡꯗꯨꯗ ꯂꯥꯛꯄ ꯄꯥꯝꯃꯤꯕ ꯃꯤꯁꯤꯡꯗꯨꯅ, ꯁ꯭ꯇ꯭ꯔꯥꯟꯗꯦꯗ ꯄꯤꯄꯜꯁꯤꯡꯗꯨꯅ ꯔꯦꯖꯤꯁꯇꯔ ꯇꯧꯕ ꯃꯊꯧ ꯇꯥꯏ꯫ ꯃꯈꯣꯏꯅ ꯔꯦꯖꯤꯁꯇꯔ ꯇꯧꯔꯦ꯫ ꯑꯗꯣ ꯀꯔꯅꯥꯇꯀꯥꯒꯤ ꯑꯣꯏꯅ ꯍꯧꯖꯤꯛ ꯐꯥꯎꯗ ꯔꯦꯖꯤꯁꯇꯔ ꯇꯧꯕꯗ 256ꯃꯨꯛ ꯔꯦꯖꯤꯁꯇꯔ ꯇꯧꯔꯦ ꯍꯥꯏꯔꯦ꯫ ꯑꯗꯣ 256ꯁꯤꯅ ꯑꯩꯈꯣꯏ ꯆꯠꯆꯒꯦ ꯍꯥꯏꯕ ꯃꯇꯝꯗ ꯃꯣꯏ ꯀꯔꯅꯥꯇꯀꯥꯒꯤ ꯆꯤꯐ ꯁꯦꯀ꯭ꯔꯦꯇꯔꯤꯒꯁꯨ ꯋꯥꯔꯤ ꯁꯥꯟꯅꯕ ꯃꯇꯝꯗ ꯃꯣꯏꯁꯦ ꯆꯠꯄ, ꯅꯣꯏ ꯃꯈꯥꯗ ꯅꯣꯏ ꯒꯥꯔꯤ ꯅꯦꯛꯆꯔ ꯆꯠꯈꯤ ꯍꯥꯏꯗꯤ ꯆꯠꯄ ꯌꯥꯅꯤ ꯍꯥꯏꯕꯒꯤ ꯑꯌꯥꯕꯒꯗꯤ ꯄꯤꯔꯛꯄ, ꯑꯗꯨꯒ ꯇ꯭ꯔꯦꯟꯗ ꯑꯩꯈꯣꯏ ꯂꯩꯉꯥꯛꯅ ꯁꯤꯟꯕꯁꯤꯗꯗꯤ ꯑꯩꯈꯣꯏ ꯆꯠꯆꯒꯦ ꯍꯥꯏꯕ ꯃꯇꯝꯗꯗꯤ 1200, ꯍꯥꯏꯗꯤ ꯇ꯭ꯔꯦꯟ ꯑꯃꯗ 1200 ꯀꯩꯅꯣꯁꯦ, ꯀꯦꯄꯥꯁꯤꯇꯤꯁꯦ ꯁꯨꯗ꯭ꯔꯒꯗꯤ ꯅꯣꯏ 200-300 ꯈꯛꯇꯪꯗꯤ ꯆꯠꯄ ꯌꯥꯔꯣꯏ ꯍꯥꯏꯕꯒꯤ ꯋꯥꯐꯝꯁꯨ ꯂꯥꯛꯑꯕꯅꯤꯅ, ꯑꯗꯨꯅ ꯃꯣꯏꯁꯦ ꯃꯤ 1200 ꯁꯨꯗ꯭ꯔꯤꯕꯣ ꯑꯗꯨꯝ ꯉꯥꯏ ꯂꯩꯒꯗ꯭ꯔꯥ ꯍꯥꯏꯕꯒꯤ ꯀꯟꯗꯤꯁꯟꯗꯨ ꯂꯥꯛꯑꯦ ꯍꯧꯖꯤꯛꯇꯤ꯫ ꯑꯗꯨꯅ ꯑꯗꯨꯋꯥꯏꯗꯨꯗ ꯃꯣꯏꯅ ꯍꯥꯏꯁꯦ ꯑꯩꯈꯣꯏꯒꯤ ꯇꯥꯃꯤꯜ ꯅꯥꯗꯨ ꯈ꯭ꯋꯥꯏ ꯅꯛꯅ ꯃꯣꯏꯅ ꯑꯩꯈꯣꯏꯒꯤ ꯄꯨꯡ 6ꯃꯨꯛꯇꯪ, ꯑꯩꯈꯣꯏ ꯒꯥꯔꯤꯗ ꯆꯠꯄ ꯃꯇꯝꯗ ꯄꯨꯡ 6ꯃꯨꯛꯇꯪ ꯌꯧꯕ ꯌꯥꯕ ꯑꯩꯈꯣꯏꯒꯤ ꯇꯥꯃꯤꯜ ꯅꯥꯗꯨꯗ 900ꯃꯨꯛ ꯔꯦꯖꯤꯁꯇꯔ ꯇꯧꯔꯛꯄ ꯂꯩꯔꯦ ꯍꯥꯏꯔꯦ꯫ ꯑꯗꯨꯗꯤ 900ꯇꯨꯒ ꯁꯣꯝꯒꯤ 300ꯃꯨꯛꯇꯨꯒ ꯄꯨꯂꯞ ꯄꯨꯟꯁꯤꯜꯂꯒꯗꯤ 1200ꯃꯨꯛ ꯑꯣꯏꯗꯣꯔꯦ꯫ ꯃꯔꯝ ꯑꯗꯨꯅ ꯃꯈꯣꯏꯁꯦ ꯕꯦꯡꯒ꯭ꯂꯣꯔꯗꯒꯤ ꯀꯩꯅꯣꯐꯥꯎꯁꯤ, ꯑꯩꯈꯣꯏ ꯇꯥꯃꯤꯜ ꯅꯥꯗꯨ ꯐꯥꯎꯕꯁꯤ, ꯆꯦꯟꯅꯩ ꯐꯥꯎꯁꯤ ꯃꯨꯚ ꯇꯧꯕꯒꯤ ꯈꯨꯗꯣꯡꯆꯥꯕꯁꯤ ꯄꯤꯕꯤꯔꯣ꯫ ꯃꯣꯏ ꯃꯁꯥꯅꯁꯨ ꯁꯦꯜ ꯄꯨꯊꯣꯛꯆꯔꯒꯦ, ꯑꯗꯨꯒ ꯃꯗꯨꯗꯒꯤ ꯄꯨꯂꯞ ꯑꯣꯏꯅ ꯑꯩꯈꯣꯏ ꯇꯥꯃꯤꯜ ꯅꯥꯗꯨꯗꯒꯤ ꯂꯥꯛꯄ ꯇ꯭ꯔꯦꯟ ꯑꯃ ꯑꯣꯏꯅ ꯑꯩꯈꯣꯏ ꯒꯨꯋꯥꯍꯥꯇꯤ ꯐꯥꯎ ꯑꯣꯏꯕ ꯌꯥꯏ, ꯃꯁꯤ ꯂꯥꯛꯍꯟꯕꯤꯔꯣ ꯍꯥꯏꯕꯒꯤ ꯋꯥꯐꯝꯗꯨꯅꯤ꯫ ꯃꯗꯨꯁꯨ ꯍꯧꯖꯤꯛ ꯐꯥꯎꯒꯤ ꯑꯣꯏꯅꯗꯤ ꯂꯩꯇꯕ ꯃꯥꯜꯂꯤ ꯄ꯭ꯔꯣꯕꯤꯖꯟꯁꯦ꯫ ꯑꯗꯨꯅ ꯃꯌꯥꯝꯁꯦ ꯂꯣꯏꯅ ꯀꯉꯥꯎꯅ ꯂꯩꯔꯦ꯫ ꯑꯩꯈꯣꯏ ꯃꯅꯤꯄꯨꯔ ꯒꯚꯔꯟꯃꯦꯟꯠꯅ ꯇꯧꯕꯤꯔꯤꯁꯤꯕꯨ ꯀꯩꯅꯣ? ꯑꯩꯈꯣꯏ ꯁꯨꯃꯥꯏꯅ ꯁꯨꯝ ꯄꯜꯂ ꯂꯩꯔꯣ ꯍꯥꯏꯕ꯭ꯔꯥ? ꯑꯩꯈꯣꯏ ꯃꯤ 1200 ꯁꯨꯗ꯭ꯔꯦꯅ ꯑꯗꯨꯝ ꯀꯔꯅꯥꯇꯀꯥꯗ ꯄꯜꯂꯣ ꯍꯥꯏꯕ꯭ꯔꯥ? ꯀꯔꯅꯥꯇꯀꯥ ꯒꯚꯔꯟꯃꯦꯟꯠꯅ ꯇ꯭ꯔꯦꯟꯁꯨ ꯊꯥꯔꯣꯏꯁꯨ ꯑꯃꯨꯛ ꯍꯥꯏꯔꯦ꯫ ꯑꯗꯨꯅ ꯃꯤ ꯈꯔ ꯈꯔ ꯌꯥꯝꯕ ꯄꯨꯂꯞ ꯄꯨꯜꯂꯒ ꯃꯗꯨ ꯄꯨꯂꯞ ꯆꯠꯍꯟꯕ ꯌꯥꯗꯕ꯭ꯔꯥ ꯍꯥꯏꯕꯗꯨꯅꯤ꯫ ꯑꯩꯅ ꯑꯃꯨꯛ ꯍꯪꯖꯕ ꯃꯇꯝꯗ, ꯅꯈꯣꯏ ꯑꯇꯣꯞꯄ ꯁ꯭ꯇꯦꯠꯁꯤꯡꯒ 1200 ꯁꯥꯔ ꯂꯥꯛꯄꯗꯤ ꯌꯥꯗꯕ꯭ꯔꯥ ꯍꯥꯏꯕꯗ, ꯃꯗꯨꯁꯨ ꯌꯥꯗꯦ ꯍꯥꯏ꯫ ꯃꯥꯏ ꯃꯥꯏ ꯁ꯭ꯇꯦꯠꯇꯨꯒꯤ 1200 ꯄꯣꯄꯨꯂꯦꯁꯟ ꯁꯨꯗ꯭ꯔꯒꯗꯤ ꯇ꯭ꯔꯦꯟꯁꯦ ꯆꯠꯇꯕꯒꯤ ꯐꯤꯕꯝꯅꯤ꯫ ꯀꯃꯥꯏ, ꯑꯗꯨꯋꯥꯏꯗ ꯑꯗꯨꯅꯤ, ꯁꯤꯅꯤ ꯑꯩꯉꯣꯟꯗꯁꯨ ꯑꯗꯨꯝ ꯊꯥꯖꯤꯜꯂꯛꯑꯦ꯫ ꯅꯨꯡꯉꯥꯏꯇꯅ ꯑꯩ ꯑꯁꯣꯝꯗ ꯂꯩꯔꯤꯕ ꯅꯣꯗꯦꯜ ꯑꯣꯐꯤꯁꯥꯔꯗꯨꯁꯨ ꯑꯩꯁꯨ ꯑꯗꯨꯝ ꯄꯥꯎꯁꯦ ꯐꯥꯎꯅꯔꯦ꯫ ꯑꯗꯨꯝ ꯏꯆꯥ ꯀꯧꯕꯅꯤꯅ ꯅꯨꯡꯉꯥꯏꯇꯕꯅꯤꯅ ꯐꯥꯎꯅꯕꯗ ꯃꯥꯅ ꯐꯣꯔꯃꯦꯠ ꯊꯥꯖꯤꯜꯂꯛꯏ, ꯏ-ꯄꯥꯁꯀꯤ ꯐꯣꯔꯃꯦꯠ ꯅꯨꯡꯃꯦꯠ ꯃꯌꯥꯝ ꯊꯥꯔꯛꯑꯦ꯫ ꯑꯗꯨꯁꯨ ꯃꯗꯨ ꯇ꯭ꯔꯦꯟꯗ ꯆꯠꯄꯒꯤ ꯋꯥ ꯅꯠꯇꯦꯕ, ꯇꯦꯛꯁꯤꯗ ꯀꯩꯗ ꯆꯠꯄꯒꯤ ꯋꯥꯅꯦꯕ꯫ ꯑꯗꯨꯕꯨ ꯍꯥꯏꯅꯤ, ꯀꯔꯅꯥꯇꯀꯥꯗꯒꯤ ꯑꯣꯏꯒꯦꯔꯥ, ꯍꯥꯏꯗ꯭ꯔꯕꯥꯗꯇꯒꯤ ꯑꯣꯏꯒꯦꯔꯥ, ꯀꯦꯔꯂꯥꯗꯒꯤ ꯑꯣꯏꯒꯦꯔꯥ, ꯇꯦꯛꯁꯤꯅ ꯁꯤꯐꯥꯎ ꯂꯥꯛꯄ ꯍꯥꯏꯁꯤꯗ ꯃꯗꯨꯗ, ꯃꯗꯨ ꯌꯥꯝ ꯄ꯭ꯔꯣꯕ꯭ꯂꯦꯝ ꯑꯣꯏꯕ ꯀꯩꯅꯣꯅꯦꯕ ꯃꯗꯨ꯫ ꯍꯣꯏ, ꯆꯥꯕ ꯊꯛꯄꯒꯤꯗꯨ, ꯆꯥꯕꯒꯤꯗꯨꯕꯨ ꯀꯩꯅꯣ ꯆꯥꯛ ꯈꯔ ꯑꯗꯨꯝ ꯊꯣꯡꯉꯒ ꯈꯔ ꯌꯥꯝ ꯊꯣꯡꯖꯤꯜꯂꯒ, ꯑꯗꯨꯅꯗꯤ ꯑꯩꯅ ꯈꯟꯕꯁꯦ, ꯃꯁꯤ ꯑꯩ ꯃꯤꯟꯁ ꯑꯃꯗꯤ ꯁꯣꯏꯗꯅ ꯄꯨꯊꯣꯔꯛꯀꯗꯕ ꯃꯥꯜꯂꯦ꯫ ꯅꯠꯇ꯭ꯔꯗꯤ ꯑꯗꯨꯋꯥꯏꯗ ꯁꯨꯝ ꯂꯩꯕ, ꯑꯗꯒꯤ ꯃꯣꯏꯅꯁꯨ ꯑꯗꯨꯝ ꯃꯣꯏꯒꯤ ꯂꯩꯔꯤꯕ ꯅꯣꯗꯦꯜ ꯑꯣꯐꯤꯁꯥꯔꯁꯤꯡ, ꯑꯗꯩ ꯄꯨꯂꯤꯁꯅ ꯌꯦꯡꯁꯤꯜꯂꯒ ꯑꯆꯥ ꯑꯊꯛ ꯊꯤꯜꯂꯛꯀꯅꯤ ꯍꯥꯏꯕ ꯃꯗꯨꯁꯨ ꯑꯗꯨꯝ ꯃꯗꯨ ꯌꯥꯝ ꯅꯨꯡꯉꯥꯏꯇꯦ꯫ ꯑꯩ ꯍꯥꯏꯗꯤ ꯍꯥꯏꯅꯤꯡꯗ꯭ꯔꯦ, ꯁ꯭ꯋꯥꯏꯁꯤꯗ ꯅꯨꯡꯉꯥꯏꯇꯕꯁꯨ ꯊꯣꯛꯏ꯫ ꯁꯤ ꯑꯩ ꯍꯦꯛꯇ ꯍꯥꯏꯔꯒꯦ, ꯆꯔꯥ ꯍꯦꯟꯕ ꯌꯥꯎꯈ꯭ꯔꯦ꯫ ꯍꯣꯏ, ꯑꯉꯥꯡꯁꯤꯡꯁꯦ ꯑꯗꯨ ꯆꯔꯥ ꯍꯦꯟꯕ, ꯅꯣꯡꯃ ꯆꯔꯥ ꯍꯦꯟꯕ ꯐꯥꯎ ꯌꯥꯎꯋꯦꯕ꯫ ꯑꯗꯨꯕꯨ ꯎꯄꯥꯏ ꯂꯩꯇꯕꯗꯅ ꯑꯩꯈꯣꯏꯁꯦ ꯈꯥꯡꯉꯦ꯫ ꯑꯗꯨ ꯁꯨꯝ ꯁꯨꯃꯥꯏꯅ ꯁꯨꯝ ꯈꯥꯡꯉꯒ ꯂꯩꯌꯨ ꯍꯥꯏꯕꯗꯤ ꯌꯥꯔꯣꯏꯗꯕꯅꯤꯅ, ꯃꯁꯤ ꯏꯟꯗꯤꯌꯥ ꯒꯚꯔꯟꯃꯦꯟꯠꯅꯁꯨ ꯃꯁꯤꯒꯤ ꯃꯤꯟꯁ ꯑꯃ ꯁꯣꯏꯗꯅ ꯄꯨꯊꯣꯔꯛꯀꯗ꯭ꯔꯥ, ꯑꯗꯩ ꯁ꯭ꯇꯦꯠ ꯑꯅꯤ ꯑꯍꯨꯝ ꯄꯨꯟꯁꯤꯜꯂꯒ ꯇꯧꯕ, ꯑꯗꯨꯁꯨ ꯂꯝꯕꯤꯗ ꯂꯩꯕ, ꯃꯥꯒꯤ ꯔꯨꯠꯇ ꯊꯣꯛꯄ, ꯑꯗꯨꯒꯨꯝꯕ꯫ ꯑꯗꯒꯤ ꯑꯃꯨꯛ ꯑꯩꯈꯣꯏ ꯏꯟꯗꯤꯌꯥꯁꯦ ꯇ꯭ꯔꯦꯟꯁꯤꯗ ꯑꯃꯨꯛ ꯆꯠꯄꯗ ꯀꯤꯔꯤꯁꯦ, ꯑꯗꯨꯃꯥꯏꯅ ꯇꯧꯔꯒ ꯑꯩꯈꯣꯏ ꯄꯨꯂꯤꯁꯅ ꯌꯥꯝ ꯆꯦꯛꯁꯤꯟꯅ ꯉꯥꯛ ꯁꯦꯜꯂꯒꯕꯨꯗꯤ ꯇꯧꯔꯅꯤ ꯍꯥꯏꯕꯕꯨ ꯃꯌꯥꯝ ꯑꯃꯨꯛ ꯌꯣꯝꯁꯤꯜꯂꯛꯀꯗ꯭ꯔꯥ, ꯑꯗꯨꯅ ꯍꯦꯟꯅ ꯈꯨꯗꯣꯡ ꯊꯤꯒꯗ꯭ꯔꯥ ꯀꯥꯏꯅ ꯈꯟꯕꯁꯨ ꯑꯩꯈꯣꯏ ꯑꯗꯨꯝ ꯈꯟꯗꯕ ꯌꯥꯎꯗꯦꯕ꯫ ꯑꯗ ꯈꯜꯂꯤꯅꯦꯕ꯫ ꯑꯗꯨꯕꯨ ꯁ꯭ꯇꯦꯠ ꯑꯃꯗꯒꯤ 1200 ꯍꯥꯏꯁꯦ ꯍꯦꯛꯇ ꯁꯨꯕ ꯍꯥꯏꯁꯤꯃꯗꯤ ꯑꯩ ꯈꯔ ꯋꯥꯅꯤ꯫ ꯁꯤꯗꯩꯁꯤꯗ ꯊꯣꯛꯅꯤꯡꯗꯕ ꯊꯕꯛ ꯇꯧꯔꯒ ꯂꯩꯕꯁꯨ ꯑꯗꯨꯝ ꯌꯥꯎꯏ, ꯃꯣꯏꯗꯤ ꯊꯣꯛꯂꯛꯑꯣꯏ ꯑꯗꯨꯝ ꯈꯪꯉꯦ꯫ ꯑꯗꯣ ꯀꯔꯤ ꯍꯥꯏꯇꯥꯔꯦ, ꯍꯧꯖꯤꯛꯀꯤ ꯁ꯭ꯇ꯭ꯔꯥꯟꯗꯦꯗꯀꯤ ꯊꯣꯛꯅꯤꯡꯕ ꯃꯌꯥꯝꯗꯨꯗꯤ ꯑꯣꯜꯃꯣꯁ ꯇꯦꯡꯕꯥꯡ ꯇꯨꯔꯦꯟꯗ ꯔꯦꯖꯤꯁꯇꯔꯁꯨ ꯇꯧꯔꯦ ꯍꯥꯏꯇꯥꯔꯦ꯫ ꯀꯣꯝꯊꯣꯛꯑꯁꯨ ꯃꯗꯨꯅ ꯁ꯭ꯇꯦꯠ ꯑꯃꯗꯒꯤ 1200 ꯁꯨꯕ ꯌꯥꯎꯕꯁꯨ ꯌꯥꯏꯀꯣ꯫ ꯗꯤꯜꯂꯤꯗꯒꯕꯨꯗꯤ ꯗꯃꯥ ꯑꯃ ꯍꯦꯟꯅꯤ꯫ ꯑꯗꯣ ꯗꯤꯜꯂꯤꯗꯤ ꯔꯦꯗ ꯖꯣꯟꯅꯤ꯫ ꯑꯗꯣ ꯔꯦꯗ ꯖꯣꯟꯒꯤ ꯋꯥꯁꯦ ꯇꯣꯛꯑꯁꯦꯕ꯫ ꯔꯦꯗ ꯖꯣꯟꯁꯤ ꯌꯥꯎꯔꯦꯅ ꯈꯜꯂꯁꯨ ꯃꯗꯨꯗꯒꯤ ꯊꯣꯛꯂꯛꯄꯗ 1200ꯇꯨꯗꯤ ꯁꯨꯕꯁꯦ ꯈꯔ ꯋꯥꯅꯤ꯫ ꯑꯗꯨꯅ ꯑꯩꯗꯤ ꯌꯥꯔꯗꯤ ꯄꯨꯟꯁꯤꯟꯅꯔꯒ, ꯍꯥꯏꯗꯤ ꯂꯝꯕꯤ ꯊꯣꯛꯄ, ꯆꯦꯟꯅꯥꯏꯗꯒꯤ ꯑꯗꯨꯝ ꯂꯥꯛꯑꯒ ꯁꯤꯗ ꯃꯩꯁꯣꯔ, ꯅꯨꯡꯁꯣꯔ ꯃꯌꯥꯝ ꯑꯗꯨꯋꯥꯏꯗꯨꯗ ꯔꯨꯠ ꯑꯃꯈꯛ ꯇ꯭ꯔꯦꯟ ꯆꯦꯟꯕ ꯂꯩꯔꯤꯑꯕ, ꯑꯩꯈꯣꯏꯅꯁꯨ ꯍꯥꯟꯅ ꯑꯉꯥꯡ ꯑꯣꯏꯔꯤꯉꯩ, ꯅꯍꯥ ꯑꯣꯏꯔꯤꯉꯩꯗ ꯈꯪꯕ ꯑꯗꯨꯝ꯫ ꯑꯗꯨꯒꯨꯝꯕ ꯇ꯭ꯔꯦꯟꯗꯨꯗ ꯌꯥꯝ ꯆꯦꯛꯁꯤꯟꯅ ꯊꯧꯔꯥꯡ ꯂꯧꯈꯠꯂꯒ ꯑꯗꯨ ꯄꯨꯔꯛꯄ ꯑꯗꯨꯒꯨꯝꯕꯒꯤ ꯊꯧꯔꯥꯡ ꯑꯃ ꯇꯧꯕꯤꯗ꯭ꯔꯗꯤ ꯁꯤꯗꯤ ꯌꯥꯝꯅ ꯐꯔꯣꯏ꯫ ꯑꯗꯨꯒ ꯑꯩ ꯁꯣꯏꯗꯅꯁꯨ ꯑꯩꯁꯦ ꯌꯥꯝꯅ ꯄꯣꯖꯤꯇꯤꯚ ꯑꯣꯏꯒꯟꯕꯒꯤ ꯋꯥꯁꯨ ꯅꯠꯇꯦ, ꯁꯣꯏꯗꯅ ꯇꯧꯔꯛꯀꯅꯦꯅꯁꯨ ꯈꯜꯂꯦ꯫ ꯅꯠꯇ꯭ꯔꯗꯤ ꯁꯤꯒꯤ ꯄ꯭ꯔꯣꯕ꯭ꯂꯦꯝꯁꯦ ꯑꯆꯧꯕ ꯄ꯭ꯔꯣꯕ꯭ꯂꯦꯝꯅꯦ, ꯁꯤ ꯐꯥꯒꯤ ꯅꯠꯇꯦꯕ꯫ ꯑꯗꯩꯗ ꯁꯥꯇ꯭ꯔ ꯁꯤꯗꯒꯤ ꯑꯥꯗ ꯂꯥꯏꯔꯤꯛ ꯇꯝ ꯂꯩꯔꯤꯕꯗꯨ ꯑꯁꯤ ꯑꯅꯥ ꯊꯣꯛꯂꯛꯄ ꯌꯥꯎꯔꯀꯥꯟꯁꯤꯗ ꯑꯣꯏꯗꯧꯔꯤꯕ ꯐꯤꯕꯝꯗꯣ ꯑꯩꯈꯣꯏ ꯃꯁꯤ ꯑꯩꯈꯣꯏ ꯈꯟꯕꯗ ꯋꯥꯏꯑꯦꯕ꯫ ꯑꯗꯨꯅꯗꯤ ꯃꯁꯤ ꯑꯩ ꯏꯟꯗꯤꯌꯥ ꯒꯚꯔꯟꯃꯦꯟꯠꯅꯁꯨ ꯑꯩ ꯍꯣꯠꯅꯔꯛꯀꯅꯤꯅ ꯑꯩꯁꯦ ꯈꯔ ꯀꯣꯝꯊꯣꯛ ꯀꯣꯝꯁꯤꯟ ꯇꯧꯕ ꯈꯣꯠꯄ ꯑꯩ ꯈꯜꯂꯦ꯫ ꯈꯔ ꯑꯗꯨꯝ ꯍꯣꯠꯅꯔꯛꯀꯅꯤ ꯍꯥꯏꯕꯒꯤ ꯊꯥꯖꯕꯗꯤ ꯂꯩꯔꯦ꯫ ꯀꯩꯅꯣꯗ ꯉꯁꯤ ꯑꯩꯈꯣꯏꯒꯤ ꯁ꯭ꯇꯦꯠ ꯀꯦꯕꯤꯅꯦꯠꯅ ꯋꯥꯔꯦꯞꯇꯤ ꯂꯧꯈ꯭ꯔꯦ꯫ ꯋꯥꯔꯦꯞ ꯂꯧꯔꯕꯅꯤꯅ ꯑꯣꯜ ꯗ ꯑꯦꯔꯦꯟꯖꯃꯦꯟꯠ ꯍꯥꯏꯇꯥꯔꯦ, ꯃꯈꯣꯏ ꯃꯌꯥꯝꯁꯤ ꯄꯨꯔꯛꯅꯕꯒꯤꯗꯃꯛꯇ ꯑꯦꯔꯦꯟꯖꯃꯦꯟꯠ ꯃꯌꯥꯝꯁꯤ ꯁꯤꯜꯂꯅꯤ꯫ ꯑꯗꯨꯕꯨ ꯔꯦꯗ ꯖꯣꯟꯒꯤ ꯑꯣꯏꯅꯗꯤ ꯌꯥꯎꯔꯣꯏ ꯍꯥꯏꯕꯒꯤ ꯋꯥꯐꯝꯕꯨꯗꯤ ꯄꯜꯂꯤ, ꯀ꯭ꯂꯤꯌꯔ ꯀꯠ꯫ ꯑꯗꯨꯒ ꯃꯈꯣꯏꯅ ꯂꯥꯛꯄ ꯃꯇꯝꯗ ꯇ꯭ꯔꯦꯟꯅꯆꯤꯡꯕꯒꯤ ꯑꯩꯈꯣꯏ ꯑꯦꯛꯁꯄꯦꯟꯁꯦꯁꯁꯨ ꯂꯣꯏ ꯄꯨꯊꯣꯛꯀꯅꯤ ꯍꯥꯏꯕꯒꯤ ꯋꯥꯐꯝ ꯂꯩꯔꯦ꯫ ꯑꯦꯔꯦꯟꯖꯃꯦꯟ ꯈꯨꯗꯤꯡꯃꯛꯁꯨ ꯇꯧꯅꯤ ꯍꯥꯏꯕꯅꯤꯅ, ꯍꯥꯏꯔꯤꯕ ꯑꯦꯔꯦꯟꯖꯃꯦꯟ ꯃꯌꯥꯝꯁꯤꯗ ꯉꯁꯤ ꯑꯩꯈꯣꯏꯅ ꯄꯨꯊꯣꯛꯆꯔꯤꯕ ꯋꯥꯐꯝꯁꯤꯡ, ꯃꯤ 1200 ꯁꯨꯗꯗꯅ ꯍꯥꯏꯔꯤꯕ ꯁ꯭ꯇꯦꯠꯇꯨꯗꯒꯤ ꯊꯣꯛꯂꯛꯄ ꯌꯥꯗꯕ, ꯑꯗꯨ ꯑꯣꯏꯇꯥꯔꯒꯗꯤ ꯑꯇꯣꯞꯄ ꯅꯛꯅꯕ ꯁ꯭ꯇꯦꯠꯇ ꯂꯩꯔꯤꯕ ꯃꯅꯤꯄꯨꯔꯤ, ꯃꯅꯤꯄꯨꯔꯗ ꯂꯥꯛꯄ ꯄꯥꯝꯕ ꯃꯌꯥꯝꯁꯦ, ꯃꯈꯣꯏ ꯃꯌꯥꯝꯁꯦ ꯄꯨꯟꯁꯤꯜꯂ ꯄꯨꯟꯁꯤꯜꯂꯒ ꯑꯩꯈꯣꯏ ꯀ꯭ꯂꯕ ꯇꯧꯔ ꯇꯧꯔ ꯂꯥꯛꯄ ꯌꯥꯕꯒꯤ ꯈꯨꯗꯣꯡꯆꯥꯕꯁꯨ ꯂꯩꯒꯗ꯭ꯔꯥ ꯍꯥꯏꯕꯒꯤ ꯋꯥꯐꯝꯗꯨꯅꯤ꯫ ꯑꯇꯣꯞꯄ ꯁ꯭ꯇꯦꯠꯁꯤꯡꯒꯗꯤ ꯄꯨꯟꯁꯤꯟꯅꯤꯡꯕꯁꯦ ꯄꯥꯝꯗꯧ ꯃꯥꯟꯗꯦ꯫ ꯀꯩꯅꯣꯗ ꯑꯇꯣꯞꯄ ꯁ꯭ꯇꯦꯠꯁꯤꯡꯒ ꯄꯨꯟꯁꯤꯜꯂꯛ ꯇꯥꯔꯒꯗꯤ ꯃꯈꯣꯏꯒꯤ ꯃꯔꯛꯇ ꯑꯃ ꯄꯣꯖꯤꯇꯤꯚ ꯑꯣꯏꯕꯒ ꯌꯥꯎꯁꯜꯂꯛ ꯇꯥꯔꯒꯗꯤ ꯍꯌꯦꯡ ꯀꯣꯟꯅ ꯇ꯭ꯔꯦꯁ ꯇꯧꯕꯗꯤ ꯌꯥꯝ ꯋꯥꯅꯒꯗꯧꯅꯤꯅ ꯑꯇꯣꯞꯄ ꯁ꯭ꯇꯦꯠꯀꯗꯤ ꯄꯨꯟꯁꯤꯟꯅꯤꯡꯗꯧ ꯃꯥꯟꯗꯦ꯫ ꯃꯔꯝ ꯑꯗꯨꯅ ꯁ꯭ꯇꯦꯠꯁꯤꯗꯒꯤ ꯄꯨꯟꯁꯤꯟꯕ ꯇꯥꯔꯒꯁꯨ ꯇꯣꯉꯥꯟ ꯇꯣꯉꯥꯟꯕ ꯁ꯭ꯇꯦꯠꯇ ꯂꯩꯕ ꯅꯛꯅꯕ ꯁ꯭ꯇꯦꯠꯁꯤꯡꯒꯤ ꯑꯣꯏꯅ ꯑꯄꯨꯟꯕ ꯄꯨꯂꯞ ꯑꯣꯏꯅ ꯇ꯭ꯔꯦꯟ ꯑꯃꯗ ꯁ꯭ꯇꯦꯠ ꯑꯃꯗ ꯁꯨꯔꯣꯏꯗꯕ ꯂꯩ ꯇꯥꯔꯒꯗꯤ ꯑꯇꯣꯞꯄ ꯅꯛꯅꯕ ꯁ꯭ꯇꯦꯠꯁꯤꯡꯒ ꯄꯨꯟꯁꯤꯟꯕꯤꯔꯒ ꯊꯥꯔꯛ ꯇꯥꯔꯒꯗꯤ ꯍꯥꯏꯔꯤꯕ ꯁ꯭ꯇ꯭ꯔꯥꯟꯗꯦꯗ ꯄꯣꯄꯨꯂꯦꯁꯟ ꯃꯅꯤꯄꯨꯔꯒꯤ ꯃꯌꯥꯝꯁꯤꯅ ꯈꯔ ꯃꯈꯩꯗꯤ ꯅꯨꯡꯉꯥꯏꯖꯕ ꯐꯥꯎꯒꯅꯤ꯫ ꯍꯧꯖꯤꯛ ꯃꯣꯏꯅ ꯍꯪꯉꯛꯏꯁꯦ ꯑꯁꯨꯛ ꯌꯥꯝ ꯀꯨꯏꯔ ꯐꯥꯎꯕꯗ ꯍꯧꯖꯤꯛ ꯐꯥꯎꯕꯗ ꯀꯩꯝꯇ ꯇꯧꯕꯤꯗ꯭ꯔꯤꯁꯦ ꯀꯩꯒꯤꯅꯣ? ꯀꯩꯅꯣꯗ ꯑꯇꯣꯞꯄ ꯁ꯭ꯇꯦꯠꯁꯤꯡꯒꯤ ꯃꯨꯚꯃꯦꯟ ꯇꯧꯔꯛꯄ ꯃꯌꯥꯝꯗꯨ ꯎꯔꯕꯅꯤꯅ ꯑꯩꯈꯣꯏ ꯁꯤꯗꯒꯤ ꯃꯅꯤꯄꯨꯔꯗꯒꯤ ꯌꯦꯡꯕ ꯃꯇꯝꯗ ꯀꯩꯝ ꯎꯗꯕ ꯋꯥꯅꯤ꯫ ꯃꯣꯏꯅ ꯂꯩꯔꯤꯕ ꯃꯐꯝꯗꯨꯗ ꯑꯇꯣꯞꯄ ꯁ꯭ꯇꯦꯠꯁꯤꯡꯒꯤ ꯃꯨꯚꯃꯦꯟ ꯃꯌꯥꯝ ꯇꯧꯕ ꯎꯅꯔꯛꯄꯗꯒꯤ ꯑꯩꯈꯣꯏꯒꯤꯗꯤ ꯍꯧꯖꯤꯛ ꯐꯥꯎꯕꯗ ꯀꯔꯤꯒꯤ ꯇꯧꯗ꯭ꯔꯤꯕꯅꯣ ꯍꯥꯏꯕꯒꯤ ꯋꯥꯍꯪꯁꯤꯅꯤ꯫ ꯑꯗꯨꯒ ꯉꯁꯤ ꯀꯦꯕꯤꯅꯦꯠꯅ ꯗꯤꯁꯤꯖꯟ ꯂꯧꯔꯤꯁꯤꯁꯨ ꯊꯦꯡꯃꯜꯂꯕ ꯍꯥꯏꯕꯒꯤ ꯋꯥꯍꯪ ꯐꯥꯎꯕ ꯃꯐꯝ ꯑꯗꯨꯗ ꯁ꯭ꯇ꯭ꯔꯥꯟ ꯇꯧꯔꯤꯕ ꯃꯤꯑꯣꯏꯁꯤꯡꯅ ꯑꯗꯨꯝ ꯍꯪꯉꯤ꯫ ꯑꯣꯟ then break ꯂꯧꯖꯒꯦ, ꯕ꯭ꯔꯦꯛ ꯌꯥꯝ ꯇꯣꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ Welcome back. ꯑꯗꯨꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj ꯔꯣꯡꯊꯣꯡꯕꯝ꯫ ꯃꯅꯨꯡ ꯍꯨꯠꯅꯗ ꯉꯁꯤ ꯈꯟꯅꯖꯔꯤꯕ ꯑꯁꯤ ꯃꯅꯤꯄꯨꯔꯒꯤ ꯃꯄꯥꯟꯗ ꯇꯣꯉꯥꯟ ꯇꯣꯉꯥꯟꯕ ꯁ꯭ꯇꯦꯠꯁꯤꯡꯗ ꯄꯟꯗꯨꯅ ꯂꯩꯈ꯭ꯔꯕ ꯑꯩꯈꯣꯏꯒꯤ ꯁ꯭ꯇ꯭ꯔꯥꯟꯗꯤꯁ ꯃꯌꯥꯝꯁꯤ, ꯁ꯭ꯇ꯭ꯔꯥꯟꯗꯦꯗ ꯄꯣꯄꯨꯂꯦꯁꯟꯁꯤ ꯄꯨꯁꯤꯜꯂꯛꯅꯕ ꯍꯣꯠꯅꯕꯗ ꯂꯩꯉꯥꯛꯅ ꯂꯧꯔꯤꯕ ꯔꯣꯜ, ꯑꯗꯨꯒ ꯃꯐꯝ ꯑꯗꯨꯗ ꯁ꯭ꯇ꯭ꯔꯥꯟ ꯇꯧꯔꯒ ꯂꯩꯔꯤꯕ ꯃꯤꯌꯥꯝꯁꯤꯅ ꯊꯦꯡꯅꯔꯤꯕ ꯈꯨꯗꯣꯡꯆꯥꯗꯕ, ꯑꯗꯨꯕꯨ ꯃꯄꯥꯟꯗ ꯂꯩꯔꯤꯕ ꯃꯤꯑꯣꯏ ꯈꯨꯗꯤꯡꯃꯛꯅ ꯍꯧꯖꯤꯛꯁꯦ ꯃꯣꯏ ꯃꯁꯥꯅ ꯃꯁꯥꯕꯨ ꯁ꯭ꯇ꯭ꯔꯥꯟꯗꯤꯅꯤ ꯍꯥꯏꯅ ꯐꯤꯜ ꯇꯧꯕ ꯍꯧꯅꯔꯦ꯫ ꯍꯥꯏꯗꯤ ꯃꯥꯒꯤ ꯁ꯭ꯇꯦꯠ ꯃꯔꯝꯗꯝ ꯑꯣꯏꯔꯨꯗꯕꯅꯤꯅ ꯃꯌꯨꯝꯗ ꯍꯜꯂꯛꯑꯀꯥꯟꯗꯗ ꯑꯩ ꯏꯁꯥꯒꯤ ꯅꯦꯇꯤꯚ ꯄ꯭ꯂꯦꯁꯇ ꯌꯧꯔꯦ, ꯑꯗꯨꯅ ꯑꯩ ꯑꯣꯀꯦ ꯑꯣꯏꯔꯦ ꯍꯥꯏꯗꯣꯏꯅꯦ꯫ ꯑꯗꯨꯅ ꯑꯦꯁ ꯂꯣꯡ ꯑꯦꯁ ꯃꯥ ꯃꯄꯥꯟꯗ ꯂꯩꯇꯥꯔꯒꯗꯤ ꯃꯥ ꯁ꯭ꯇ꯭ꯔꯥꯟꯗꯦꯗꯅ ꯐꯤꯜ ꯇꯧꯗꯣꯏꯅꯦ꯫ ꯑꯗꯨꯕꯨ ꯂꯩꯉꯥꯛꯀꯤ ꯗꯦꯐꯤꯅꯦꯁꯟꯗꯗꯤ ꯁ꯭ꯇ꯭ꯔꯥꯟꯗꯦꯗ ꯍꯥꯏꯕꯁꯦ ꯑꯩꯈꯣꯏꯅ ꯂꯣꯛꯗꯥꯎꯟ ꯂꯥꯎꯊꯣꯛꯄꯅ ꯃꯔꯝ ꯑꯣꯏꯗꯨꯅ ꯄꯟꯈꯤꯕ ꯃꯤꯁꯤꯡ ꯇꯣꯉꯥꯟ ꯇꯣꯉꯥꯟꯕ ꯃꯐꯝꯁꯤꯡꯗ ꯃꯗꯨꯕꯨ ꯁ꯭ꯇ꯭ꯔꯥꯟꯗꯦꯗ ꯑꯣꯏꯅꯤꯅ ꯍꯥꯏꯕꯒꯤ ꯋꯥꯐꯝ ꯂꯥꯛꯄꯅꯤꯅ ꯁ꯭ꯋꯥꯏꯁꯤꯗ ꯑꯗꯨꯋꯥꯏꯗ ꯈꯦꯠꯅꯕ ꯈꯤꯇꯪ ꯂꯩꯔꯦ꯫ ꯑꯗꯨꯒ ꯑꯩꯈꯣꯏ ꯆꯦꯟꯅꯩꯗ ꯑꯩꯈꯣꯏꯅ ꯄꯥꯎ ꯐꯥꯎꯅꯖꯕ ꯃꯇꯝꯗꯁꯨ ꯆꯦꯟꯅꯩꯗ ꯇꯁꯦꯡꯅ ꯁ꯭ꯇ꯭ꯔꯥꯟꯗꯦꯗ ꯍꯥꯏꯇꯥꯔꯦꯅꯦ, ꯃꯣꯏ ꯕꯦꯡꯒ꯭ꯂꯣꯔꯗꯒꯤ ꯊꯣꯛꯂꯛꯑꯒ ꯆꯦꯟꯅꯩꯗ ꯄꯟꯈ꯭ꯔꯕ, ꯕꯦꯡꯒ꯭ꯂꯣꯔꯗꯁꯨ ꯍꯟꯕ ꯌꯥꯗ꯭ꯔꯕ, ꯃꯅꯤꯄꯨꯔꯗꯁꯨ ꯂꯥꯛꯄ ꯌꯥꯗ꯭ꯔꯕ, ꯑꯗꯨꯝꯕꯁꯦ ꯇꯁꯦꯡꯅ ꯑꯩꯈꯣꯏꯒꯤ ꯁ꯭ꯇ꯭ꯔꯥꯟꯗꯤꯁꯦꯅ ꯑꯥꯏꯗꯦꯟꯇꯤꯐꯥꯏ ꯇꯧꯕꯤꯈꯤꯕ ꯍꯥꯏꯇꯥꯔꯦ꯫ ꯍꯧꯖꯤꯛ ꯐꯥꯎꯕꯗꯤ ꯊꯥꯔꯛꯄ, ꯂꯥꯛꯍꯟꯕꯒꯤ ꯑꯦꯔꯦꯟꯖꯃꯦꯟ ꯇꯧꯗ ꯇꯥꯔꯒꯁꯨ, ꯑꯣꯀꯦ, ꯊꯥ ꯇꯥꯔꯒꯗꯤ ꯅꯣꯏ ꯃꯉꯥꯁꯦ, ꯍꯥꯏꯗꯤ ꯃꯣꯏ ꯅꯤꯄꯥꯟ ꯂꯩꯃꯤꯟꯅꯕꯗ ꯃꯣꯏ ꯃꯉꯥꯁꯤ ꯇꯁꯦꯡꯅ ꯁ꯭ꯇ꯭ꯔꯥꯟꯗꯤꯅꯤ, ꯅꯣꯏ ꯅꯤꯄꯥꯟꯁꯤꯗꯤ ꯁ꯭ꯇ꯭ꯔꯥꯟꯗꯤꯒꯤ ꯀ꯭ꯋꯥꯂꯤꯐꯤꯀꯦꯁꯟꯗꯣ, ꯀ꯭ꯔꯥꯏꯇꯦꯔꯤꯌꯥꯗꯣ ꯂꯣꯏ ꯁꯨꯔꯦ, ꯑꯗꯨꯅ ꯅꯣꯏ ꯃꯉꯥꯁꯤ ꯍꯥꯟꯅ ꯆꯠꯄ ꯇꯥꯔꯦ꯫ ꯑꯗꯨꯒ ꯑꯍꯨꯝ ꯑꯃꯗꯤ ꯃꯣꯏ ꯂꯩꯃꯤꯟꯅꯕꯗ, ꯄꯜꯂꯒ ꯂꯩꯃꯤꯟꯅꯕꯗ ꯑꯍꯨꯝ ꯑꯃꯗꯤ ꯅꯣꯏꯗꯤ ꯍꯥꯟꯅꯗꯒꯤ ꯁꯤꯗꯩꯗ ꯃꯍꯩꯔꯣꯏ ꯑꯃ ꯑꯣꯏꯅ ꯅꯠꯇ꯭ꯔꯒ ꯋꯔꯀꯔ ꯑꯃ ꯑꯣꯏꯅ ꯑꯗꯨꯝ ꯂꯩꯔꯛꯄꯅꯤꯅ ꯅꯈꯣꯏꯗꯤ ꯁ꯭ꯇ꯭ꯔꯥꯟꯗꯤꯁꯀꯤ ꯅꯠꯇ꯭ꯔꯒ ꯁ꯭ꯇ꯭ꯔꯥꯟꯗꯦꯗ ꯄꯣꯄꯨꯂꯦꯁꯟꯒꯤ ꯀꯦꯇꯦꯒꯣꯔꯤꯗ ꯂꯥꯛꯇꯦ, ꯑꯗꯨꯅ ꯅꯣꯏꯗꯤ ꯀꯣꯟꯅ, ꯅꯠꯇ꯭ꯔꯒ ꯅꯣꯏ, ꯍꯥꯏꯗꯤ ꯀꯣꯟꯅꯒ ꯍꯥꯏꯗ꯭ꯔꯦ, ꯅꯣꯏꯒꯤꯗꯤ ꯍꯧꯖꯤꯛ ꯌꯥꯎꯗ꯭ꯔꯤ ꯍꯥꯏꯕꯒꯤ ꯋꯥꯐꯝꯁꯤ ꯊꯝꯃꯤ꯫ ꯑꯗꯨꯅ ꯑꯣꯖꯥꯅꯕꯨꯗꯤ ꯉꯁꯥꯏ ꯊꯝꯕꯤꯈ꯭ꯔꯦ, ꯔꯥꯏꯠ ꯇꯨ ꯔꯤꯇꯔꯟ, ꯃꯌꯨꯝꯗ ꯍꯜꯂꯛꯄꯒꯤ ꯈꯨꯗꯣꯡꯆꯥꯕꯁꯦ ꯂꯣꯏꯅꯃꯛ ꯄꯥꯝꯃꯤ꯫ ꯀꯩꯅꯣꯗ, ꯇꯥꯏꯝꯁꯤ ꯑꯦꯛꯁꯇ꯭ꯔꯥꯑꯣꯔꯗꯤꯅꯔꯤ ꯇꯥꯏꯝꯁ ꯑꯃ ꯑꯣꯏꯕꯅꯤꯅ ꯀꯅꯥꯝꯇ ꯁꯤꯒꯤ ꯁꯤꯆꯨꯋꯦꯁꯟꯁꯤ ꯀꯩꯅꯣ ꯇꯧꯅꯤꯡꯗꯦ ꯍꯥꯏꯇꯥꯔꯦ꯫ ꯑꯗꯨꯕꯨ ꯌꯥꯝꯅ ꯏꯟꯐꯦꯛꯁꯤꯌꯁ ꯑꯣꯏꯕ, ꯌꯥꯝꯅ ꯀꯟꯇꯦꯖꯤꯌꯁ ꯑꯣꯏꯕ ꯃꯍꯤꯛ ꯑꯃ ꯑꯣꯏꯕꯅꯤꯅ ꯌꯥꯝꯅ ꯇ꯭ꯔꯦꯚꯦꯜ ꯇꯧꯔꯤꯉꯩ, ꯇ꯭ꯔꯦꯚꯦꯜꯁꯤꯗꯅ ꯑꯌꯥꯝꯕꯁꯨ ꯂꯥꯛꯅꯗꯣꯏꯁꯤ꯫ ꯑꯗꯨꯅ ꯃꯔꯛꯁꯤꯗ ꯑꯦꯅꯤꯋꯦꯔꯗꯒꯤ ꯃꯥꯅ ꯂꯩ ꯃꯐꯝꯗꯨꯗ ꯏꯟꯐꯦꯛꯇꯦꯗ ꯑꯣꯏꯗ꯭ꯔꯒꯁꯨ ꯃꯔꯛꯇ ꯀꯗꯥꯏꯗꯅꯣꯝ ꯏꯟꯐꯦꯛ ꯇꯧꯔꯛꯄ ꯌꯥꯏ, ꯀꯅꯥꯅꯣꯝ ꯊꯦꯡꯅꯔꯨꯕꯗꯤ ꯏꯟꯐꯦꯛ ꯑꯣꯏꯔꯛꯄ ꯌꯥꯕꯒꯤ ꯈꯨꯗꯣꯡꯆꯥꯗꯕꯁꯨ ꯂꯩꯕꯅꯤꯅ, ꯑꯗꯨꯋꯥꯏꯗꯨꯗ ꯇꯁꯦꯡꯅ ꯁ꯭ꯇ꯭ꯔꯥꯟꯗꯦꯗ ꯑꯣꯏꯕꯗꯨꯗꯪ ꯄꯨꯊꯣꯛꯄꯅ ꯐꯩꯌꯦꯅ ꯈꯟꯕꯤꯗꯕ꯭ꯔꯥ? ꯅꯠꯇ꯭ꯔꯒ ꯂꯣꯏꯅꯃꯛꯁꯦ ꯔꯥꯏꯠ ꯇꯨ ꯔꯤꯇꯔꯟ ꯂꯩ ꯍꯥꯏꯗꯨꯅ ꯂꯥꯛꯄꯗꯨꯅ ꯐꯩꯌꯦꯅ ꯈꯟꯕꯤꯕ꯭ꯔꯥ? ꯀꯩꯅꯣꯗ ꯏꯟꯐꯦꯛꯁꯟꯒꯤ ꯌꯥꯝ ꯆꯥꯎꯕ ꯑꯀꯤꯕ ꯑꯃꯁꯨ ꯂꯩꯕꯅꯤꯅ, ꯑꯗꯨꯋꯥꯏꯗꯨꯗꯤ ꯀꯔꯤ ꯃꯤꯠꯌꯦꯡ ꯊꯝꯕꯤ? ꯔꯥꯖ, ꯑꯩꯅ ꯈꯟꯖꯕꯗꯗꯤ ꯃꯥꯒꯤ ꯐꯖꯅ ꯁ꯭ꯀ꯭ꯔꯨꯇꯤꯅꯤ ꯇꯧꯕ ꯑꯃꯗꯤ ꯗꯦꯐꯤꯅꯦꯠꯂꯤ ꯃꯍꯤꯛꯁꯤ ꯁꯟꯗꯣꯛꯇꯅꯅꯕ ꯍꯣꯠꯅꯕꯁꯤꯃꯗꯤ ꯗꯦꯐꯤꯅꯦꯠꯂꯤ ꯌꯥꯝ ꯆꯨꯝꯃꯤ꯫ ꯑꯗꯨꯃꯛꯄꯨ ꯙꯔꯃꯗꯤ ꯈꯤꯇꯪ ꯊꯣꯛꯇꯦ ꯍꯥꯏꯇꯥꯔꯦ꯫ ꯗꯦꯐꯤꯅꯤꯁꯟ ꯃꯅꯨꯡ ꯆꯟꯗꯦꯅ ꯍꯨꯟꯗꯣꯛꯑꯝꯕꯁꯤꯗꯤ ꯊꯃꯣꯏꯗꯗꯤ ꯌꯥꯝ ꯅꯨꯡꯉꯥꯏꯇꯦ꯫ ꯂꯣꯅ ꯍꯥꯏꯕꯅ ꯑꯇꯣꯞꯄ ꯑꯃꯅꯤ꯫ ꯑꯗꯨꯕꯨ ꯁꯝꯇꯥꯏꯝꯁ ꯂꯣꯅ ꯍꯥꯏꯕ ꯍꯥꯏꯕꯁꯦ rules and rules and rules and rules, ꯔꯨꯜꯁꯤ ꯌꯥꯝ ꯂꯩꯈ꯭ꯔꯦ꯫ ꯁꯝꯇꯥꯏꯝꯁ ꯂꯦꯇꯔ ꯑꯣꯐ the ꯔꯨꯜꯗꯨꯗꯒꯤ spirit of the ꯔꯨꯜꯗꯨꯅ ꯍꯦꯟꯅ ꯃꯔꯨ ꯑꯣꯏꯕꯁꯨ ꯌꯥꯎꯋꯤ꯫ Do we follow the verbatim, ꯏꯔꯤꯕ ꯄꯣꯠꯇꯨ ꯍꯦꯛꯇ ꯆꯞ ꯆꯥꯅ ꯐꯣꯂꯣ ꯇꯧꯒꯗ꯭ꯔꯥ? ꯅꯠꯇ꯭ꯔꯒ ꯃꯥꯅ ꯄꯤꯅꯤꯡꯉꯤꯕ ꯏꯝꯄꯦꯇꯁ, ꯃꯥꯅ ꯊ꯭ꯔꯁꯇꯨ, ꯂꯣꯁꯤ ꯊ꯭ꯔꯁꯁꯤ ꯀꯔꯤꯅꯣ ꯍꯥꯏꯔꯒ ꯃꯗꯨ ꯈꯔ ꯂꯤꯕꯔꯦꯜ ꯑꯣꯏꯕ ꯏꯟꯇꯔꯄ꯭ꯔꯤꯇꯦꯁꯟ ꯑꯃ ꯇꯧꯔꯒ ꯈꯔ ꯍꯦꯟꯅ ꯆꯥꯎꯅ ꯀꯣꯟꯁꯤꯟꯕꯁꯨ ꯑꯗꯨꯝ ꯌꯥꯎꯏ꯫ ꯍꯧꯖꯤꯛꯀꯤ ꯂꯩꯔꯤꯕ ꯁꯤꯆꯨꯋꯦꯁꯟꯁꯤꯗꯗꯤ ꯈꯪꯗꯦ, ꯑꯩꯒꯤ ꯃꯣꯠꯇꯗꯤ ꯈꯔ ꯍꯦꯟꯅ ꯂꯤꯕꯔꯦꯜ ꯑꯣꯏꯕ ꯏꯟꯇꯔꯄ꯭ꯔꯤꯇꯦꯁꯟ ꯑꯃ ꯄꯤꯕꯅ ꯆꯨꯝꯒꯗ꯭ꯔꯥ ꯍꯥꯏꯅ ꯈꯜꯂꯤ꯫ ꯃꯁꯤ ꯇ꯭ꯔꯦꯐꯤꯛ ꯔꯨꯜꯗꯧꯅ ꯍꯦꯛꯇ ꯔꯨꯜ ꯀꯥꯏꯔꯨꯕꯗ ꯊꯦꯡꯒꯥꯏꯅꯅꯤ ꯍꯥꯏꯕꯒꯤ ꯋꯥ ꯉꯥꯡ ꯅꯠꯇꯦꯕ꯫ ꯃꯁꯤ ꯀꯟꯚꯤꯅꯤꯌꯟ ꯑꯣꯏꯅꯅꯕ, ꯍꯦꯛꯇ ꯃꯌꯥꯝꯁꯦ ꯍꯦꯛꯇ ꯈꯨꯞꯆꯠꯂꯒ ꯂꯥꯛꯇꯅꯅꯕꯒꯤ ꯁ꯭ꯀ꯭ꯔꯤꯅꯤꯡ ꯇꯧꯕ ꯌꯥꯅꯅꯕ ꯈꯔꯈꯩ ꯀꯩꯅꯣ ꯑꯃ, ꯀꯟꯚꯤꯅꯤꯌꯟ ꯑꯣꯏꯕ ꯇꯨꯜ ꯑꯃ, ꯑꯗꯨꯒꯤ ꯑꯦꯔꯤꯌꯥꯗꯨ, ꯀꯩꯅꯣꯗꯨ, ꯁꯤꯆꯨꯋꯦꯁꯟꯗꯨ ꯑꯦꯗꯃꯤꯅꯤꯁꯇꯔ ꯇꯧꯒꯗꯧꯔꯤꯕ ꯃꯤꯁꯤꯡꯗꯨꯗ ꯄꯤꯕꯩ ꯋꯥꯅꯦꯕ꯫ ꯑꯗꯨꯅ ꯑꯩꯒꯤ ꯃꯣꯠꯇꯗꯤ ꯃꯁꯤ ꯈꯤꯇꯪ ꯂꯤꯕꯔꯦꯜ ꯑꯣꯏꯕ ꯏꯟꯇꯔꯄ꯭ꯔꯤꯇꯦꯁꯟ ꯑꯃꯗ ꯃꯌꯨꯝꯗ ꯆꯠꯅꯤꯡꯗꯅ ꯊꯋꯥꯏ ꯋꯥꯅ ꯂꯩꯔꯤꯕ ꯃꯤꯁꯤꯡꯗꯨ ꯑꯦꯀꯣꯃꯣꯗꯦꯠ ꯇꯧꯕ ꯌꯥꯅꯕ ꯃꯑꯣꯡ ꯑꯃꯗ ꯏꯟꯇꯔꯄ꯭ꯔꯤꯠ ꯇꯧꯕ ꯗꯔꯀꯥꯔ ꯑꯣꯏꯌꯦꯅ ꯂꯧꯖꯩ ꯑꯩꯒꯤ ꯃꯣꯠꯇꯗꯤ꯫ ꯄ꯭ꯌꯣꯔꯂꯤ ꯍ꯭ꯌꯨꯃꯟ ꯔꯥꯏꯠꯁꯀꯤ ꯄꯣꯏꯟꯠ ꯑꯣꯐ ꯚ꯭ꯌꯨꯗꯒꯤ꯫ ꯃꯔꯝꯗꯤ ꯃꯤꯁꯤꯡꯗꯨꯅꯦ ꯃꯔꯨ ꯑꯣꯏꯔꯤꯁꯦ, ꯂꯣꯗꯨ ꯅꯠꯇꯦꯕ꯫ ꯂꯣꯗꯨꯗꯤ ꯍꯌꯦꯡ ꯁꯦꯝꯗꯣꯛꯄ ꯌꯥꯏ, ꯍꯪꯆꯤꯠ ꯁꯦꯝꯗꯣꯛꯄ ꯌꯥꯏ꯫ ꯑꯗꯨꯃꯛꯄꯨ ꯈꯤꯇꯪ ꯂꯤꯕꯔꯦꯜ ꯑꯣꯏꯕ ꯏꯟꯇꯔꯄ꯭ꯔꯤꯇꯦꯁꯟ ꯑꯃ ꯄꯤꯔꯒ ꯄꯣꯔꯛꯄ, ꯑꯗꯨꯒ ꯍꯧꯖꯤꯛꯀꯤ ꯍꯥꯏꯔꯤꯕ ꯀꯣꯔꯣꯅꯥ ꯚꯥꯏꯔꯁꯀꯤ ꯂꯩꯔꯤꯕ ꯄ꯭ꯔꯣꯇꯣꯀꯣꯜ, ꯍꯦꯜꯊ ꯃꯤꯅꯤꯁꯇ꯭ꯔꯤꯒꯤ ꯂꯩꯔꯤꯕ ꯇꯦꯁꯇꯤꯡ ꯐꯖꯅ ꯃꯄꯨꯡ ꯐꯥꯅ ꯇꯧꯕ, ꯀ꯭ꯋꯥꯔꯟꯇꯥꯏꯟ ꯐꯖꯅ ꯃꯄꯨꯡ ꯐꯥꯅ ꯇꯧꯕ ꯍꯥꯏꯗꯨꯗꯤ, ꯃꯗꯨꯗꯤ ꯑꯃꯠꯇ ꯆꯤꯊꯗꯅ ꯌꯥꯝ ꯁ꯭ꯇ꯭ꯔꯤꯛꯂꯤ ꯐꯣꯂꯣ ꯇꯧꯕ꯫ ꯑꯦꯠ the ꯁꯦꯝ ꯇꯥꯏꯝ, ꯃꯤꯁꯤꯡꯗꯨꯒꯤ ꯃꯌꯨꯝ ꯍꯜꯂꯛꯄꯒꯤ, ꯍꯜꯂꯛꯅꯤꯡꯕꯒꯤ ꯄꯣꯠꯇꯨꯗꯤ ꯑꯦꯁ ꯃꯆ ꯑꯦꯁ ꯄꯣꯁꯤꯕꯜ ꯑꯩꯈꯣꯏ ꯌꯥꯝꯅ ꯃꯦꯒꯅꯥꯅꯤꯃꯁꯂꯤ, ꯌꯥꯝ ꯂꯤꯕꯔꯦꯜ ꯑꯣꯏꯕ ꯃꯑꯣꯡꯗ ꯆꯠꯍꯟꯕ ꯍꯥꯏꯕꯁꯤꯅ ꯑꯩꯗꯤ ꯍꯧꯖꯤꯛꯀꯤ ꯍꯧꯖꯤꯛ ꯂꯩꯔꯤꯕ ꯁꯤꯆꯨꯋꯦꯁꯟꯁꯤꯗ ꯈ꯭ꯋꯥꯏꯗꯒꯤ ꯑꯦꯄ꯭ꯔꯣꯄ꯭ꯔꯤꯌꯦꯠ ꯑꯣꯏꯕ ꯔꯦꯁꯄꯣꯟꯁ ꯑꯃ ꯑꯣꯏꯒꯗ꯭ꯔꯥ ꯍꯥꯏꯅ ꯈꯜꯂꯤ ꯒꯚꯔꯟꯃꯦꯟꯠꯀꯤ ꯃꯥꯏꯀꯩꯗꯒꯤ꯫ No compromise in terms of screening, in terms of protocol, in terms of isolation, quarantine, ꯑꯗꯨꯗꯗꯤ totally in sync with governmentꯀꯤ ꯂꯩꯔꯤꯕ ꯊ꯭ꯔꯁꯁꯤꯒ꯫ ꯑꯗꯨ ꯁꯝꯇꯥꯏꯝꯁ ꯆꯤꯟꯗ ꯍꯥꯏꯕꯒ ꯊꯕꯛ ꯑꯣꯏꯅ ꯇꯧꯕꯒ ꯀ꯭ꯋꯥꯔꯟꯇꯥꯏꯟ ꯁꯦꯟꯇꯔ ꯃꯌꯥꯝ ꯖꯨꯠ ꯆꯥꯗꯕꯒꯤ ꯄꯣꯠ ꯃꯌꯥꯝꯁꯨ ꯂꯩꯔꯤ꯫ ꯃꯗꯨ ꯐꯖꯅ ꯁꯦꯝꯕꯤꯌꯣꯕ, ꯇꯤꯞ ꯇꯣꯞꯇ ꯀ꯭ꯋꯥꯔꯟꯇꯥꯏꯟ ꯇꯧꯕꯤꯌꯨ, ꯇꯦꯁꯇꯤꯡ ꯃꯄꯨꯡ ꯐꯥꯅ ꯇꯧꯕꯤꯌꯨ, ꯃꯥꯒꯤ ꯗꯔꯀꯥꯔ ꯂꯩꯕ ꯃꯁꯤꯡ ꯇꯧꯕꯤꯌꯨ, ꯕꯠ ꯃꯌꯨꯝ ꯍꯟꯕꯗꯤ ꯌꯥꯍꯜꯂꯣꯕ꯫ ꯑꯗꯨꯕꯨ ꯁꯥꯔ, ꯃꯌꯨꯝ ꯍꯟꯕꯒꯤ ꯋꯥꯐꯝꯁꯤꯗ ꯑꯣꯖꯥ, ꯑꯩꯈꯣꯏꯒꯤ ꯂꯥꯛꯑꯅꯤ, ꯏꯝꯐꯥꯜ ꯌꯧꯔꯦ, ꯏꯝꯐꯥꯜ ꯌꯧꯔ ꯃꯇꯨꯡꯗ ꯃꯣꯏ ꯀ꯭ꯋꯥꯔꯟꯇꯤꯟ ꯁꯦꯟꯇꯔꯗ ꯄꯨꯁꯤꯜꯂꯅꯤ, ꯑꯗꯒꯤ ꯃꯣꯏ ꯁ꯭ꯀ꯭ꯔꯤꯅꯤꯡ ꯇꯧꯔ ꯃꯇꯨꯡꯗ ꯏꯚꯟ ꯁ꯭ꯋꯥꯕ ꯂꯧꯔꯅꯤ, ꯇꯦꯁ ꯇꯧꯔꯅꯤ, ꯅꯦꯒꯦꯇꯤꯚ ꯑꯣꯏꯔꯅꯤ꯫ ꯍꯟꯗꯛꯀꯤ ꯂꯥꯛꯈꯤꯕ ꯀꯥꯡꯕꯨꯁꯤꯡ ꯂꯣꯏ ꯅꯦꯒꯦꯇꯤꯚ ꯑꯣꯏꯗꯅ ꯃꯌꯨꯝꯗ ꯍꯣꯝ ꯀ꯭ꯋꯥꯔꯟꯇꯤꯟ ꯇꯧꯔꯨꯔꯣꯅ ꯊꯥꯖꯤꯟꯈ꯭ꯔ ꯃꯇꯨꯡꯁꯤꯗ ꯂꯩꯀꯥꯏ ꯈꯔꯗ ꯍꯥꯏꯕ ꯇꯥꯔꯦ, ꯍꯣꯝ ꯀ꯭ꯋꯥꯔꯟꯇꯤꯟ ꯇꯧꯍꯟꯅꯤꯡꯗꯕ ꯍꯥꯏꯇꯥꯔꯦ꯫ ꯑꯗꯣ ꯅꯣꯏ ꯍꯧꯖꯤꯛ ꯀꯝꯃ꯭ꯌꯨꯅꯤꯇꯤ ꯀ꯭ꯋꯥꯔꯟꯇꯤꯟ ꯇꯧꯗꯨꯅ ꯍꯥꯏꯗꯅ ꯇꯣꯉꯥꯟꯕ ꯃꯐꯝ ꯑꯦꯔꯦꯟꯖ ꯇꯧꯔꯒ ꯍꯥꯏꯔꯤꯕ ꯃꯤꯑꯣꯏ ꯑꯃ ꯑꯅꯤ ꯍꯥꯏꯕ ꯇꯥꯔꯦ, ꯂꯣꯏꯅꯃꯛ ꯅꯠꯇꯦ, ꯃꯤꯑꯣꯏ ꯈꯔꯁꯤ ꯃꯣꯏ ꯃꯌꯨꯝꯗ ꯆꯪꯍꯟꯗꯕꯤꯗ ꯃꯐꯝ ꯈꯔꯗ ꯑꯗꯨꯝ ꯍꯧꯖꯤꯛꯁꯨ ꯑꯗꯨꯝ ꯀ꯭ꯋꯥꯔꯟꯇꯤꯟ ꯇꯧꯍꯜꯂꯒ ꯊꯝꯕꯁꯨ ꯑꯗꯨꯝ ꯌꯥꯎꯔꯤ꯫ ꯃꯔꯝꯗꯨꯅ ꯇꯁꯦꯡꯅ ꯑꯗꯨꯛ ꯂꯥꯞꯅ ꯂꯥꯛꯑꯅꯤ, ꯁꯤ ꯂꯥꯛꯑ ꯃꯇꯨꯡꯁꯤꯗ ꯑꯃꯨꯛꯁꯨ ꯅꯦꯒꯦꯇꯤꯚ ꯑꯣꯏꯔ ꯐꯥꯎꯕꯗ ꯆꯪꯕ ꯌꯥꯗꯕꯒꯤ, ꯍꯥꯏꯗꯤ ꯑꯩꯈꯣꯏꯒꯤ ꯁꯣꯁꯥꯏꯇꯤꯗꯁꯨ ꯁ꯭ꯇꯤꯒꯃꯥ ꯑꯃꯁꯨ ꯑꯗꯨꯝ ꯂꯩꯔꯤ ꯍꯥꯏꯇꯥꯔꯦ꯫ ꯅꯦꯒꯦꯇꯤꯚ ꯑꯣꯏꯔ ꯃꯤꯗꯨꯐꯥꯎꯗ ꯑꯗꯨꯝ ꯆꯤꯡꯅꯗꯅ, ꯍꯥꯏꯗꯤ ꯅꯦꯒꯦꯇꯤꯚ ꯑꯣꯏꯕꯁꯦ ꯑꯩꯈꯣꯏꯒꯤ ꯇꯦꯁꯁꯦ ꯃꯥꯒꯤ ꯑꯦꯔꯔ ꯑꯣꯏꯕꯒꯤ ꯆꯥꯟꯁꯁꯨ ꯑꯗꯨꯝ ꯂꯩ ꯍꯥꯏꯕꯅꯤꯅ ꯃꯌꯥꯝꯁꯤ ꯑꯗꯨꯁꯨ ꯑꯃꯨꯛ ꯂꯩꯅꯕꯅꯤꯅ ꯑꯩꯈꯣꯏ ꯁꯣꯁꯥꯏꯇꯤꯗ ꯁ꯭ꯇꯤꯒꯃꯥ ꯑꯃꯁꯨ ꯂꯩꯔꯦ꯫ ꯑꯗꯨꯅ ꯆꯪꯉꯛꯄꯒꯤ ꯌꯥꯕ ꯌꯥꯗꯕ ꯑꯃꯁꯨ ꯂꯩꯔꯦ, ꯆꯪꯉꯀꯥꯟꯗ ꯑꯃꯨꯛ ꯃꯌꯨꯝ ꯌꯧ ꯌꯥꯗꯕꯒꯤ ꯄꯣꯠꯁꯨ ꯂꯩꯕꯅꯤꯅ ꯑꯗꯨꯋꯥꯏꯗꯨꯅꯤ, ꯄꯨꯂꯞ ꯑꯣꯏꯅ ꯌꯦꯡꯕ ꯃꯇꯝꯗ ꯃꯈꯣꯏ ꯇꯁꯦꯡꯅ ꯃꯥ ꯂꯩꯔꯤꯕ ꯃꯐꯝꯗꯨꯗ ꯁꯦꯐ ꯑꯣꯏꯇꯥꯔꯒꯗꯤ, ꯆꯥꯕ ꯊꯛꯄ ꯀꯩꯝꯇ ꯋꯥꯔꯣꯏꯗꯧꯕ ꯑꯣꯏꯇꯥꯔꯒꯗꯤ ꯃꯗꯨꯗ ꯂꯩꯈꯤꯕ ꯐꯕ꯭ꯔꯥ? ꯀꯩꯅꯣꯗ ꯁꯤꯒꯤ ꯇꯥꯏꯝꯁꯤꯗꯤ it is affecting everywhere꯫ ꯑꯩꯈꯣꯏ ꯏꯟꯗꯤꯌꯥꯒꯤ ꯁ꯭ꯇꯦꯠ ꯄꯨꯝꯕꯗ ꯂꯣꯏꯅ ꯏꯀ꯭ꯋꯦꯂꯤ ꯑꯐꯦꯛ ꯇꯧꯔꯤꯕꯅꯤꯅ situation may be more or less the sameꯅꯦꯕ꯫ ꯑꯗꯨꯅ ꯁꯤꯗ ꯂꯥꯛꯄꯁꯨ ꯆꯞ ꯃꯥꯟꯅꯕ, ꯑꯥꯗ ꯂꯥꯛꯄꯁꯨ ꯆꯞ ꯃꯥꯟꯅꯕ꯫ ꯑꯗꯨꯅ ꯈꯤꯇꯪ ꯑꯗꯨꯋꯥꯏꯗꯨꯗ ꯀꯔꯤ ꯃꯁꯥꯒꯤ ꯑꯣꯏꯅ ꯔꯦꯁꯇ꯭ꯔꯦꯟ ꯊꯝꯕ ꯌꯥꯕ꯭ꯔꯥ ꯁꯤꯅꯤ? ꯚꯦꯔꯤ ꯒꯨꯗ, ꯃꯣꯏꯅ ꯑꯗꯨ ꯇꯧꯕꯤꯒꯦ ꯍꯥꯏꯔꯒꯗꯤ ꯌꯥꯝ ꯐꯔꯦ꯫ ꯑꯗꯨ ꯃꯗꯨꯒꯤ ꯗꯤꯁꯤꯁꯟꯗꯣ ꯑꯩꯅ ꯂꯧꯔꯨꯕ ꯌꯥꯔꯣꯏ, ꯔꯥꯖ ꯂꯧꯔꯨꯕ ꯌꯥꯔꯣꯏ, ꯁꯔꯀꯥꯔꯅ ꯏꯝꯄꯣꯖ ꯇꯧꯕ ꯌꯥꯔꯣꯏꯕ꯫ ꯃꯗꯨꯒꯤ ꯗꯤꯁꯤꯁꯟꯗꯣ ꯃꯣꯏꯒꯤ ꯑꯣꯟ ꯚꯣꯂꯤꯁꯟꯗ ꯋꯥꯈꯜ ꯈꯜꯂꯒ ꯔꯦꯁꯅꯦꯂꯤ ꯃꯣꯏꯅ ꯊꯣꯛꯂꯛꯄꯗꯣ, ꯑꯩꯈꯣꯏ ꯁꯤꯗ ꯂꯩꯕ ꯐꯩ꯫ ꯑꯗꯣ ꯃꯑꯣꯡ ꯑꯃꯗ ꯍꯥꯏꯔꯒ ꯍꯧꯖꯤꯛ ꯂꯣꯛꯗꯥꯎꯟꯁꯦ ꯂꯣꯏꯈ꯭ꯔꯒꯗꯤ ꯑꯃꯨꯛ ꯂꯣꯛꯗꯥꯎꯟ ꯍꯥꯡꯗꯣꯛꯑꯦ, ꯊꯕꯛ ꯑꯃꯨꯛ ꯇꯧꯔꯅꯤꯗꯤ ꯑꯃꯨꯛ ꯆꯦꯟꯗꯣꯏꯅꯤ ꯃꯣꯏ ꯑꯃꯨꯛ꯫ ꯑꯗꯨꯒꯤ ꯆꯠꯊꯣꯛꯀ ꯆꯠꯁꯤꯟꯒ ꯍꯪꯒꯠ ꯍꯟꯗ ꯇꯧ ꯂꯩꯗꯣꯏꯅꯤ꯫ ꯌꯥꯝꯅ ꯋꯥꯗꯣꯏꯅꯦꯕ꯫ ꯑꯗꯨꯅ ꯑꯩ ꯆꯠꯄꯅ ꯐꯕ꯭ꯔꯥ, ꯆꯠꯇꯕꯅ ꯐꯕ꯭ꯔꯥ ꯍꯥꯏꯕꯁꯦ ꯃꯤꯁꯤꯡꯗꯨꯅ ꯂꯦꯞꯆꯗꯣꯏꯅꯦꯕ꯫ ꯑꯗꯨꯒ ꯃꯑꯣꯡ ꯑꯃꯗ ꯍꯥꯏꯔꯒ ꯂꯥꯛꯀꯗꯧꯔꯤꯕ ꯁꯤꯅꯥꯔꯤꯑꯣꯁꯦ ꯊꯥ ꯑꯃꯗ ꯂꯣꯏꯗꯣꯔꯤꯕ꯭ꯔꯥ, ꯊꯥ 2ꯗ ꯂꯣꯏꯗꯣꯔꯤꯕ꯭ꯔꯥ, ꯆꯍꯤ ꯑꯃ ꯆꯪꯗꯣꯔꯤꯕ꯭ꯔꯥ ꯍꯥꯏꯁꯨ ꯅꯣꯕꯣꯗꯤ ꯅꯣꯁ꯫ ꯑꯗꯨꯅ ꯃꯗꯨꯒꯤ ꯔꯤꯁꯛ ꯑꯦꯁꯦꯁꯃꯦꯟꯗꯣ ꯃꯤꯁꯤꯡꯗꯨꯅ ꯔꯦꯁꯅꯦꯂꯤ ꯇꯧꯖꯁꯅꯣꯕ꯫ ꯃꯤꯁꯤꯡꯗꯨꯅ ꯑꯩ ꯆꯠꯅꯤꯡꯉꯦ ꯍꯥꯏꯗꯅ ꯑꯩ ꯌꯨꯝꯗ ꯂꯩꯖꯔꯨꯔꯒꯦ, ꯃꯇꯨꯡ ꯃꯅꯥꯎ ꯊꯕꯛꯀ ꯇꯣꯛꯆꯔꯁꯅꯨ ꯍꯥꯏꯅ ꯈꯟꯕ ꯃꯤꯁꯤꯡꯗꯨꯗ ꯍꯌꯦꯡ ꯅꯪ ꯗꯦꯐꯤꯅꯤꯁꯟ ꯃꯅꯨꯡ ꯆꯪꯗꯦ, ꯆꯠꯄ ꯌꯥꯔꯣꯏ ꯍꯥꯏꯕ ꯄꯣꯠꯇꯨꯗꯤ ꯇꯧꯕꯤꯒꯅꯣꯕ꯫ ꯑꯩꯈꯣꯏꯅ ꯍꯥꯏꯖꯔꯤꯅ, let everybody take a decision and everybody is taking a risk. ꯁꯤꯗꯩꯁꯤꯗ 100% ꯁꯤꯌꯣꯔ ꯑꯣꯏ ꯄꯣꯠꯇꯦꯕꯀꯣ꯫ ꯗꯣꯅꯥꯜꯗ ꯇ꯭ꯔꯝꯞꯁꯨ ꯐꯩꯔꯦꯡꯒ ꯇꯨꯔꯦꯡꯒ ꯉꯥꯡꯉꯤꯁꯤꯅꯦꯕꯀꯣ꯫ ꯃꯣꯁ ꯋꯦꯜ ꯏꯟꯐꯣꯔꯝ ꯑꯣꯏꯕ ꯄꯤꯄꯜ ꯐꯥꯎ ꯈꯪꯗꯦꯕ ꯍꯧꯖꯤꯛ, ꯑꯟꯁꯔꯇꯟꯅꯦꯕ꯫ ꯑꯗꯨꯅ ꯇꯧꯔꯤꯁꯤ ꯍꯧꯖꯤꯛ ꯁ꯭ꯄꯦꯀꯨꯂꯦꯁꯟꯅꯦꯕ ꯂꯣꯏꯅꯃꯛ ꯇꯧꯔꯤꯁꯦ ꯃꯌꯥꯝꯁꯦ꯫ ꯀꯔꯤ ꯊꯣꯛꯂꯛꯄ ꯌꯥꯏ ꯍꯥꯏꯕꯗꯨꯒꯤ ꯃꯇꯨꯡ ꯏꯟꯅ ꯑꯩ ꯀꯔꯤ ꯇꯧꯒꯗꯣꯏꯅꯣ ꯍꯥꯏꯕꯗꯨ ꯂꯦꯞꯆꯒꯗꯣꯏꯅꯦꯕ꯫ ꯑꯗꯨꯅ ꯃꯗꯨꯒꯤ ꯁ꯭ꯄꯦꯀꯨꯂꯦꯁꯟꯗꯨꯒꯤ ꯐ꯭ꯔꯤ ꯋꯤꯜꯗ ꯃꯤꯁꯤꯡꯁꯤꯅ ꯃꯥꯅ ꯃꯥꯅ ꯄꯥꯝꯖꯕ ꯃꯑꯣꯡꯗ ꯇꯧꯕ ꯌꯥꯅꯅꯕ ꯃꯑꯣꯡꯗꯣ, ꯃꯗꯨꯒꯤ ꯁꯤꯆꯨꯋꯦꯁꯟ ꯑꯃ ꯀ꯭ꯔꯤꯌꯦꯠ ꯇꯧꯕꯤꯕꯗꯨꯅꯦꯕ ꯌꯥꯝꯅ ꯔꯦꯁꯄꯣꯟꯁꯤꯕ ꯑꯣꯏꯕ, ꯔꯦꯁꯄꯣꯟꯁꯤꯕꯜ ꯑꯣꯏꯕ ꯒꯚꯔꯟꯃꯦꯟ ꯑꯃꯒꯤ ꯃꯊꯧꯁꯦ꯫ ꯆꯠꯇ ꯌꯥꯗꯦꯅ ꯏꯟꯁꯤꯜꯂꯛꯑꯒꯁꯨ ꯑꯗꯨꯁꯨ ꯄ꯭ꯔꯣꯕ꯭ꯂꯦꯝ ꯑꯣꯏꯅꯦꯕ꯫ ꯑꯗꯨꯒ ꯆꯠꯄ ꯌꯥꯗꯦꯅ ꯊꯤꯡꯖꯤꯜꯂꯒꯁꯨ ꯄ꯭ꯔꯣꯕ꯭ꯂꯦꯝ ꯑꯣꯏꯅꯦꯕ꯫ ꯆꯠꯅꯤꯡꯕ ꯃꯤꯅ ꯆꯠꯄ ꯌꯥꯅꯅꯕꯒꯤ ꯂꯝꯕꯤ ꯁꯦꯝꯕꯤꯕꯗꯨꯅꯦꯕ ꯃꯣꯏ ꯃꯊꯧꯗꯤ꯫ ꯐ꯭ꯔꯤꯗꯝ ꯑꯣꯐ ꯆꯣꯏꯁ ꯄꯤꯕꯤꯕ ꯍꯥꯏꯇꯥꯔꯦ꯫ ꯑꯦꯛꯖꯦꯛꯇꯂꯤ, ꯑꯗꯨꯅꯦꯕ꯫ ꯃꯥꯅ ꯃꯥꯅ ꯆꯨꯁ ꯇꯧꯅꯤꯡꯕ ꯃꯑꯣꯡꯗꯨꯗ ꯆꯨꯁ ꯇꯧꯔꯛꯄ ꯌꯥꯅꯕꯒꯤ꯫ ꯃꯔꯝꯗꯤ ꯅꯣꯕꯣꯗꯤ ꯅꯣꯁ꯫ ꯍꯌꯦꯡ ꯁꯝꯇꯥꯏꯝꯁ ꯂꯩꯍꯧꯕꯗꯨꯅ ꯐꯔꯛꯄꯁꯨ ꯌꯥꯏ, ꯂꯥꯛꯄꯗꯨꯅ, ꯍꯜꯂꯛꯄꯗꯨꯅ ꯐꯔꯛꯄꯁꯨ ꯌꯥꯏ꯫ ꯑꯗꯣ ꯍꯌꯦꯡ ꯄꯣꯠꯇꯨ ꯁꯣꯏꯔꯛꯑꯒꯗꯤ, ꯑꯁ, ꯑꯩꯅ ꯆꯠꯆꯒꯦꯅ ꯈꯟꯖꯕꯗꯣ ꯍꯥꯏꯅ ꯃꯈꯣꯏꯅ ꯇꯛꯁꯤ ꯁꯣꯟꯒꯗꯧꯕ ꯄꯣꯠꯇꯣ, ꯃꯗꯨ ꯊꯣꯛꯇꯅꯅꯕ ꯁꯤꯆꯨꯋꯦꯁꯟꯁꯦ ꯑꯩꯈꯣꯏ, ꯍꯣꯏ, ꯔꯤꯖꯅꯦꯕꯜ ꯔꯤꯁꯛ ꯑꯃ ꯂꯧꯔꯒ, ꯁꯥꯏꯟꯇꯤꯐꯤꯛ ꯑꯣꯏꯕ ꯑꯦꯗꯚꯥꯏꯁ ꯃꯌꯥꯝ ꯂꯧꯔꯒ ꯒꯚꯔꯟꯃꯦꯟꯠꯀꯤꯁꯨ ꯄꯣꯂꯤꯁꯤ ꯁꯦꯝꯕ ꯇꯥꯕꯅꯤ꯫ ꯕꯠ ꯁꯝꯇꯥꯏꯝꯁ ꯄꯣꯂꯤꯁꯤ ꯁꯦꯝꯕꯗꯨꯗ for reason of brevity, for reason of ꯂꯩꯔꯤꯕ ꯒ꯭ꯔꯥꯎꯟꯒꯤ ꯅ꯭ꯌꯨꯑꯦꯟꯁꯦꯁ ꯃꯌꯥꯝꯗꯣ, ꯑꯗꯨꯗ ꯁꯦꯟꯁꯤꯇꯤꯚ ꯑꯣꯏꯕꯤꯗ꯭ꯔꯒꯗꯤ ꯃꯤꯉꯣꯟꯗ ꯑꯋꯥꯕ ꯃꯌꯥꯝ ꯇꯥꯕꯗꯣ ꯇꯥꯍꯟꯗꯅꯅꯕ ꯍꯣꯠꯅꯃꯤꯟꯅꯁꯦ ꯍꯥꯏꯕꯒꯤ ꯋꯥꯅꯦꯕ ꯍꯥꯏꯔꯤꯁꯦ꯫ ꯑꯣꯀꯦ꯫ ꯐ꯭ꯔꯤꯗꯝ ꯑꯣꯐ ꯆꯣꯏꯁꯁꯦ ꯃꯤꯌꯥꯝꯗ ꯐꯪꯍꯟꯕ, ꯆꯠꯅꯤꯡꯕ ꯇꯥꯔꯒꯁꯨ ꯆꯠꯆꯕ, ꯆꯠꯅꯤꯡꯗꯕ ꯇꯥꯔꯒꯁꯨ ꯃꯥꯅ ꯂꯩꯔꯤꯕ ꯃꯐꯝꯗꯨꯗ ꯑꯗꯨꯃꯛ ꯂꯩꯖꯕ ꯄꯥꯝꯃꯒꯗꯤ ꯂꯩꯍꯟꯕꯒꯤ ꯈꯨꯗꯣꯡꯆꯥꯕꯁꯦ ꯄꯤꯒꯗꯕꯅꯤ ꯍꯥꯏꯕꯅꯤ꯫ ꯑꯗꯨꯕꯨ ꯍꯧꯖꯤꯛ ꯑꯩꯈꯣꯏ ꯗꯦꯐꯤꯅꯤꯁꯟ ꯑꯃ ꯗꯤꯐꯥꯏꯟ ꯇꯧꯁꯤꯜꯂꯛ ꯇꯥꯔꯒꯗꯤ ꯆꯠꯅꯤꯡꯕ ꯃꯌꯥꯝ ꯑꯃ ꯆꯠꯄ ꯌꯥꯔꯣꯏꯗ꯭ꯔꯕ? ꯌꯥꯔꯣꯏꯗꯣꯔꯤꯅꯤ꯫ ꯑꯩꯈꯣꯏ ꯆꯦꯟꯅꯩꯗꯒꯤ ꯑꯣꯜꯔꯦꯗꯤ ꯑꯩꯉꯣꯟꯗ ꯄꯥꯎ ꯄꯤꯔꯛꯑꯕꯅꯤ, ꯑꯩꯈꯣꯏ ꯗꯦꯐꯤꯅꯤꯁꯟꯗꯨꯗ ꯆꯟꯗ꯭ꯔꯦ, ꯑꯩꯈꯣꯏ ꯑꯍꯨꯝꯗꯤ ꯌꯥꯔꯔꯣꯏ ꯍꯥꯏꯔꯛꯑꯦ ꯍꯥꯏꯗꯅ꯫ ꯃꯁꯤꯗ ꯗꯔꯀꯥꯔ ꯑꯣꯏꯔꯤꯁꯦ ꯑꯩꯅ ꯈꯟꯖꯕꯗ, ꯍꯥꯏꯗꯤ ꯍꯤꯃꯥꯂꯣꯏꯒꯨꯝꯕ ꯆꯤꯡ ꯅꯠꯇꯦꯕ ꯑꯩꯈꯣꯏꯅ ꯂꯩꯔꯤꯕ ꯕꯦꯔꯤꯌꯔꯁꯦ꯫ ꯕꯦꯔꯤꯌꯔꯁꯦ ꯃꯦꯟ ꯃꯦꯗ ꯑꯣꯏꯕ ꯌꯥꯝ ꯃꯆꯥ ꯃꯆꯥꯅꯦꯕ꯫ ꯕ꯭ꯌꯨꯔꯣꯀ꯭ꯔꯦꯇꯤꯛ ꯄ꯭ꯔꯣꯁꯤꯖꯔꯦꯜ ꯑꯣꯏꯕ ꯄ꯭ꯔꯣꯕ꯭ꯂꯦꯝꯅꯦꯕ꯫ ꯃꯁꯤꯗꯤ ꯑꯩꯅ ꯈꯟꯖꯕꯗ ꯑꯩꯈꯣꯏꯒꯤ ꯒꯚꯔꯟꯃꯦꯟꯠꯀꯤ ꯃꯥꯏꯀꯩꯗꯒꯤ ꯏꯅꯤꯁꯤꯌꯦꯇꯤꯚ ꯈꯔ ꯂꯧꯕꯤꯔꯒ, ꯍꯥꯏꯗꯤ ꯇ꯭ꯔꯦꯟꯗꯨ ꯔꯤꯑꯦꯔꯦꯟꯖ ꯇꯧꯕ ꯍꯥꯏꯕꯁꯦ ꯏꯝꯄꯣꯁꯤꯕꯜ ꯑꯣꯏꯕ ꯇꯥꯛꯁ ꯅꯠꯇꯦꯕ꯫ ꯃꯁꯤ ꯀꯩꯅꯣꯗ, ꯔꯦꯜꯋꯦ ꯃꯤꯅꯤꯁꯇ꯭ꯔꯤꯗ ꯐꯝꯃꯤꯕ ꯖꯣꯏꯟꯠ ꯁꯦꯀ꯭ꯔꯦꯇꯔꯤ ꯑꯃꯒꯤ ꯗꯤꯁꯤꯁꯟꯒꯤ ꯋꯥꯅꯦꯕ꯫ ꯃꯗꯨꯒꯤ ꯗꯤꯁꯤꯁꯟꯗꯨ ꯂꯥꯛꯄ ꯉꯝꯅꯅꯕ ꯃꯗꯨꯒꯤ, ꯀꯔꯤ ꯍꯥꯏꯅꯤ, ꯍꯩꯁꯤꯡꯕ, ꯂꯩꯕꯥꯛ ꯉꯥꯛꯄꯒꯤ ꯍꯩꯁꯤꯡꯕ, ꯂꯣꯕꯤ ꯑꯦꯟ ꯑꯦꯗꯚꯣꯀꯦꯁꯤꯒꯤ ꯍꯩꯁꯤꯡꯕꯗꯣ ꯑꯩꯈꯣꯏ ꯒꯚꯔꯟꯃꯦꯟꯠꯀꯤ, ꯑꯗꯨꯒ ꯂꯩꯔꯤꯕ ꯑꯩꯈꯣꯏꯒꯤ ꯕ꯭ꯌꯨꯔꯣꯀ꯭ꯔꯦꯁꯤꯒꯤ ꯃꯌꯥꯝꯁꯤꯅ ꯈꯔ ꯄꯔꯁꯨꯋꯦꯠ ꯇꯧꯔꯒꯗꯤ, ꯑꯗꯨꯛ ꯍꯥꯛꯅ ꯍꯔꯀꯨꯂꯤꯌꯟ ꯇꯥꯛꯁ ꯑꯃ ꯍꯦꯛꯇ ꯍꯤꯃꯥꯂꯣꯏꯒꯤ ꯆꯤꯡꯖꯥꯎ ꯑꯃ ꯐꯨꯑꯣ ꯍꯥꯏꯕ ꯅꯠꯇꯦꯕ꯫ ꯖꯣꯏꯟꯠ ꯁꯦꯀ꯭ꯔꯦꯇꯔꯤ ꯑꯃ ꯔꯦꯜꯋꯦ ꯃꯤꯅꯤꯁꯇ꯭ꯔꯤꯗꯒꯤ ꯇ꯭ꯔꯦꯟꯁꯦ ꯆꯦꯟꯅꯥꯏꯗꯒꯤ ꯍꯧꯔꯒ ꯕꯦꯡꯒ꯭ꯂꯣꯔ ꯄꯨꯜꯂꯒ ꯒꯨꯋꯥꯍꯥꯇꯤ ꯇꯥꯟꯅ ꯊꯧꯖꯔꯛꯀꯦ ꯍꯥꯏꯕꯁꯦ, ꯃꯁꯤꯒꯤ ꯗꯤꯁꯤꯁꯟ ꯑꯃ ꯂꯧꯕꯁꯤꯗꯤ ꯑꯩꯅ ꯈꯟꯖꯕꯗ ꯏꯟꯗꯤꯌꯥ ꯄꯥꯀꯤꯁꯇꯥꯟ, ꯏꯟꯗꯤꯌꯥ ꯆꯥꯏꯅꯥ ꯂꯥꯟ ꯇꯧꯅꯕꯩ ꯋꯥ ꯅꯠꯇꯦꯕ ꯃꯁꯤ꯫ ꯁꯤꯗꯤ ꯌꯥꯝ ꯆꯝꯕ ꯗꯤꯁꯤꯁꯟ ꯑꯃꯅꯦꯕ꯫ ꯃꯁꯤ ꯂꯧꯕ ꯉꯝꯗ꯭ꯔꯦ ꯍꯥꯏꯗꯅ ꯑꯩꯈꯣꯏꯒꯤ ꯃꯤ ꯃꯌꯥꯝ ꯑꯃ, ꯀꯔꯤ ꯍꯥꯏꯅꯤ, ꯍꯥ ꯍꯥ ꯀꯥ ꯂꯥꯎꯗꯅ ꯉꯥꯏꯗꯅ ꯂꯩꯍꯟꯕ ꯍꯥꯏꯕꯁꯦ ꯑꯩꯈꯣꯏꯒꯤ ꯂꯩꯔꯤꯕ ꯒꯚꯔꯟꯃꯦꯟꯠꯁꯤꯒꯤ ꯏꯅꯤꯁꯤꯌꯦꯇꯤꯚ ꯋꯥꯠꯄꯅꯦ ꯂꯧꯖꯩꯌꯦꯕ ꯑꯩꯗꯤ꯫ ꯒꯚꯔꯟꯃꯦꯟꯠꯁꯤꯕꯨ ꯅꯨꯡꯁꯤꯗꯕꯩ ꯋꯥ ꯅꯠꯇꯦ, ꯑꯩꯈꯣꯏ ꯌꯥꯝ ꯅꯨꯡꯁꯤꯖꯩ꯫ ꯑꯗꯨꯅ ꯉꯔꯥꯡ ꯁꯣꯅꯤꯌꯥ ꯒꯥꯟꯙꯤꯅ ꯗꯤꯁꯇꯤ ꯑꯃ ꯊꯧꯖꯤꯜꯂꯛꯄꯗꯣ ꯑꯩ ꯌꯥꯝ ꯐꯩꯌꯦꯅ ꯈꯜꯂꯦꯕꯀꯣ꯫ ꯀꯣꯡꯒ꯭ꯔꯦꯁꯀꯤ BJPꯒꯤ ꯋꯥ ꯅꯠꯇꯦ꯫ ꯈꯔ ꯇꯧꯕ ꯑꯃ ꯗꯔꯀꯥꯔ ꯑꯣꯏꯌꯦꯕ꯫ ꯂꯩꯔꯤꯕ ꯄꯣꯠꯁꯤꯗ ꯀꯃꯥꯏꯅ ꯔꯦꯁꯄꯣꯟ ꯇꯧꯒꯗꯒꯦ ꯍꯥꯏꯁꯦ꯫ ꯍꯌꯦꯡ, ꯀꯔꯤ ꯍꯥꯏꯅꯤ, ꯉꯥꯡꯗꯤ ꯌꯥꯝ ꯉꯥꯡꯅꯤꯡꯗ꯭ꯔꯕꯅꯦ, ꯑꯗꯨꯕꯨ ꯂꯩꯗꯅ ꯑꯟꯅꯦꯁꯦꯁꯔꯤꯂꯤ ꯃꯨꯔꯇꯤ ꯑꯃ ꯁꯥꯕꯩꯗꯃꯛꯇꯗꯤ ꯀꯔꯣꯔ ꯀꯔꯣꯔ ꯇꯧꯔꯒ ꯁꯔꯗꯥꯔ ꯚꯜꯂꯚꯚꯥꯏ ꯄꯇꯦꯜꯒꯤ ꯃꯨꯔꯇꯤ ꯑꯃ ꯁꯥꯏꯌꯦꯕ꯫ ꯍꯧꯖꯤꯛ ꯃꯤ ꯃꯌꯥꯝ ꯑꯃ ꯃꯌꯨꯝꯗ ꯍꯟꯖꯒꯦ ꯍꯥꯏꯗꯅ ꯐꯦꯔꯦ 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 ꯍꯥꯏꯅ ꯂꯩꯕꯁꯤꯒꯤ ꯔꯦꯁꯄꯣꯟ ꯇꯧꯕ ꯍꯥꯏꯁꯦ, ꯍꯌꯦꯡ ꯃꯗꯨꯗ ꯐꯖꯅ ꯇ꯭ꯔꯤꯠ ꯇꯧꯕꯤꯈꯤꯕ ꯍꯥꯏꯁꯦ, ꯍꯌꯦꯡ ꯃꯣꯗꯤ ꯂꯥꯠꯀꯗꯣꯔꯤꯁꯦ ꯑꯗꯨꯒꯤꯗꯃꯛꯇꯅꯦꯕ꯫ ꯃꯨꯔꯇꯤ ꯁꯥꯕꯩ ꯅꯠꯇꯦꯕ꯫ ꯃꯣꯗꯤ ꯂꯥꯠꯍꯟꯁꯦ ꯍꯥꯏꯇꯥꯔꯒꯗꯤ ꯁꯣꯅꯤꯌꯥ ꯒꯥꯟꯙꯤꯅ ꯅꯍꯥꯟ ꯂꯪꯁꯤꯜꯂꯛꯏꯕ ꯕꯣꯝꯗꯣ ꯑꯩꯗꯤ ꯐꯅ ꯀꯥꯟꯅꯩꯌꯦꯅ ꯈꯜꯂꯦ꯫ ꯑꯗꯨꯅ ꯗꯥꯏꯅꯥꯃꯤꯛꯁ ꯑꯃ ꯊꯧꯗꯅ ꯉꯁꯤ ꯃꯅꯤꯄꯨꯔꯒꯤꯁꯨ ꯀꯦꯕꯤꯅꯦꯠ ꯃꯤꯇꯤꯡꯒ ꯇꯧꯗꯅ ꯃꯣꯏꯅ ꯇꯧꯅꯤꯅ ꯍꯥꯏꯗꯅꯀꯣ꯫ ꯌꯦꯁ, ꯁꯦꯜ ꯂꯣꯏ ꯄꯨꯊꯣꯛꯀꯅꯤ ꯍꯥꯏ꯫ ꯄꯨꯊꯣꯛꯀꯅꯤ ꯍꯥꯏꯁꯦ꯫ ꯁꯤ ꯈꯤꯇꯪ ꯗꯥꯏꯅꯥꯃꯤꯛꯁ ꯑꯃ ꯊꯣꯛꯍꯟꯕ ꯑꯃ ꯗꯔꯀꯥꯔ ꯑꯣꯏꯌꯦꯕ꯫ ꯑꯗꯨꯒ ꯄꯣꯠꯁꯤꯗꯩꯁꯤꯗ ꯂꯩꯔꯤꯕ ꯃꯤꯁꯤꯡꯁꯤꯒꯤ ꯁꯐꯔꯤꯡꯁꯦ ꯑꯗꯨꯅꯦꯕ ꯒꯚꯔꯅꯦꯟꯁꯀꯤ ꯃꯊꯧꯁꯦ, ꯍꯥꯏꯗꯤ ꯁꯔꯀꯥꯔ ꯑꯃ ꯇꯧꯗꯣꯔꯤꯁꯦ꯫ ꯑꯗꯨꯅ ꯏꯅꯤꯁꯤꯌꯦꯇꯤꯞ ꯑꯃ ꯂꯧꯈꯠꯄꯤꯔꯒ ꯑꯩꯈꯣꯏꯒꯤ ꯗꯣꯅꯔ ꯃꯤꯅꯤꯁꯇ꯭ꯔꯤ ꯂꯩꯔꯤ ꯅꯣꯔꯠ ꯏꯁ ꯃꯌꯥꯝꯒꯤ, ꯁꯦꯟꯇꯔꯗ ꯗꯣꯅꯔ ꯃꯤꯅꯤꯁꯇ꯭ꯔꯤꯅ ꯁꯤꯒꯤ ꯏꯅꯤꯁꯤꯌꯦꯇꯤꯞ ꯂꯧꯈꯠꯄ ꯌꯥꯗꯕ꯭ꯔꯥꯕ? ꯀꯩꯁꯨ ꯂꯩꯇꯕ ꯀꯩꯅꯣ ꯑꯃ ꯇꯧꯕꯩꯗꯃꯛꯇꯗꯤ, ꯀꯣꯟꯀ꯭ꯂꯦꯕ ꯑꯃ ꯁꯦꯝꯕꯩꯗꯃꯛꯇꯗꯤ ꯋꯥ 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 ꯂꯥꯎꯏ ꯅꯠꯇ꯭ꯔꯥ? ꯃꯤ ꯅꯣꯔꯠ ꯏꯁꯀꯤ ꯃꯤꯁꯤꯡꯅꯦꯕ ꯍꯧꯖꯤꯛ ꯋꯥꯔꯤꯁꯦ꯫ ꯅꯣꯔꯠ ꯏꯁ ꯏꯁꯄꯦꯁꯦꯜꯂꯤ ꯅꯣꯔꯠ ꯏꯁꯀꯤ ꯇꯣꯉꯥꯟꯕ ꯃꯤꯅꯤꯁꯇ꯭ꯔꯤ ꯊꯝꯅꯤ, ꯄꯩꯁꯥ ꯊꯥꯗꯅꯤ ꯍꯥꯏꯔꯒꯗꯤ ꯁꯤꯒꯤ ꯃꯆꯥ ꯑꯃꯈꯛ, ꯇ꯭ꯔꯦꯟ ꯃꯆꯥ ꯑꯃ ꯆꯦꯜꯍꯟꯕꯁꯤꯕꯨ ꯀꯌꯥꯝ ꯋꯥꯕ ꯊꯕꯛꯅꯣ? ꯌꯦꯁ, ꯇ꯭ꯔꯦꯟ ꯔꯤꯖꯅꯦꯕꯜꯂꯤ ꯑꯗꯨꯒ ꯌꯥꯝ ꯖꯦꯅꯔꯁꯂꯤ ꯃꯌꯥꯝꯁꯤ ꯂꯣꯏ ꯏꯟꯀꯣꯔꯄꯣꯔꯦꯠ ꯇꯧꯕꯤꯔꯒ ꯃꯥꯅ ꯃꯥꯅ ꯆꯠꯅꯤꯡꯉꯤꯕ ꯁ꯭ꯇꯦꯠꯁꯤꯡ ꯑꯗꯨꯗ ꯌꯧꯍꯟꯅꯕ, ꯃꯅꯤꯄꯨꯔꯒꯤꯅ ꯃꯅꯤꯄꯨꯔꯗ, ꯑꯗꯨꯒ ꯑꯇꯣꯞꯄ ꯁ꯭ꯇꯦꯠꯁꯤꯡꯅ ꯑꯇꯣꯞꯄ ꯁ꯭ꯇꯦꯠꯁꯤꯡꯗ ꯌꯧꯍꯟꯅꯕꯒꯤ ꯊꯕꯛꯁꯦ ꯄꯥꯏꯈꯠꯄꯤꯕꯒꯤ ꯃꯇꯝꯗꯨ ꯌꯧꯔꯦ ꯍꯥꯏꯕꯅꯤ꯫ ꯑꯗꯨꯒ ꯑꯩꯈꯣꯏ ꯃꯥꯔꯆꯀꯤ ꯇꯥꯔꯤꯛ 25ꯗꯒꯤ ꯅꯦꯁꯟ ꯋꯥꯏꯗ ꯂꯣꯛꯗꯥꯎꯟꯁꯤ ꯍꯧꯈꯤꯕꯅꯤ꯫ ꯑꯇꯣꯞꯄ ꯁ꯭ꯇꯦꯠꯇꯤ ꯑꯗꯨꯒꯤ ꯃꯃꯥꯡꯗ ꯈꯔ ꯉꯟꯅ ꯍꯧꯕꯁꯨ ꯑꯗꯨꯝ ꯌꯥꯎꯔꯦ꯫ ꯑꯗꯨꯅ ꯑꯗꯨꯗꯒꯤ ꯑꯗꯨꯝ ꯄꯜꯂꯛ ꯑꯣꯜꯃꯣꯁ 45 ꯇꯨ 50 ꯗꯦꯖꯃꯨꯛꯁꯦ ꯃꯌꯥꯝꯁꯦ ꯄꯜꯂ ꯄꯜꯂ ꯂꯩꯔꯕ ꯍꯥꯏꯇꯥꯔꯦ꯫ ꯑꯗꯨꯅ ꯅꯣꯡꯃ ꯃꯇꯝꯗꯨꯗ ꯇꯥꯔꯤꯛ 25ꯗ ꯄꯟꯈꯤꯕ, 24ꯗꯒꯤ ꯄꯟꯈꯤꯕ ꯃꯤꯗꯨꯅ 25ꯁꯤ ꯅꯣꯡꯃ ꯍꯥꯏꯇꯥꯔꯦ, 24 ꯑꯋꯥꯔꯁ, 24 ꯑꯋꯥꯔꯁ ꯃꯌꯥꯝꯁꯦ ꯃꯣꯏꯒꯤꯗꯃꯛꯇ ꯌꯥꯝ ꯁꯥꯡꯕ ꯃꯇꯝ ꯑꯃꯅꯤ꯫ To almost 45 days, more than 45 ꯗꯦꯖꯁꯤ ꯈꯥꯡꯉ ꯂꯥꯛꯑꯕꯅꯦ꯫ ꯑꯗꯨꯅ ꯃꯈꯣꯏꯒꯤ ꯃꯤꯠꯌꯦꯡꯗꯩꯗꯤ ꯍꯧꯖꯤꯛ ꯐꯥꯎꯕꯗ ꯃꯅꯤꯄꯨꯔ ꯒꯚꯔꯟꯃꯦꯟꯠꯅ ꯃꯈꯣꯏ ꯂꯥꯛꯅꯕꯒꯤꯗꯃꯛꯇ ꯇ꯭ꯔꯦꯟ ꯅꯠꯇ꯭ꯔꯒ any kind of transportation arrange ꯇꯧꯕꯤꯔꯛꯇꯕꯁꯦ ꯌꯥꯝ ꯊꯦꯡꯃꯜꯂꯦ꯫ ꯍꯧꯖꯤꯛ ꯐꯥꯎꯕ ꯀꯩꯗꯧꯔꯤꯒꯦ, ꯃꯅꯤꯄꯨꯔ ꯒꯚꯔꯟꯃꯦꯟꯠ ꯀꯩꯗꯧꯔꯤꯒꯦ ꯍꯥꯏꯕꯒꯤ ꯋꯥꯍꯪꯁꯤ everybody is asking, because ꯃꯣꯏ ꯅꯨꯃꯤꯠ 45ꯅꯤ ꯍꯦꯟꯅ ꯈꯥꯡꯉꯛꯄ ꯍꯥꯏꯁꯦ, ꯑꯗꯨꯁꯨ ꯋꯤꯗꯥꯎꯠ ꯗꯨꯏꯡ ꯑꯦꯅꯤꯊꯤꯡ, ꯃꯥꯅ ꯂꯩꯕ ꯃꯐꯝꯗ ꯑꯣꯏꯕ ꯌꯥꯏ, ꯂꯩꯇꯕ ꯃꯐꯝꯗ ꯀꯩꯝꯇ ꯇꯧꯗꯅ ꯂꯣꯛꯗꯥꯎꯟ ꯃꯅꯨꯡꯗ ꯆꯞꯄꯒ ꯂꯩꯕꯅꯤꯅ꯫ ꯑꯗꯨꯅ ꯑꯩꯈꯣꯏ ꯃꯅꯤꯄꯨꯔꯗ ꯐꯥꯎꯗ, ꯃꯅꯤꯄꯨꯔꯗ ꯂꯣꯛꯗꯥꯎꯟ ꯇꯧꯕꯁꯤꯐꯥꯎꯗ ꯑꯩꯈꯣꯏ ꯇꯧꯐꯝ ꯆꯥꯐꯝ ꯈꯪꯗ꯭ꯔꯦ ꯍꯥꯏꯔꯤꯅꯤ꯫ ꯑꯗꯣ ꯃꯣꯏꯗꯤ ꯑꯥꯗ ꯑꯃꯨꯛ ꯄꯜꯂꯒ ꯂꯩꯗꯣꯏꯅꯦ꯫ ꯑꯗꯨꯅ ꯃꯈꯣꯏꯒꯤꯗꯃꯛꯇꯗꯤ ꯃꯤꯀꯨꯞ ꯈꯨꯗꯤꯡꯃꯛ ꯌꯥꯝ ꯁꯥꯡꯉꯦ ꯍꯥꯏꯕ ꯇꯥꯔꯦ꯫ ꯑꯗꯨꯅ ꯃꯅꯤꯄꯨꯔ ꯒꯚꯔꯟꯃꯦꯟꯠꯅ ꯇꯧꯔꯤꯕ, ꯂꯧꯈꯠꯄꯤꯔꯤꯕ ꯑꯦꯛꯁꯟꯁꯤ ꯊꯦꯡꯉꯁꯨ ꯊꯦꯡꯅ ꯌꯥꯝꯗꯤ ꯐꯔꯦ, ꯑꯗꯨꯕꯨ ꯌꯥꯝ ꯊꯦꯡꯃꯜꯂꯕ꯭ꯔꯥ ꯍꯥꯏꯕꯒꯤ ꯋꯥꯍꯪꯗꯨꯅꯤ꯫ ꯋꯥꯍꯪꯁꯤꯃꯛꯇꯤ ꯃꯐꯝ ꯃꯐꯝꯗꯒꯤ ꯃꯌꯥꯝꯅ ꯍꯪꯅꯔꯤ꯫ ꯑꯣꯖꯥ, ꯀꯔꯤ ꯋꯥꯐꯝ ꯊꯝꯅꯤ ꯑꯣꯖꯥ ꯑꯩꯈꯣꯏ? ꯃꯁꯦ ꯀꯅꯥ ꯀꯅꯥꯗꯅꯣ ꯍꯪꯕ ꯈꯪꯗꯦ, ꯑꯩꯉꯣꯟꯗꯗꯤ ꯍꯟꯖꯟ ꯍꯟꯖꯟꯅ ꯍꯪꯉꯛꯑꯕꯅꯦ꯫ ꯑꯗꯣ ꯑꯩꯁꯨ ꯈꯨꯝꯐꯝ ꯈꯪꯗꯦ, ꯑꯗꯨꯝ ꯍꯪꯉꯦ, ꯑꯩꯈꯣꯏꯁꯤꯕꯨ ꯂꯧꯊꯣꯛꯑꯣꯏꯗꯕ꯭ꯔꯥ? ꯑꯗꯩ ꯃꯣꯏꯅꯁꯨ ꯑꯗꯨꯝ ꯄꯥꯎꯁꯦ ꯑꯗꯨꯝ ꯐꯩꯔꯦꯡ ꯇꯨꯔꯦꯡ ꯑꯔꯥꯟꯕ ꯄꯥꯎꯁꯨ ꯑꯗꯨꯝ ꯄꯪꯇꯥꯗ ꯇꯥꯏ꯫ ꯃꯅꯤꯄꯨꯔ ꯒꯚꯔꯟꯃꯦꯟꯠꯅ ꯄꯥꯔꯇꯤꯀꯨꯂꯔ ꯃꯤ ꯃꯃꯤꯡꯗꯤ ꯑꯩ ꯄꯜꯂꯔꯣꯏ, ꯑꯗꯨꯅꯗꯤ ꯑꯩꯈꯣꯏ ꯃꯌꯥꯝꯁꯦ ꯐ꯭ꯂꯥꯏꯠꯇ, ꯆꯥꯔꯇꯔ ꯐ꯭ꯂꯥꯏꯠꯇ ꯅꯦꯛꯑꯒ ꯄꯨꯊꯣꯛꯀꯅꯦꯅ ꯍꯥꯏ꯫ ꯄꯨꯊꯣꯛꯄꯤꯗꯣꯏꯔꯥ? ꯑꯗꯨ ꯀꯃꯥꯏꯅ ꯇꯧꯔꯦ ꯍꯥꯏꯅ ꯍꯪꯉꯛꯄꯁꯦ ꯌꯥꯝ ꯍꯪꯉꯦ꯫ ꯃꯣꯏ ꯇꯁꯦꯡꯅ ꯍꯥꯏꯔꯕꯗ ꯋꯥꯔꯕꯅꯦ꯫ ꯑꯗꯨ ꯃꯁꯤꯒꯤ ꯋꯥꯐꯝꯁꯤꯒ ꯃꯔꯨ ꯃꯔꯤ ꯂꯩꯅꯅ ꯑꯩꯅ ꯑꯇꯣꯞꯄ ꯋꯥꯐꯝ ꯑꯃ ꯍꯥꯏꯖꯅꯤꯡꯕꯁꯦ, ꯉꯁꯥꯏꯒꯤ ꯔꯨꯜ ꯃꯌꯥꯝꯒꯤ ꯃꯇꯥꯡꯁꯦ, ꯑꯌꯥꯝꯕ ꯑꯦꯅꯤ ꯀꯩꯒꯨꯝꯕ ꯑꯦꯛ ꯑꯃꯒꯤꯗ ꯈꯪꯗꯦ, ꯔꯨꯜꯁꯤꯗ ꯂꯣꯏꯔꯛꯄꯁꯤꯗ ꯍꯦꯛ ꯍꯦꯛ ꯑꯃ, ꯑꯩꯈꯣꯏꯒꯤ ꯍꯥꯏꯔꯤꯕ ꯃꯌꯥꯝꯗꯨꯗ ꯑꯦꯄ꯭ꯂꯥꯏ ꯇꯧꯕ ꯌꯥꯗ꯭ꯔꯕ ꯑꯣꯏꯁꯨ, ꯀꯟꯗꯤꯁꯟ, ꯁꯤꯒꯨꯝꯕ ꯀꯟꯗꯤꯁꯟ ꯂꯩꯔꯕ ꯑꯣꯏꯗꯤ, ꯑꯗꯒꯤ ꯍ꯭ꯌꯨꯃꯦꯅꯤꯇꯤ ꯒ꯭ꯔꯥꯎꯟꯗ ꯌꯦꯡꯉꯀꯥꯟꯗ ꯑꯗꯨꯒꯨꯝꯕꯒꯤ ꯑꯃꯃꯝꯁꯦ ꯑꯗꯨꯝ, ꯔꯥꯏꯗꯔꯁꯦ ꯑꯃꯃꯝ ꯍꯦꯛ ꯍꯦꯛ ꯌꯥꯎꯕꯁꯦ ꯑꯗꯨꯝ ꯊꯦꯡꯅꯩꯌꯦꯕ꯫ ꯑꯗꯒꯤ ꯑꯃꯨꯛ ꯑꯩꯅ ꯁ꯭ꯋꯥꯏꯗ ꯍꯥꯏꯅꯤꯡꯉꯤꯁꯦ, ꯃꯥꯏꯒ꯭ꯔꯦꯟ ꯋꯥꯀꯔꯁꯤ ꯁ꯭ꯇ꯭ꯔꯥꯟꯗꯦꯗ ꯍꯥꯏꯅ ꯂꯧꯕ꯭ꯔꯥ? ꯃꯥꯏꯒ꯭ꯔꯦꯟ ꯋꯥꯀꯔꯒꯤꯗꯃꯛꯇꯗꯤ ꯂꯣꯏꯅꯃꯛꯁꯦ ꯁ꯭ꯄꯦꯁꯦꯜ ꯇ꯭ꯔꯦꯟ 15 ꯊꯧꯔꯥꯡ ꯇꯧꯔꯤꯅꯦꯕ꯫ ꯍꯣꯏ, ꯃꯤ ꯃꯁꯤꯡ ꯌꯥꯝꯕ ꯌꯥꯝꯗꯕꯗꯨ ꯑꯩꯈꯣꯏ ꯁ꯭ꯇꯦꯠ ꯒꯚꯔꯟꯃꯦꯟꯠꯅ ꯄꯩꯁꯥꯁꯤ ꯃꯗꯨꯒꯤ ꯚꯔꯥ ꯄꯨꯊꯣꯛꯈꯤ, 1200ꯀꯤ ꯑꯣꯏꯒꯗ꯭ꯔꯥ, ꯑꯗꯒꯤ ꯃꯤ ꯃꯁꯤꯡ ꯁꯤꯠ ꯍꯦꯟꯗꯕꯅꯤ, ꯑꯃꯗꯒꯤ ꯍꯦꯟꯕꯁꯨ ꯑꯣꯏꯔꯝꯕꯁꯨ ꯌꯥꯏꯀꯣ꯫ ꯃꯗꯨ ꯍꯧꯖꯤꯛꯀꯤ ꯑꯩꯈꯣꯏ ꯗꯣꯅꯔ ꯃꯤꯅꯤꯁꯇ꯭ꯔꯤꯁꯨ ꯂꯩꯔꯤ, ꯁ꯭ꯇꯦꯠ ꯒꯚꯔꯟꯃꯦꯟꯠꯁꯨ ꯂꯩꯔꯤ, ꯑꯗꯩ ꯑꯇꯩ ꯃꯌꯥꯝ ꯂꯩꯔꯤ꯫ ꯑꯗꯨ ꯄꯩꯁꯥꯁꯤ ꯄꯨꯊꯣꯛꯑꯒ ꯀꯔꯤ ꯁ꯭ꯇ꯭ꯔꯥꯟꯗꯦꯗꯀꯤ ꯋꯥꯐꯝꯁꯤ ꯂꯣꯏ ꯇꯣꯛꯊꯣꯛꯑꯒ ꯁꯣꯏꯗꯅ ꯄꯨꯔꯛꯅꯕ ꯑꯩ ꯍꯣꯠꯅꯕꯁꯤ ꯆꯨꯝꯕ꯭ꯔꯥ ꯍꯥꯏꯅ ꯈꯜꯂꯦꯕ꯫ ꯀꯔꯤꯒꯤꯅꯣꯗ ꯃꯥꯏꯒ꯭ꯔꯦꯟ ꯋꯥꯀꯔꯒꯤꯗꯃꯛꯇꯗꯤ ꯑꯗꯨ ꯇꯧꯕ ꯌꯥꯔꯒ ꯑꯩꯈꯣꯏ ꯑꯥꯗ ꯂꯥꯏꯔꯤꯛ ꯇꯝꯃꯒ ꯂꯩꯕ, ꯑꯗꯒꯤ ꯁ꯭ꯇ꯭ꯔꯥꯟꯗꯦꯗꯁꯨ ꯗꯃꯥ ꯑꯃ ꯌꯥꯎꯔꯤ꯫ ꯁ꯭ꯇ꯭ꯔꯥꯟꯗꯦꯗ ꯑꯣꯏꯒꯦꯔꯥ ꯑꯣꯏꯔꯣꯏꯔꯥ, ꯃꯌꯨꯝꯗ ꯊꯣꯛꯅꯤꯡꯕ ꯃꯌꯥꯝꯗꯨꯒꯤꯗꯤ ꯑꯩ ꯊꯧꯔꯥꯡꯁꯦ ꯁꯣꯏꯗꯅ ꯇꯧꯐꯝ ꯊꯣꯛꯏ꯫ ꯃꯁꯤ ꯁ꯭ꯇꯦꯠ ꯒꯚꯔꯟꯃꯦꯟꯠꯅ ꯃꯁꯤ ꯏꯅꯤꯁꯤꯌꯦꯠ ꯇꯧꯔꯀꯥꯟꯗ ꯃꯁꯤꯗꯒꯤ ꯑꯗꯨꯝ, ꯃꯁꯤ ꯑꯗꯨꯝ ꯉꯁꯥꯏ ꯍꯥꯏꯕꯤꯔꯤꯕ ꯑꯗꯨꯝ ꯍꯥꯏ, ꯅꯔꯦꯟꯗ꯭ꯔ ꯃꯣꯗꯤ ꯑꯋꯥꯡ ꯅꯣꯡꯄꯣꯛ ꯂꯝꯗꯝꯕꯨ ꯌꯥꯝꯅ ꯅꯨꯡꯁꯤꯕꯅꯤ, ꯑꯋꯥꯡ ꯅꯣꯡꯄꯣꯛ ꯂꯝꯗꯝ ꯆꯥꯎꯈꯠꯇꯅ ꯏꯟꯗꯤꯌꯥ ꯆꯥꯎꯈꯠꯂꯤ ꯍꯥꯏꯕ ꯌꯥꯄꯣꯟꯇꯦ ꯍꯥꯏꯅ ꯉꯥꯛꯇꯅ ꯍꯥꯏ꯫ ꯑꯗꯒꯤ ꯇꯣꯉꯥꯟꯕ ꯃꯤꯅꯤꯁꯇ꯭ꯔꯤ ꯁꯦꯝꯃꯤꯕꯅꯤ꯫ ꯑꯗꯨꯅ ꯑꯋꯥꯡ ꯅꯣꯡꯄꯣꯛ ꯂꯝꯗꯝꯒꯤ ꯃꯤꯌꯥꯝꯁꯤꯅ ꯃꯌꯥꯝ ꯃꯔꯛꯇꯨꯗ ꯍꯧꯖꯤꯛ ꯊꯦꯡꯅꯔꯤꯕ ꯋꯥ ꯃꯔꯛꯁꯤꯗ ꯀꯣꯔꯣꯅꯥ, ꯀꯣꯔꯣꯅꯥ ꯍꯥꯏꯅ ꯂꯛꯅꯕꯒꯤꯁꯨ ꯑꯃꯨꯛꯁꯨ ꯑꯃꯨꯛ ꯌꯥꯎꯔꯤꯕꯅꯦꯕ꯫ ꯑꯗꯨꯅ ꯁꯤꯒꯨꯝꯕ ꯐꯤꯕꯝꯁꯤ ꯌꯦꯡꯉꯀꯥꯟꯗꯗꯤ ꯑꯩꯈꯣꯏ ꯁ꯭ꯇ꯭ꯔꯥꯟꯗꯦꯗꯀꯤ ꯗꯤꯐꯤꯅꯤꯁꯟꯒꯁꯦ ꯂꯣꯏ ꯇꯣꯛꯑꯒ ꯃꯥꯏꯒ꯭ꯔꯦꯟ ꯋꯥꯀꯔꯗꯗꯤ ꯀꯔꯤꯒꯤ ꯁ꯭ꯇ꯭ꯔꯥꯟꯗꯦꯗꯀꯤ ꯋꯥꯐꯝ ꯂꯩꯈꯤꯗꯕꯅꯤꯅ, ꯑꯩꯈꯣꯏ ꯋꯥꯀꯔꯃꯛꯇꯤ ꯅꯠꯇꯦ, ꯑꯩꯈꯣꯏ ꯃꯅꯤꯄꯨꯔꯗꯒꯤ ꯂꯩꯔꯤꯗꯣ, ꯑꯗꯨ ꯃꯥꯏꯒ꯭ꯔꯦꯟ ꯋꯥꯀꯔꯁꯨ ꯌꯥꯎꯗꯕꯗꯤ ꯅꯠꯇꯦ, ꯈꯔꯗꯤ ꯑꯗꯨꯝ ꯌꯥꯎꯔꯤꯕꯅꯦꯕ꯫ ꯍꯧꯖꯤꯛ ꯑꯃ꯭ꯔꯤꯇꯁꯔꯗ ꯂꯩ ꯀꯥꯏꯅ ꯍꯥꯏꯔꯤꯕ, ꯑꯗꯨ ꯃꯥꯏꯅꯔ ꯐꯥꯎ ꯌꯥꯎꯅ ꯑꯗ ꯐꯨꯔꯤꯠ ꯇꯨꯗꯨꯅ ꯂꯩ ꯍꯥꯏꯕꯒꯨꯝꯕ ꯀꯩꯒꯨꯝꯕ ꯑꯇꯩ ꯑꯇꯩ ꯃꯐꯝ ꯑꯗꯨꯁꯨ ꯑꯗꯨꯝ ꯂꯩꯔꯤꯅꯦꯕ꯫ ꯑꯗꯨꯅ ꯃꯁꯤꯗꯤ ꯑꯩꯈꯣꯏꯒꯤ ꯁ꯭ꯇ꯭ꯔꯥꯟꯗꯦꯗ ꯄꯤꯄꯜꯒꯤ ꯋꯥꯗꯨ ꯂꯣꯏ ꯇꯣꯛꯊꯣꯛꯑꯒ ꯑꯩꯈꯣꯏ ꯃꯅꯤꯄꯨꯔꯒꯤ ꯃꯤ ꯃꯌꯥꯝ, ꯑꯥꯗ ꯂꯩꯔꯤꯕ ꯑꯋꯥꯡ ꯅꯣꯡꯄꯣꯛꯀꯤ ꯃꯤ ꯃꯌꯥꯝ ꯌꯥꯝ ꯋꯥꯅ ꯅꯨꯡꯉꯥꯏꯇꯅ ꯅꯦꯇꯤꯚ ꯄꯤꯄꯜꯁꯤꯡ ꯃꯥꯒꯤ ꯅꯦꯇꯤꯚ ꯄ꯭ꯂꯦꯁꯇ ꯍꯜꯍꯟꯈꯤꯕ ꯍꯜꯍꯟꯕꯁꯦ, ꯃꯁꯤ ꯑꯦꯠ ꯑꯦꯅꯤ ꯀꯣꯁ ꯃꯁꯤ ꯑꯩꯗꯤ ꯊꯧꯔꯥꯡ ꯇꯧꯐꯝ ꯊꯣꯛꯏꯅ ꯑꯩ ꯈꯜꯂꯤ꯫ ꯑꯗꯨ ꯅꯠꯇ꯭ꯔꯒꯗꯤ ꯑꯗꯨꯝ ꯄ꯭ꯔꯣꯕ꯭ꯂꯦꯝꯁꯤ ꯑꯗꯨꯝ ꯃꯈꯥ ꯇꯥꯕ ꯁꯣꯏꯗꯅ ꯑꯗꯨꯝ ꯂꯥꯛꯈꯤꯅꯤ꯫ ꯑꯗꯒꯤ ꯍꯥꯏꯁꯤꯅꯤ, ꯃꯌꯥꯝꯗꯨ ꯁꯨꯝ ꯑꯩꯈꯣꯏꯅ ꯁꯨꯝ ꯍꯥꯏ ꯍꯥꯏꯗꯅ ꯉꯥꯏꯍꯥꯛ ꯂꯩꯔꯒ ꯃꯣꯏ ꯑꯣꯐꯤꯁꯥꯔ ꯑꯃꯅ ꯂꯥꯛꯑꯒ ꯆꯦꯡ ꯆꯥꯛ ꯊꯤꯟꯕ ꯈꯣꯠꯄ, ꯑꯗꯒꯤ ꯃꯣꯏꯒꯤꯁꯨ ꯄꯨꯂꯤꯁ ꯑꯣꯐꯤꯁꯥꯔ ꯍꯥꯏꯁꯦ ꯃꯣꯏꯒꯤ ꯗ꯭ꯌꯨꯇꯤ ꯇꯧꯗ ꯌꯥꯗꯕꯁꯨ ꯂꯩ꯫ ꯄꯨꯂꯤꯁ ꯃꯌꯥꯝꯁꯤꯁꯨ ꯐ꯭ꯔꯟꯠ ꯂꯥꯏꯟꯒꯤ, ꯃꯣꯏꯁꯦ ꯑꯥꯔꯃꯤꯅꯤ, ꯃꯣꯏꯁꯨ ꯐ꯭ꯔꯟꯠ ꯂꯥꯏꯟꯗ ꯍꯣꯠꯅꯔꯤꯕ ꯃꯤꯑꯣꯏꯅꯤ꯫ ꯑꯗꯒꯤ ꯃꯣꯏꯒꯤꯁꯨ ꯗ꯭ꯌꯨꯇꯤ ꯂꯩꯕꯅꯤꯅ ꯁꯣꯝ ꯅꯥꯀꯟꯗꯒꯤ ꯁꯣꯝꯗ ꯄꯪꯍꯥꯏꯗ ꯍꯥꯏꯔꯕ ꯑꯣꯏꯁꯨ ꯃꯣꯏꯗꯁꯨ ꯅꯨꯡꯉꯥꯏꯇꯕ ꯐꯥꯎꯕꯁꯨ ꯌꯥꯎꯏ꯫ ꯑꯗꯒꯤ ꯃꯣꯏꯒꯤ ꯊꯕꯛ ꯆꯤꯟꯕꯅꯤꯅ ꯃꯇꯝ ꯆꯥꯅ ꯌꯧꯗꯕ ꯌꯥꯎꯏ꯫ ꯑꯗꯨꯅ ꯈ꯭ꯋꯥꯏꯗꯒꯤ ꯃꯁꯤ ꯏꯔꯥꯏ ꯂꯥꯏꯕ ꯏꯐ ꯐꯒꯗꯧꯕꯁꯤꯗꯤ ꯍꯣꯠꯅꯕ ꯌꯥꯕ ꯍꯣꯠꯅꯔꯒ, ꯌꯦꯡꯕ ꯂꯥꯕ ꯌꯦꯡꯉꯒ ꯃꯌꯨꯝꯗ ꯍꯟꯅꯤꯡꯕ ꯃꯤꯁꯤꯡꯁꯦ ꯂꯣꯏꯅꯃꯛ ꯍꯟꯅꯅꯕ ꯃꯤꯟꯁ ꯑꯃ ꯄꯨꯊꯣꯛꯄ ꯆꯨꯝꯃꯤ꯫ ꯃꯗꯨ ꯅꯠꯇ꯭ꯔꯕ ꯑꯣꯏꯗꯤ ꯀꯩꯅꯣꯅ ꯑꯩꯈꯣꯏꯒꯤ ꯃꯤ ꯃꯌꯥꯝ, ꯃꯅꯤꯄꯨꯔꯒꯤ ꯃꯄꯥꯟꯗ ꯂꯩꯔꯤꯕ ꯃꯌꯥꯝꯅ ꯋꯥꯔꯤꯕꯁꯤꯡꯁꯦ ꯁꯨꯝ ꯍꯦꯟꯒꯠꯂꯛꯀꯅꯤ꯫ ꯋꯥꯕ ꯍꯦꯟꯒꯠꯂꯛꯑꯒ ꯃꯥ ꯀꯩꯅꯣꯁꯨ ꯂꯥꯛꯀꯅꯤ, ꯑꯗꯩ ꯇꯦꯟꯁꯟꯁꯨ ꯂꯥꯛꯀꯅꯤ, ꯑꯗꯩꯗꯤ ꯃꯁꯥꯁꯤꯒꯤ ꯏꯃꯨꯟꯒꯗꯨ ꯂꯣꯏꯅꯃꯛ ꯁꯂꯥꯛ ꯁꯥꯔꯛꯑꯅꯦꯕ꯫ ꯑꯗꯨ ꯑꯣꯏꯗꯤ ꯌꯥꯝꯅ ꯁꯤ ꯂꯥꯏꯅꯥꯁꯤꯗꯤ ꯌꯥꯝꯅ ꯁꯥꯊꯤꯕ ꯀꯟꯇꯥꯖꯤꯌꯁ ꯑꯣꯏꯕꯅꯤ꯫ ꯑꯗꯨꯅ ꯇꯥꯟꯖꯥ ꯆꯥꯗ꯭ꯔꯗꯤ ꯃꯁꯥꯒ ꯁꯣꯟꯊꯔꯦ, ꯏꯃ꯭ꯌꯨꯟ ꯁꯤꯁꯇꯦꯝꯒ ꯂꯣꯏꯅꯃꯛ ꯐꯦꯜ ꯑꯣꯏꯔꯛꯄ ꯃꯇꯝꯗ ꯊꯦꯡꯅꯔꯨꯔꯗꯤ ꯅꯥꯔꯛꯅꯕꯒꯤ ꯃꯆꯥꯛ ꯑꯣꯏ, ꯅꯥꯔꯛꯑꯗꯤ ꯌꯥꯝ ꯁꯥꯊꯤꯕ ꯐꯤꯕꯝ ꯂꯥꯛꯀꯅꯦꯕ꯫ ꯑꯗꯨꯅ ꯃꯁꯤ ꯈ꯭ꯋꯥꯏ ꯐꯕꯗꯤ ꯑꯩ ꯍꯧꯖꯤꯛꯀꯤ ꯃꯇꯝꯁꯤꯗꯗꯤ ꯂꯧꯊꯣꯛꯅꯅꯕ, ꯃꯌꯨꯝ ꯃꯌꯨꯝꯗ ꯍꯟꯅꯅꯕ ꯊꯧꯔꯥꯡꯁꯦ ꯇꯧꯕꯤꯌꯨ ꯍꯥꯏꯕꯁꯤꯅꯤ꯫ ꯑꯦꯅꯤ ꯃꯤꯟꯁ, ꯑꯦꯅꯤ ꯀꯣꯁ꯫ ꯏꯟꯗꯤꯌꯥ ꯒꯚꯔꯟꯃꯦꯟꯠꯅ ꯃꯄꯥꯟꯗ ꯂꯩꯕ ꯃꯤ ꯃꯌꯥꯝ ꯐ꯭ꯂꯥꯏꯠꯇ ꯄꯨꯔꯛꯇꯣꯔꯤꯁꯤꯗꯤ꯫ ꯑꯗꯨꯅ ꯋꯥꯔꯜꯒꯤ ꯈ꯭ꯋꯥꯏꯗꯒꯤ ꯆꯥꯎꯕ ꯏꯚꯥꯀꯨꯋꯦꯁꯟ ꯀꯩꯅꯣ ꯄ꯭ꯔꯣꯒ꯭ꯔꯥꯝ ꯇꯧꯗꯣꯔꯤꯗꯅꯀꯣ꯫ ꯑꯗꯨꯒꯤ ꯐ꯭ꯂꯥꯏꯠ ꯃꯌꯥꯝ ꯑꯃ ꯄꯥꯏꯕꯗꯤ ꯌꯥꯗꯣꯔꯤꯕ꯫ ꯇ꯭ꯔꯦꯟ ꯑꯃꯈꯛ ꯆꯦꯜꯂꯛꯄꯗ ꯑꯩꯈꯣꯏꯅ ꯌꯥꯝ ꯆꯥꯎꯅ ꯂꯧꯔꯤꯁꯦ꯫ ꯇꯁꯦꯡꯅ ꯍꯥꯏꯗꯤ ꯕ꯭ꯌꯨꯔꯣꯀ꯭ꯔꯦꯁꯤꯒꯤ ꯂꯦꯚꯦꯜꯒꯤ ꯋꯥ ꯅꯠꯇꯦ, ꯃꯁꯤꯗꯤ ꯔꯨꯜꯒꯤ ꯋꯥ ꯅꯠꯇꯦꯕ꯫ ꯃꯁꯤ ꯄꯣꯂꯤꯇꯤꯀꯦꯜ ꯑꯣꯏꯕ ꯗꯤꯁꯤꯖꯟ ꯑꯃ ꯂꯧꯒꯗꯧꯅꯦꯕ꯫ ꯄꯣꯂꯤꯇꯤꯀꯦꯜ ꯁ꯭ꯐꯤꯌꯔꯗ ꯂꯧꯒꯗꯧꯕ ꯗꯤꯁꯤꯖꯟꯅꯦꯕ꯫ ꯃꯗꯨꯒꯤ ꯄꯣꯂꯤꯇꯤꯀꯦꯜ ꯗꯤꯁꯤꯖꯟꯗꯨ ꯂꯥꯛꯅꯅꯕꯒꯤꯗꯃꯛꯇ ꯑꯩꯈꯣꯏꯒꯤ ꯒꯚꯔꯟꯃꯦꯟꯠ, ꯑꯩꯈꯣꯏꯒꯤ ꯅꯣꯔꯠ ꯏꯁꯀꯤ ꯃꯌꯥꯝ ꯄꯨꯟꯁꯤꯜꯂꯒ ꯃꯗꯨꯃ ꯃꯨꯚ ꯇꯧꯕ ꯃꯇꯝꯗ ꯁꯦꯟꯇꯔꯗ, ꯑꯩꯅ ꯈꯟꯖꯕꯗ ꯁꯦꯟꯇꯔꯁꯨ ꯑꯗꯨ ꯍꯥꯛꯅ ꯇꯝꯊꯤꯕꯗꯤ ꯅꯠꯇꯦꯗ꯫ ꯔꯨꯜꯒꯤ ꯃꯇꯨꯡ ꯏꯟꯅ ꯌꯥꯗꯦ ꯍꯥꯏꯔꯛꯑꯣꯏꯕ꯫ ꯃꯁꯤꯗꯤ ꯄꯣꯂꯤꯇꯤꯀꯦꯜ ꯑꯣꯏꯕ ꯗꯤꯁꯤꯖꯟ ꯑꯃ ꯂꯧꯒꯗꯧꯅꯦꯕ꯫ ꯑꯩꯈꯣꯏ ꯔꯦꯗ ꯖꯣꯟꯗꯒꯤ ꯁꯤꯗ ꯄꯣꯔꯛꯑꯣꯏꯅ ꯍꯥꯏꯔꯦ ꯑꯩꯈꯣꯏ ꯏꯟꯗꯤꯌꯥ ꯃꯅꯨꯡꯒꯤꯗꯤ꯫ ꯑꯗꯣ ꯍꯧꯖꯤꯛ ꯄ꯭ꯔꯤꯊꯤꯕꯤꯒꯤ ꯇꯣꯉꯥꯟ ꯇꯣꯉꯥꯟꯕ ꯃꯐꯝꯗ ꯂꯩꯔꯤꯁꯤ ꯑꯩꯈꯣꯏ ꯁ꯭ꯋꯥꯏꯒꯤ ꯔꯦꯗ ꯖꯣꯟꯁꯤ ꯀꯆꯥ ꯑꯣꯏꯕ ꯃꯐꯝ ꯌꯥꯝ ꯌꯥꯎꯔꯤꯑꯕ꯫ ꯑꯗꯨꯗꯩꯗꯤ ꯄꯣꯔꯛꯀꯗꯣꯏꯅꯤ꯫ ꯑꯗꯨ ꯄꯣꯔꯛꯑꯒ ꯃꯣꯏꯁꯤ ꯗꯤꯜꯂꯤꯗꯔ ꯕꯣꯝꯕꯦ ꯑꯗꯨꯗ ꯄꯣꯔꯛꯀꯥꯟꯗ ꯃꯣꯏꯅ ꯀꯃꯥꯏꯅ ꯑꯃꯨꯛ ꯇꯧꯗꯣꯏꯕ? ꯑꯗꯨꯅ ꯃꯁꯤ ꯑꯩ ꯔꯨꯜꯁꯤ ꯈꯪꯗꯦ, ꯔꯨꯜꯗꯤ ꯔꯨꯜꯅꯦꯕꯨ, ꯔꯨꯜ ꯃꯌꯥꯝꯁꯦ ꯑꯃꯨꯛ ꯍꯟꯅ ꯃꯁꯤ ꯔꯤꯚ꯭ꯌꯨ ꯇꯧꯔꯀꯥꯟꯗ ꯃꯁꯤ ꯆꯠꯅꯕ ꯌꯥꯕ ꯃꯑꯣꯡ ꯑꯣꯏꯅ ꯇꯧꯕꯅ ꯐꯩꯌꯦꯅ ꯑꯩ ꯈꯜꯂꯦ ꯃꯁꯤ꯫ ꯔꯨꯜꯁꯦ ꯃꯤꯅ ꯁꯦꯝꯕꯅꯤ, ꯑꯗꯨꯅ ꯃꯤꯒꯤ ꯐꯅꯅꯕ ꯔꯨꯜ ꯁꯦꯝꯁꯤ ꯍꯥꯏꯇꯥꯕꯅꯤ꯫ ꯑꯣꯀꯦ꯫ ꯑꯩꯈꯣꯏꯒꯤ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯗ ꯔꯦꯗ ꯖꯣꯟ ꯑꯣꯏꯕ ꯑꯦꯔꯤꯌꯥꯗꯒꯤ ꯑꯩꯈꯣꯏ ꯁꯤꯗꯤ ꯂꯧꯊꯣꯛꯄꯗꯤ ꯏꯚꯥꯀꯨꯋꯦꯁꯟꯒꯤ, ꯇ꯭ꯔꯥꯟꯁꯄꯣꯔꯇꯦꯁꯟꯒꯤ ꯋꯥꯐꯝꯁꯤ ꯂꯩꯔꯣꯏ ꯍꯥꯏꯕꯒꯤ ꯋꯥꯐꯝ ꯂꯥꯛꯇꯥꯔꯒꯗꯤ ꯑꯩꯈꯣꯏ ꯏꯟꯗꯤꯌꯥꯒꯤ ꯃꯄꯥꯟꯗꯒꯤ ꯌꯥꯝꯅ ꯀꯟꯇꯦꯖꯤꯌꯁ ꯑꯣꯏꯕ ꯃꯐꯝ, ꯌꯥꯝ ꯀꯟꯅ ꯁ꯭ꯄ꯭ꯔꯦꯗ ꯇꯧꯔꯤꯕ, ꯏꯟꯐꯦꯛꯁꯤꯌꯁ ꯑꯣꯏꯔꯤꯕ ꯃꯐꯝꯁꯤꯗꯒꯤ ꯃꯤ ꯂꯧꯕ ꯌꯥꯔꯤꯕꯅꯤꯅ ꯑꯩꯈꯣꯏ ꯁꯤꯗꯁꯨ ꯑꯗꯨꯝ ꯂꯧꯊꯣꯛꯄ ꯌꯥꯕꯒꯤ ꯄꯣꯂꯤꯁꯤ ꯍꯥꯏꯒꯗ꯭ꯔꯥ, ꯃꯥꯒꯤ ꯔꯨꯝ ꯑꯃ ꯀ꯭ꯔꯤꯌꯦꯠ ꯇꯧꯕꯗꯤ ꯃꯊꯧ ꯇꯥꯏ ꯍꯥꯏꯕꯒꯤ ꯋꯥꯐꯝ ꯑꯃꯗꯤ ꯑꯗꯥꯏꯗꯨꯗ ꯎꯔꯦ꯫ ꯑꯗꯨꯕꯨ ꯍꯜꯂꯛꯑ ꯃꯇꯨꯡꯒꯤ ꯋꯥꯐꯝ ꯑꯃꯗꯤ ꯂꯩꯔꯦ꯫ ꯑꯩꯈꯣꯏ ꯃꯅꯤꯄꯨꯔꯗ ꯍꯜꯂꯛꯑ ꯃꯇꯨꯡꯗ ꯑꯩꯈꯣꯏ ꯃꯅꯤꯄꯨꯔꯒꯤ ꯃꯤꯌꯥꯝꯁꯦ ꯍꯥꯏꯇꯥꯔꯦ, ꯑꯩꯈꯣꯏꯒꯤ ꯃꯄꯥꯟꯗꯒꯤ ꯂꯥꯛꯏꯕ ꯃꯌꯥꯝꯁꯦ, ꯑꯦꯕ꯭ꯔꯤ ꯁ꯭ꯇ꯭ꯔꯥꯟꯗꯤ ꯍꯜꯂꯛꯄ ꯃꯌꯥꯝꯁꯦ, ꯒꯨꯋꯥꯍꯥꯇꯤꯐꯥꯎ ꯍꯜꯂꯛ, ꯏꯅꯛ ꯅꯛꯄ ꯒꯨꯋꯥꯍꯥꯇꯤ ꯅꯨꯃꯤꯠ 40ꯅꯤ ꯂꯩꯕꯗꯣ ꯅꯣꯡꯃꯇ ꯅꯥꯈꯤꯗ꯭ꯔꯕ ꯃꯤꯗꯣ ꯏꯝꯐꯥꯜ ꯌꯧꯔꯀꯥꯟꯗ ꯀꯩꯁꯨ ꯅꯥꯔꯣꯏꯁꯦ ꯑꯗꯨꯝ ꯈꯪꯅꯔꯕ ꯋꯥꯐꯝꯅꯤ꯫ ꯑꯗꯨꯕꯨ ꯆꯪꯕꯨ ꯆꯪꯉꯒꯗꯤ ꯁꯤꯒꯤ ꯂꯥꯏꯅꯥꯁꯤꯅ ꯃꯔꯝ ꯑꯣꯏꯔꯒ ꯑꯩꯈꯣꯏꯗ ꯌꯥꯝ ꯆꯥꯎꯕ ꯑꯩꯈꯣꯏꯒꯤ ꯃꯤꯠꯌꯦꯡ ꯍꯥꯏꯇꯥꯔꯦ, ꯑꯩꯈꯣꯏꯒꯤ ꯄꯔꯁꯄꯦꯛꯇꯤꯞꯁꯦ ꯌꯥꯝꯅ ꯇꯣꯉꯥꯟꯕ ꯑꯃꯗ ꯌꯦꯡꯉꯒ every strandee is infected ꯍꯥꯏꯕꯒꯤ, ꯄꯣꯇꯦꯟꯁꯤꯌꯦꯜ ꯏꯟꯐꯦꯛꯇꯦꯗ꯫ ꯄꯣꯇꯦꯟꯁꯤꯌꯦꯜ ꯅꯠꯇꯕ, ꯏꯟꯐꯦꯛꯆꯤꯌꯁ ꯑꯣꯏꯔꯕ ꯃꯤ ꯑꯃ ꯑꯣꯏꯅ ꯑꯗꯨꯝ ꯏꯟꯐꯦꯛꯇꯦꯗ ꯑꯣꯏꯕ ꯄꯔꯁꯟ ꯑꯣꯏꯅ ꯎꯕꯒꯤ ꯃꯤꯠꯌꯦꯡ ꯑꯃꯁꯨ ꯂꯩ꯫ ꯍꯣꯏ, ꯍꯣꯏ꯫ ꯑꯗꯨꯅ ꯑꯗꯨꯋꯥꯏꯗꯨꯗ ꯂꯥꯛꯏꯕ ꯃꯌꯥꯝꯁꯦ ꯑꯩꯈꯣꯏꯒꯤ ꯂꯩꯉꯥꯛ, ꯑꯩꯈꯣꯏꯒꯤ ꯂꯩꯀꯥꯏꯅ, ꯃꯤꯌꯥꯝꯅ ꯌꯥꯝꯅ welcome ꯇꯧꯕ ꯌꯥꯕꯒꯤ ꯃꯑꯣꯡꯁꯦ ꯀ꯭ꯔꯤꯌꯦꯠ ꯇꯧꯅꯕ ꯂꯩꯉꯥꯛꯅ ꯑꯩꯈꯣꯏꯒꯤ ꯃꯔꯨꯑꯣꯏꯅ ꯍꯦꯜꯊ ꯗꯤꯄꯥꯔꯠꯃꯦꯟꯠꯀꯤ ꯃꯥꯏꯀꯩꯗꯒꯤ ꯀꯔꯤ ꯀꯔꯤ ꯇꯧꯕ ꯃꯊꯧ ꯇꯥꯏ ꯈꯟꯕꯤ? ꯀꯩꯅꯣ, ꯃꯔꯨꯑꯣꯏꯅ ꯂꯥꯛꯇꯣꯏ ꯃꯌꯥꯝꯁꯦ ꯂꯥꯛꯇꯤ ꯂꯥꯛꯑꯅꯤ꯫ ꯍꯧꯖꯤꯛ ꯒꯨꯋꯥꯍꯥꯇꯤꯗꯩꯐꯥꯎꯗ ꯃꯌꯥꯝ ꯑꯃ ꯅꯨꯃꯤꯠ ꯈꯨꯗꯤꯡꯒꯤ ꯆꯪꯉꯛꯏ ꯍꯥꯏꯇꯥꯔꯦ꯫ ꯑꯗꯨꯅ ꯑꯇꯣꯞꯄ ꯁ꯭ꯇꯦꯠꯇꯩꯁꯨ ꯑꯩꯈꯣꯏ ꯀꯣꯜꯀꯇꯥꯗꯒꯤ ꯃꯨꯚ ꯇꯧꯕ ꯍꯧꯕ ꯌꯥꯎꯔꯦ ꯍꯥꯏꯕꯁꯨ ꯂꯩꯔꯦ꯫ ꯑꯗꯩ ꯃꯁꯥꯒꯤ ꯄ꯭ꯔꯥꯏꯚꯦꯠ ꯏꯟꯗꯤꯕꯤꯖꯨꯋꯦꯜ ꯂꯥꯛꯅꯕꯁꯨ ꯃꯌꯥꯝ ꯌꯥꯎꯔꯦ꯫ ꯑꯩꯈꯣꯏ ꯕꯦꯡꯒ꯭ꯂꯣꯔꯗꯒꯤ ꯑꯩꯈꯣꯏ ꯅꯨꯄꯥ ꯃꯆꯥ ꯑꯃꯗꯤ ꯃꯥ ꯂꯥꯛꯅꯕ ꯍꯣꯠꯅꯒꯦ ꯇꯧꯕ ꯃꯇꯝꯗ ꯕꯦꯡꯒ꯭ꯂꯣꯔ ꯇꯨ ꯏꯝꯐꯥꯜꯁꯤ 1,15,000, 1,15,000 ꯂꯧꯅꯤ ꯍꯥꯏꯕꯗꯒꯤ ꯃꯥ ꯂꯥꯛ ꯉꯝꯗꯗꯅ ꯂꯥꯛꯑꯣꯏꯗꯣꯔꯦ꯫ ꯑꯗꯨꯝꯕꯒꯤ ꯀꯦꯁ ꯂꯩꯇꯥꯔꯁꯨ ꯈꯔ ꯑꯃꯗꯤ ꯃꯨꯚ ꯇꯧꯕꯗꯤ ꯍꯧꯔꯦ ꯍꯥꯏꯇꯥꯔꯦ꯫ ꯑꯗꯨꯅ ꯆꯪꯉꯛꯏꯕ ꯈꯨꯗꯤꯡꯃꯛꯁꯦ ꯑꯩꯈꯣꯏꯅ ꯌꯥꯝ ꯐꯖꯅ welcome ꯇꯧꯕꯤꯅꯕꯒꯤꯗꯃꯛꯇ ꯃꯤꯌꯥꯝꯒꯤ ꯋꯥꯈꯜꯂꯣꯟꯁꯦ ꯈꯤꯇꯪ ꯐꯍꯟꯅꯕꯒꯤꯗꯃꯛꯇ ꯂꯩꯉꯥꯛꯅꯁꯨ ꯈꯤꯇꯪ ꯑꯗꯨꯋꯥꯏꯗꯨꯗꯁꯨ ꯃꯤꯠꯌꯦꯡ ꯆꯪꯕ ꯃꯊꯧ ꯇꯥꯕ꯭ꯔꯥ ꯈꯜꯂꯤ꯫ ꯀꯩꯅꯣꯗ ꯑꯅꯤꯃꯛꯁꯦ ꯏꯀ꯭ꯋꯦꯂꯤ ꯏꯝꯄꯣꯔꯇꯦꯟ ꯑꯣꯏꯕ꯭ꯔꯥ ꯈꯜꯂꯤ꯫ ꯁꯣꯝꯗ ꯃꯨꯚꯃꯦꯟꯠ ꯈꯛꯇꯪꯗꯨ ꯌꯥꯗꯣꯔꯤ꯫ ꯃꯨꯚꯃꯦꯟꯠ ꯇꯧꯔꯀꯥꯟꯗ ꯁꯣꯝꯗ ꯑꯦꯛꯁꯦꯞ ꯇꯧꯒꯗꯧꯔꯤꯕ ꯃꯤꯗꯣ ꯔꯦꯗꯤ ꯑꯣꯏꯗ꯭ꯔꯒꯗꯤ ꯃꯨꯚꯃꯦꯟꯠꯗꯣ ꯑꯃꯨꯛ ꯐꯦꯜ ꯑꯣꯏꯗꯧ ꯃꯥꯜꯂꯤ꯫ ꯌꯥꯝ ꯆꯨꯝꯃꯤ, ꯌꯥꯝ ꯆꯨꯝꯃꯤ꯫ ꯑꯩꯈꯣꯏꯅ ꯑꯩꯈꯣꯏꯒꯤ ꯌꯦꯛꯅꯕꯁꯦ ꯀꯅꯥꯅꯣ ꯍꯥꯏꯁꯤꯃ ꯃꯌꯦꯛ ꯁꯦꯡꯅ ꯈꯪꯕ ꯑꯃ ꯗꯔꯀꯥꯔ ꯑꯣꯏ꯫ ꯑꯩꯈꯣꯏ ꯌꯥꯝ ꯇꯣꯏꯅ ꯍꯪꯕ, ꯌꯦꯛꯅꯕ ꯃꯁꯛ ꯈꯪꯁꯤ, ꯌꯦꯛꯅꯕ ꯃꯁꯛ ꯈꯪꯁꯤ ꯁꯤ꯫ ꯑꯩꯈꯣꯏꯒꯤ ꯌꯦꯛꯅꯕꯁꯦ ꯅꯥꯔꯤꯕ ꯃꯤꯗꯨ ꯅꯠꯇꯦꯕ, ꯅꯥꯔꯤꯕ ꯃꯤꯗꯨꯕꯨ ꯅꯥꯍꯜꯂꯛꯏꯕ ꯃꯍꯤꯛꯇꯨꯅꯦꯕ꯫ ꯑꯗꯨꯅ ꯃꯍꯤꯛꯇꯨ ꯂꯧꯊꯣꯛꯅꯕ ꯍꯣꯠꯅꯕ ꯃꯇꯝꯗ ꯑꯩꯈꯣꯏꯅ ꯑꯅꯥꯕ ꯂꯩꯔꯒꯁꯨ ꯑꯅꯥꯕꯗꯨꯗ ꯀꯃꯥꯏꯅ ꯅꯨꯡꯁꯤꯅ ꯇ꯭ꯔꯤꯠ ꯇꯧꯔꯒ ꯃꯥꯁꯦ ꯀꯃꯥꯏꯅ ꯑꯥꯏꯁꯣꯂꯦꯠ ꯇꯧꯔꯒ ꯊꯝꯒꯅꯤ, ꯑꯅꯥꯕ ꯃꯤꯗꯨꯗꯒꯤ ꯃꯍꯤꯛꯇꯨ ꯀꯃꯥꯏꯅ ꯂꯧꯊꯣꯛꯈꯤꯒꯗꯒꯦ ꯍꯥꯏꯕꯁꯦ ꯑꯩꯈꯣꯏ ꯈꯟꯅꯕ ꯑꯃ ꯗꯔꯀꯥꯔ ꯑꯣꯏꯌꯦꯕ꯫ ꯑꯗꯨꯒ ꯁꯤꯚꯤꯜ ꯁꯣꯁꯥꯏꯇꯤꯅ, ꯂꯩꯀꯥꯏꯅ, ꯀꯝꯃꯨꯅꯤꯇꯤꯅ, ꯐꯦꯃꯤꯂꯤꯅ ꯔꯦꯁꯄꯣꯟ ꯇꯧꯕ ꯃꯇꯝꯗꯁꯨ ꯃꯁꯤ ꯈꯪꯅ ꯇꯧꯕ ꯑꯃ ꯗꯔꯀꯥꯔ ꯑꯣꯏꯌꯦꯕ꯫ ꯑꯅꯥꯕꯗꯣ ꯍꯥꯠꯇꯣꯛꯑꯒ ꯀꯩꯁꯨ ꯄꯣꯠꯇꯨ, ꯃꯍꯤꯛꯇꯨ ꯁꯤꯒꯗꯧ ꯅꯠꯇꯦꯕ꯫ ꯃꯗꯨꯁꯨ ꯐꯩꯔꯦꯡ ꯇꯨꯔꯦꯡ ꯁꯟꯗꯣꯛꯈꯤꯕ ꯑꯗꯨꯅ ꯍꯦꯟꯅ ꯐꯔꯛ ꯇꯥꯔꯛꯀꯗꯣꯔꯤꯕꯅꯦꯕ꯫ ꯑꯗꯨꯅ ꯑꯅꯥꯕ ꯃꯤꯁꯤꯡꯗꯨ ꯅꯠꯇꯦ ꯑꯩꯈꯣꯏꯅ ꯊꯦꯡꯅꯒꯗꯣꯔꯤꯁꯦ, ꯑꯅꯥꯕꯗꯨꯕꯨ ꯅꯥꯍꯜꯂꯛꯏꯕ ꯃꯍꯤꯛꯇꯨꯅꯤ ꯍꯥꯏꯕꯁꯦ꯫ ꯃꯁꯦ ꯑꯩꯈꯣꯏ ꯂꯣꯏꯅꯃꯛ ꯁꯤꯡꯛ ꯏꯟ ꯇꯧꯕ, ꯆꯨꯝꯅ ꯁꯨꯝ ꯀꯩꯅꯣ ꯅꯠꯇꯕꯗ, ꯃꯗꯨ ꯀꯃꯥꯏꯅ ꯇꯧꯒꯗꯣꯏꯅꯣ ꯍꯥꯏꯕꯗꯣ ꯇꯁꯦꯡꯅ ꯌꯦꯛꯅꯕꯗꯨ ꯃꯌꯦꯛ ꯁꯦꯡꯅ ꯈꯪꯉꯒꯗꯤ, ꯌꯦꯛꯅꯕꯗꯨ ꯀꯃꯥꯏꯅ ꯍꯥꯠꯇꯣꯛꯀꯗꯣꯏꯅꯣ ꯍꯥꯏꯕꯗꯣ, ꯃꯗꯨ ꯑꯩꯈꯣꯏ ꯊꯦꯡꯒꯥꯏꯅꯅꯕꯒꯤꯗꯃꯛꯇ ꯇꯧꯕ ꯗꯔꯀꯥꯔ ꯑꯣꯏ꯫ ꯑꯗꯨꯅ ꯑꯩꯈꯣꯏꯅ ꯂꯥꯛꯄ ꯃꯇꯝꯗ ꯃꯤꯁꯤꯡꯗꯨꯗ ꯇꯥꯊꯤ ꯇꯥꯑꯣꯏꯅ ꯇꯧꯕꯤꯕ ꯗꯔꯀꯥꯔ ꯇꯥꯗꯦ꯫ ꯅꯍꯥꯟꯋꯥꯏ ꯃꯇꯝ ꯑꯃꯗ ꯗ꯭ꯔꯒ ꯆꯥ ꯃꯌꯥꯝ ꯄꯪꯐꯨꯗ ꯐꯨꯕ, ꯑꯦꯗꯁ ꯅꯥꯔꯦ ꯍꯥꯏꯔꯒꯗꯤ ꯄꯪꯐꯨ ꯐꯨꯕꯗꯣ, ꯑꯗꯨꯐꯥꯎ ꯐꯅꯌꯥꯝ ꯍꯣꯡꯈ꯭ꯔꯦꯗꯅꯀꯣ꯫ ꯑꯗꯨꯅ ꯃꯅꯤꯄꯨꯔ ꯁꯣꯁꯥꯏꯇꯤꯗꯗꯤ ꯍꯣꯏ, with some exception here and there, ꯐ꯭ꯔꯤꯟꯖꯇ ꯅꯠꯇꯅ ꯃꯁꯤꯒꯤ ꯁꯦꯟꯁꯤꯇꯥꯏꯖꯦꯁꯟꯒꯤ ꯀꯔꯤꯒꯤ, HIVꯒꯤ, ꯗ꯭ꯔꯒꯁꯀꯤ ꯇꯧꯔꯛꯄꯗ ꯃꯌꯥꯝ ꯑꯃ, NGO ꯃꯌꯥꯝ ꯑꯃ, ꯍꯦꯜꯊꯀꯤ ꯗꯤꯄꯥꯔꯠꯃꯦꯟꯒꯤ ꯃꯌꯥꯝ ꯑꯃꯅ ꯃꯁꯤ ꯇꯧꯗꯅ ꯂꯥꯛꯑꯕꯅꯤꯅ, ꯑꯅꯧꯕ ꯅꯠꯇꯦ ꯍꯥꯏꯇꯥꯔꯦ ꯑꯩꯈꯣꯏꯗꯗꯤ꯫ ꯃꯁꯤ ꯊꯦꯡꯅꯗꯅꯁꯨ ꯂꯥꯛꯈ꯭ꯔꯕꯅꯤ꯫ ꯑꯗꯨꯒ ꯍꯧꯖꯤꯛ ꯅꯧꯍꯧꯅꯅ ꯑꯃꯨꯛ ꯍꯟꯗꯛꯀꯤꯁꯤꯅ ꯈꯔ ꯍꯦꯟꯅ ꯁꯟꯗꯣꯛꯀꯟꯕ ꯂꯥꯏꯅꯥ ꯑꯃ ꯑꯣꯏꯕꯅꯤꯅ ꯆꯦꯛꯁꯤꯟꯕꯗꯤ ꯌꯥꯝ ꯗꯔꯀꯥꯔ ꯑꯣꯏ꯫ ꯃꯗꯨꯒꯤꯗꯤ ꯃꯦꯁꯤꯚ ꯑꯩꯈꯣꯏꯒꯤ ꯁꯦꯟꯁꯤꯇꯥꯏꯖꯦꯁꯟ ꯄ꯭ꯔꯣꯒ꯭ꯔꯥꯝ ꯍꯥꯏꯇꯥꯔꯦ, ꯃꯗꯨ ꯀꯝꯃ꯭ꯌꯨꯅꯤꯇꯤ ꯀꯝꯃ꯭ꯌꯨꯅꯤꯇꯤꯗ ꯇꯧꯕꯤꯕ ꯌꯥꯝ ꯗꯔꯀꯥꯔ ꯑꯣꯏ꯫ ꯔꯦꯗꯤꯑꯣꯗ, ꯈꯕꯔꯗ, TVꯗ, ꯃꯅꯨꯡ ꯍꯨꯠꯅꯗ ꯃꯗꯨꯒꯤ ꯑꯋꯦꯔꯅꯦꯁꯁꯦ, ꯑꯆꯨꯝꯕꯅ ꯀꯔꯤꯅꯣ, ꯑꯔꯥꯟꯕꯅ ꯀꯔꯤꯅꯣ ꯍꯥꯏꯕꯁꯤ ꯀ꯭ꯂꯤꯌꯔꯂꯤ ꯎꯍꯟꯕ, ꯄꯕ꯭ꯂꯤꯛꯇ ꯀꯟꯐ꯭ꯌꯨꯁ ꯇꯧꯍꯟꯗꯕ, ꯑꯃꯗꯤ ꯃꯗꯨꯃꯥꯏꯅ ꯄꯕ꯭ꯂꯤꯛꯀꯤ ꯀꯣꯟꯁꯤꯌꯁꯅꯦꯁ ꯑꯦꯟ ꯑꯋꯦꯔꯅꯦꯁꯁꯤ ꯋꯥꯡꯈꯠꯂꯛꯑꯀꯥꯟꯗꯗ ꯇꯁꯦꯡ ꯇꯁꯦꯡꯅ ꯀꯣꯔꯣꯅꯥ ꯚꯥꯏꯔꯁꯁꯤ ꯊꯦꯡꯅꯕ ꯉꯝꯒꯅꯤ ꯍꯥꯏꯕꯒꯤ ꯊꯥꯖꯖꯕ ꯂꯩꯖꯩ꯫ ꯑꯣꯀꯦ, ꯄꯕ꯭ꯂꯤꯛꯀꯤ ꯀꯣꯟꯁꯤꯌꯁꯅꯦꯁ, ꯑꯋꯦꯔꯅꯦꯁꯁꯤ ꯋꯥꯡꯍꯟꯕ ꯃꯊꯧ ꯇꯥꯏ꯫ ꯅꯨꯃꯤꯠ 40ꯅꯤ ꯍꯦꯟꯕꯁꯤ, ꯁꯤꯒꯤ ꯃꯃꯥꯡꯗ ꯍꯥꯏꯇꯥꯔꯦ, ꯑꯩꯈꯣꯏꯒꯤ ꯃꯥꯔꯆꯀꯤ ꯍꯧꯔꯛꯄ ꯃꯇꯝꯗꯨꯗꯒꯤ ꯌꯥꯎꯁꯪ ꯃꯃꯥꯗꯒꯤ, ꯌꯥꯎꯁꯪ ꯃꯅꯨꯡ ꯑꯗꯨꯗꯒꯤ ꯀꯣꯚꯤꯗꯀꯤ ꯃꯔꯝꯗ ꯃꯌꯥꯝꯁꯦ ꯂꯣꯏ ꯋꯥꯔꯤ ꯁꯥꯟꯅ ꯂꯥꯛꯑꯕꯅꯤ, ꯃꯌꯥꯝꯁꯦ ꯈꯪꯉ ꯈꯪꯉ ꯂꯥꯛꯑꯕꯅꯤ꯫ 40 ꯗꯦꯖꯁꯦ ꯀꯝꯄ꯭ꯂꯤꯠ ꯂꯣꯛꯗꯥꯎꯟ, ꯌꯨꯝꯗ ꯐꯝ ꯐꯝꯅ TVꯗꯒꯤ, ꯅ꯭ꯌꯨꯁꯄꯦꯄꯔꯗꯒꯤ, ꯏꯟꯇꯔꯅꯦꯠꯀꯤ ꯈꯨꯠꯊꯥꯡꯗꯒꯤ ꯏꯟꯐꯣꯔꯃꯦꯁꯟ ꯃꯌꯥꯝꯁꯤꯅ ꯕꯣꯝꯕꯥꯔꯗꯦꯗ ꯑꯦꯟ ꯁꯔꯥꯎꯟꯗꯦꯗ ꯃꯌꯥꯝꯁꯦ ꯂꯣꯏꯅ ꯌꯦꯡꯗꯨꯅ ꯂꯩꯔꯕꯅꯤ꯫ ꯑꯗꯨꯕꯨ ꯔꯤꯂꯦꯛꯁꯦꯁꯟ ꯍꯦꯛ ꯇꯧꯔꯛꯄ ꯉꯔꯥꯡ ꯅꯍꯥꯟꯁꯦ ꯃꯤꯁꯦ ꯀ꯭ꯔꯤꯛ ꯀ꯭ꯔꯤꯛ ꯏꯟꯅꯕꯗꯒꯤ ꯑꯩꯈꯣꯏꯁꯦ ꯏꯟꯐꯣꯔꯃꯦꯁꯟꯁꯦ ꯑꯝꯇ ꯂꯩꯇꯦ, ꯑꯩꯈꯣꯏ ꯑꯋꯦꯔꯅꯦꯁ ꯑꯝꯇ ꯂꯩꯇꯦ, ꯑꯩꯈꯣꯏ ꯀꯔꯤꯝ ꯈꯪꯗꯦ ꯍꯥꯏꯕꯒꯤ ꯃꯑꯣꯡꯗ ꯂꯥꯛꯇꯅ ꯉꯁꯤꯗꯤ ꯍꯨꯝꯅꯤꯁꯨꯕ ꯅꯨꯃꯤꯠꯇꯗꯤ ꯄꯥꯎꯅꯥ ꯕꯖꯥꯔ, ꯊꯪꯒꯥꯜ ꯕꯖꯥꯔ ꯂꯣꯟꯁꯤꯟꯈ꯭ꯔꯦ꯫ ꯑꯗꯨꯅ ꯑꯩꯈꯣꯏꯁꯦ ꯀꯗꯥꯏ ꯐꯥꯎꯕ ꯑꯋꯦꯔ ꯑꯣꯏꯔꯤꯅꯣ, ꯀꯗꯥꯏ ꯐꯥꯎꯕ ꯑꯩꯈꯣꯏ ꯔꯦꯁꯅꯦꯜꯂꯤ ꯊꯤꯡꯀꯤꯡ ꯇꯧꯔꯤꯕꯅꯣ ꯍꯥꯏꯕꯁꯤ ꯈꯪꯕ ꯉꯝꯗ꯭ꯔꯦ꯫ ꯃꯔꯝ ꯑꯗꯨꯅ ꯁ꯭ꯇ꯭ꯔꯥꯟꯗꯦꯗ ꯄꯣꯄꯨꯂꯦꯁꯟꯁꯦ ꯆꯪꯉꯛꯑ ꯃꯇꯝꯗ ꯑꯩꯈꯣꯏꯅ ꯃꯈꯣꯏꯗ ꯌꯦꯡꯒꯗꯧꯔꯤꯕ ꯃꯤꯠꯌꯦꯡꯁꯦ, ꯃꯣꯏ ꯅꯦꯒꯦꯇꯤꯚ ꯑꯣꯏꯔ ꯐꯥꯎꯕꯗ ꯃꯈꯣꯏꯁꯦ ꯑꯥꯗꯒꯤꯅ ꯍꯧꯖꯤꯛ ꯐꯥꯎꯕꯗ ꯀꯔꯤꯒꯨꯝꯕ ꯍꯤꯁꯇ꯭ꯔꯤ ꯑꯃꯠꯇ ꯂꯩꯇ꯭ꯔꯕ ꯃꯤꯁꯤꯡꯁꯨ ꯑꯩꯈꯣꯏꯅ ꯑꯗꯨꯒꯤ ꯃꯤꯠꯌꯦꯡꯗ ꯌꯦꯡ ꯇꯥꯔꯒꯗꯤ ꯑꯩꯈꯣꯏꯒꯤ ꯑꯋꯦꯔꯅꯦꯁꯁꯦ ꯀꯗꯥꯏꯗ ꯆꯠꯈ꯭ꯔꯕꯒꯦ ꯍꯥꯏꯕꯗꯨꯅ, 40 ꯗꯦꯖ ꯑꯩꯈꯣꯏ ꯀꯗꯥꯏꯗ ꯂꯩꯔꯨꯒꯦ, ꯇꯨꯝꯃꯒ ꯑꯗꯨꯃꯛ ꯂꯩꯔꯨꯕ꯭ꯔꯥ ꯍꯥꯏꯕꯒꯤ ꯋꯥꯍꯪ ꯑꯃꯗꯤ ꯆꯥꯎꯅ ꯂꯩꯔꯤ꯫ ꯕꯠ ꯁ꯭ꯇ꯭ꯔꯥꯟꯗꯦꯗ ꯄꯣꯄꯨꯂꯦꯁꯟꯅ ꯍꯪꯉꯤꯕ ꯀꯣꯏꯁꯟ ꯌꯥꯝꯅ ꯂꯦꯖꯤꯇꯤꯃꯦꯠ ꯑꯣꯏꯕ, ꯂꯦꯖꯤꯠ ꯀꯣꯏꯁꯟ ꯉꯥꯛꯇꯅꯤ꯫ ꯃꯇꯝꯁꯦ ꯌꯥꯝ ꯀꯨꯏꯃꯟꯈ꯭ꯔꯦ, ꯍꯧꯖꯤꯛ ꯐꯥꯎꯕꯗ ꯂꯩꯉꯥꯛꯀꯤ ꯃꯥꯏꯀꯩꯗꯒꯤ ꯃꯨꯚꯃꯦꯟ ꯑꯃꯠꯇ ꯇꯧꯔꯛꯇ꯭ꯔꯤꯁꯦ ꯀꯩꯅꯣ? ꯂꯩꯉꯥꯛꯅ ꯃꯨꯚ ꯇꯧꯗ꯭ꯔ ꯇꯥꯔꯒꯗꯤ ꯑꯁꯣꯝꯗꯒꯤ ꯇ꯭ꯔꯦꯟꯒꯤ ꯃꯨꯚꯃꯦꯟ ꯑꯝꯇ ꯇꯧꯔꯔꯣꯏ꯫ ꯌꯥꯝ ꯊꯨꯅ ꯃꯨꯚꯃꯦꯟꯁꯦ ꯇꯧꯕꯤꯔꯣ ꯍꯥꯏꯕꯅꯤ꯫ ꯀꯦꯕꯤꯅꯦꯠ ꯗꯤꯁꯤꯖꯟ ꯉꯁꯤ ꯂꯧꯈ꯭ꯔꯦ, ꯑꯗꯨ ꯃꯨꯚꯃꯦꯟꯁꯤ ꯂꯥꯛꯄꯗ ꯀꯌꯥꯝ ꯀꯨꯏꯅ ꯆꯪꯈꯤꯒꯗꯒꯦ ꯍꯥꯏꯕ ꯋꯥꯍꯪ ꯃꯌꯥꯝ ꯂꯩꯔꯤ꯫ ꯑꯗꯨꯒ ꯂꯨꯞꯍꯣꯜ ꯃꯌꯥꯝ ꯑꯃ ꯂꯩꯉꯥꯛꯅ ꯀ꯭ꯔꯤꯌꯦꯠ ꯇꯧꯕꯤꯔꯤꯕ, ꯃꯣꯏ ꯔꯦꯖꯤꯁꯇꯔ ꯇꯧꯕꯒꯤꯕꯨ ꯑꯣꯏꯔꯣ, ꯄꯥꯎ ꯐꯥꯎꯗꯣꯛ ꯐꯥꯎꯖꯤꯟ ꯇꯧꯕꯒꯤ ꯑꯣꯏꯔꯣ, ꯅꯠꯇ꯭ꯔꯒ ꯐꯣꯝ ꯊꯥꯔꯛꯄ ꯑꯣꯏꯔꯣ, ꯐꯣꯝ ꯐꯥꯎꯕ PDF file ꯊꯥꯖꯤꯜꯂꯛꯇꯅ, PDF ꯐꯥꯏꯜꯁꯦ ꯄ꯭ꯔꯤꯟꯠ ꯇꯧꯊꯣꯛꯑꯒ ꯏꯔꯒ ꯊꯥꯔꯛꯑꯣ ꯍꯥꯏ ꯏꯃꯦꯜꯗ ꯑꯃꯨꯛ꯫ ꯑꯗ ꯄ꯭ꯔꯤꯟꯠ ꯇꯧꯊꯣꯛꯇꯣꯏꯁꯤ ꯃꯣꯏꯒꯤ DTP ꯁꯦꯟꯇꯔꯁꯤꯡ ꯍꯥꯏꯇꯥꯔꯦ, ꯄ꯭ꯔꯤꯟꯇꯔ ꯑꯝꯇ ꯂꯩꯇꯕꯅꯤ꯫ ꯀꯗꯥꯏꯗꯒꯤ ꯃꯁꯤ ꯄ꯭ꯔꯤꯟꯠ ꯑꯥꯎꯠ ꯇꯧꯗꯣꯏꯅꯣ? ꯃꯣꯕꯥꯏꯜ ꯐꯣꯟꯗꯒꯤ ꯇꯧꯗꯧ ꯉꯥꯛꯇꯅꯤ꯫ ꯑꯗꯨꯅ PDF ꯐꯥꯏꯜꯗ ꯀꯃꯥꯏꯅ ꯃꯥ ꯏꯗꯣꯏꯅꯣ ꯍꯥꯏꯕꯒꯤ ꯌꯥꯝ ꯆꯥꯎꯕ ꯋꯥꯐꯝ, ꯈꯨꯗꯣꯡꯆꯥꯗꯕ ꯃꯌꯥꯝꯁꯨ ꯊꯦꯡꯅꯔꯤ꯫ ꯃꯔꯝꯗꯨꯅ ꯍꯥꯏꯔꯤꯕ ꯇꯣꯉꯥꯟ ꯇꯣꯉꯥꯟꯕ ꯑꯩꯈꯣꯏꯒꯤ ꯗꯤꯖꯤꯇꯦꯜ ꯄ꯭ꯂꯦꯠꯐꯣꯝꯗ ꯂꯣꯏ ꯂꯣꯏꯁꯤꯟꯕ ꯌꯥꯕ, ꯐꯣꯔꯝ ꯐꯤꯜ ꯑꯞ ꯇꯧꯕ ꯑꯣꯏꯔꯁꯨ ꯑꯣꯟꯂꯥꯏꯟꯒꯤ ꯈꯨꯠꯊꯥꯡꯗ ꯃꯣꯕꯥꯏꯜ ꯐꯣꯟ ꯑꯃꯗꯒꯤ ꯂꯣꯏꯅ ꯐꯣꯔꯝꯁꯤ ꯐꯤꯜ ꯑꯞ ꯇꯧꯕ ꯌꯥꯕ ꯑꯗꯨꯝ ꯃꯈꯜꯒꯤ ꯑꯩꯈꯣꯏꯒꯤ ꯏ-ꯄꯥꯁꯅꯆꯤꯡꯕ ꯁꯦꯝꯕꯗ ꯈꯨꯗꯣꯡꯆꯥꯗꯕ ꯂꯩꯔꯤ ꯃꯌꯥꯝꯁꯦ ꯀꯣꯛꯍꯟꯕꯤꯅꯕꯁꯨ ꯂꯩꯉꯥꯛꯅ ꯍꯣꯠꯅꯕꯤꯐꯝ ꯊꯣꯛꯏ꯫ ꯑꯗꯨꯒ ꯌꯥꯝ ꯊꯨꯅ ꯑꯦꯛꯁꯄꯤꯗꯥꯏꯠ ꯇꯧꯕ ꯑꯃꯗꯤ ꯃꯊꯧ ꯇꯥꯔꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯈꯣꯒꯦꯟ ꯑꯃꯗꯤ ꯑꯣꯖꯥ ꯕꯕꯂꯨ ꯂꯦꯡꯕꯤꯇꯨ ꯉꯁꯤꯒꯤ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯅꯤꯃꯛꯄꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯪꯍꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫